ꯌꯦꯡꯕꯤꯔꯤꯕ ꯄꯨꯝꯅꯃꯛꯄꯨ ꯁꯔꯠꯆꯟꯗ꯭ꯔ ꯁꯔꯃꯅ ꯏꯝꯄꯦꯛ ꯅ꯭ꯌꯨꯁꯀꯤ ꯃꯅꯨꯡ ꯍꯨꯠꯅ ꯇꯔꯥꯝꯅ ꯑꯣꯛꯆꯔꯤ꯫ ꯉꯁꯤ ꯃꯅꯨꯡ ꯍꯨꯠꯅ ꯈꯟꯅꯒꯗꯕ ꯇꯣꯄꯤꯛꯁꯤ No Respite from Mob Justice ꯍꯥꯏꯕꯁꯤꯅꯤ꯫ ꯃꯗꯨꯗꯤ ꯃꯣꯕ ꯖꯁꯇꯤꯁ, ꯃꯣꯕ ꯂꯤꯟꯆꯤꯡꯁꯦ ꯃꯅꯤꯄꯨꯔꯗ ꯊꯣꯛꯄ ꯌꯥꯕ ꯊꯣꯛꯈ꯭ꯔꯦ꯫ ꯊꯣꯛꯈꯤꯕꯁꯤꯡꯁꯤꯗꯒꯤ ꯄꯔꯥ ꯇꯝꯕꯒꯤ ꯐꯤꯕꯝꯁꯦ ꯍꯧꯖꯤꯛ ꯐꯥꯎꯗ ꯂꯩꯇ꯭ꯔꯤ꯫ ꯑꯗꯨꯕꯨ ꯑꯩ ꯍꯦꯛ ꯊꯦꯡꯅꯕ, ꯑꯩꯅ ꯍꯦꯛ ꯃꯐꯝꯗꯨꯗ ꯀꯩꯅꯣꯝꯗꯕꯨ ꯆꯦꯟꯅꯔꯦ, ꯀꯩꯅꯣꯝꯗꯕꯨ ꯆꯦꯟꯅꯔꯦ, ꯍꯨꯔꯥꯟꯕꯕꯨ ꯑꯣꯏꯕ ꯌꯥꯏ, ꯑꯃꯕꯨ ꯑꯣꯏꯕ ꯌꯥꯏ, ꯍꯦꯛꯇ ꯇꯧꯔꯒ ꯃꯌꯥꯝ ꯆꯪꯗꯅ ꯍꯦꯛꯇ ꯐꯨꯕ, ꯐꯨꯕꯗꯒꯤ ꯍꯦꯟꯖꯟꯈꯤꯗꯅ ꯑꯗꯨꯝ ꯃꯌꯥꯝ ꯆꯪ ꯐꯨꯔꯃꯤꯅ ꯁꯤꯈꯤꯕ꯫ ꯑꯗꯨꯒ ꯁꯤꯔꯃꯤꯅ ꯆꯦꯟꯅꯔꯤꯕ ꯃꯤꯁꯤꯡꯗꯨ ꯇꯁꯦꯡ ꯇꯁꯦꯡꯅ ꯊꯕꯛꯇꯨꯗ ꯆꯦꯟꯅꯕ ꯖꯥꯠꯂꯥ, ꯆꯦꯟꯅꯗꯕ ꯖꯥꯠꯂꯥ ꯍꯥꯏꯕꯒꯤ ꯍꯪꯅꯅꯕꯒꯤ ꯐꯤꯕꯝꯁꯨ ꯂꯩꯇꯕ꯫ ꯑꯗꯨꯒ ꯇꯁꯦꯡ ꯇꯁꯦꯡꯅ ꯆꯦꯟꯅꯔꯦꯅꯁꯨ ꯈꯜꯂꯁꯤ, ꯆꯦꯟꯅꯔꯤꯕ ꯃꯤꯁꯤꯡꯗꯨꯕꯨ ꯍꯦꯛꯇ ꯐꯨꯔꯒ ꯍꯥꯠꯄ ꯍꯥꯏꯁꯤ ꯌꯥꯕ꯭ꯔꯥ? ꯂꯩꯕꯥꯛꯁꯤꯗ ꯂꯣ ꯂꯩꯇꯕ꯭ꯔꯥ? ꯂꯩꯕꯥꯛꯁꯤꯗ ꯂꯣ ꯑꯦꯟꯐꯣꯔꯁꯤꯡ ꯑꯦꯖꯦꯟꯁꯤ ꯂꯩꯇꯕ꯭ꯔꯥ? ꯃꯈꯣꯏꯁꯤꯡꯗꯨ ꯃꯇꯝ ꯆꯥꯅ, ꯃꯐꯝ ꯆꯥꯅ ꯃꯈꯣꯏꯁꯤꯡꯗꯨ ꯐꯥꯕ ꯄꯨꯟꯕ ꯇꯧꯔꯀꯥꯟꯗ ꯆꯦꯟꯅꯕ꯭ꯔꯥ ꯅꯠꯇ꯭ꯔꯒ ꯆꯦꯟꯅꯗꯕ꯭ꯔꯥ ꯍꯥꯏꯁꯦ ꯊꯤꯐꯝ ꯊꯣꯛꯇꯕ꯭ꯔꯥ? ꯑꯗꯨꯒ ꯍꯦꯛꯇ ꯑꯩꯅ ꯄꯥꯝꯕ ꯃꯑꯣꯡꯗ ꯆꯪꯁꯤꯜꯂꯒ ꯐꯨꯕ, ꯍꯥꯠꯄ ꯊꯣꯛꯍꯟꯕ ꯍꯥꯏꯁꯤ ꯑꯐꯕ ꯃꯆꯠꯂꯥ ꯍꯥꯏꯕꯁꯤꯒꯤ ꯃꯇꯥꯡꯗ ꯈꯟꯅꯖꯅꯕ ꯇꯥꯟꯖꯥꯅꯤ꯫ ꯂꯣꯏꯅ ꯂꯦꯡꯁꯤꯟꯕꯤꯔꯤꯕ ꯒꯦꯁꯁꯤꯡꯗꯤ ꯑꯩꯒꯤ ꯌꯦꯠ ꯏꯊꯪ ꯊꯪꯅ ꯐꯝꯕꯤꯔꯤꯕꯁꯤ SM ꯖꯂꯥꯟ, ꯄ꯭ꯔꯁꯤꯗꯦꯟ ꯑꯦꯃꯣꯀꯣꯛꯅꯤ, All Manipur Muslim Organisation Coordinating Committeeꯅꯤ꯫ ꯑꯩ ꯑꯍꯥꯟꯕꯃꯛꯇ ꯑꯣꯖꯥ ꯖꯂꯥꯟꯕꯨ ꯇꯔꯥꯝꯅ ꯑꯣꯛꯆꯔꯤ꯫ ꯑꯗꯨꯒ ꯑꯣꯖꯥ ꯖꯂꯥꯟꯒꯤ ꯑꯣꯏꯗ ꯂꯦꯡꯁꯤꯟꯕꯤꯔꯤꯕꯁꯤ ꯗꯥꯛꯇꯔ ꯙꯅꯕꯤ ꯂꯥꯏꯁ꯭ꯔꯝꯅꯤ, ꯁꯣꯁꯤꯌꯦꯜ ꯁꯥꯏꯟꯇꯤꯁꯅꯤ꯫ ꯇꯥꯃꯣ ꯙꯅꯕꯤꯁꯨ ꯇꯔꯥꯝꯅ ꯑꯣꯛꯆꯔꯤ꯫ ꯑꯗꯨꯒ ꯌꯦꯠꯇ ꯊꯪꯅ ꯐꯝꯃꯤꯟꯅꯖꯔꯤꯕꯁꯤ P ꯙꯅꯀꯨꯃꯥꯔ, ꯐꯣꯔꯃꯔ IPS ꯑꯣꯐꯤꯁꯥꯔꯅꯤ꯫ ꯑꯩ ꯇꯥꯃꯣ ꯙꯅꯀꯨꯃꯥꯔꯁꯨ ꯇꯔꯥꯝꯅ ꯑꯣꯛꯆꯔꯤ꯫ ꯏꯍꯥꯟ ꯍꯥꯟꯕꯁꯦ ꯑꯕꯥꯎꯠ ꯉꯁꯥꯏꯒꯤ ꯇꯥꯃꯣ ꯉꯁꯤꯒꯤ ꯉꯔꯥꯡꯒꯤ ꯊꯣꯛꯏꯕ ꯊꯔꯣꯏꯖꯝꯒꯤ ꯊꯣꯛꯏꯕ ꯊꯧꯗꯣꯛꯁꯤ ꯃꯔꯨꯑꯣꯏꯅ ꯑꯩꯈꯣꯏꯒꯤ 13ꯒꯤ ꯋꯤ ꯑꯋꯥꯔ ꯍꯥꯏꯕ ꯇꯥꯏ꯫ ꯌꯥꯝ ꯑꯉꯟꯕ ꯑꯌꯨꯛꯇ ꯊꯣꯛꯄ ꯊꯧꯗꯣꯛꯁꯤ ꯆꯥꯎꯔꯥꯛꯅ ꯈꯕꯔꯗ ꯀꯩꯗ ꯂꯩꯔꯤꯕ ꯐꯤꯕꯝ, ꯉꯥꯡꯅꯔꯛꯏꯕ, ꯏꯅꯔꯛꯏꯕ ꯐꯤꯕꯝꯁꯤꯡꯁꯤꯗ, ꯑꯗꯨꯒ ꯉꯁꯤꯃꯛ ꯌꯨꯝꯂꯣꯝꯒꯤꯁꯨ ꯚꯤꯛꯇꯤꯝꯒꯤ ꯌꯨꯝꯗꯁꯨ ꯑꯩ ꯆꯠꯆꯔꯨꯏ ꯏꯁꯥꯃꯛ, ꯏꯁꯝ ꯁꯝꯅ ꯍꯥꯏꯔꯀꯥꯟꯗ ꯇꯥꯃꯣ, ꯌꯨꯝꯁꯤꯡꯒꯤ ꯃꯥꯏꯀꯩꯗꯩꯗꯤ ꯒꯥꯔꯤ ꯍꯨꯔꯥꯟꯕꯗ ꯌꯥꯎꯔꯝꯒꯅꯤ ꯍꯥꯏꯕꯁꯤ ꯊꯥꯖꯗ꯭ꯔꯦ꯫ ꯏꯚꯟ ꯒ꯭ꯔꯦꯖꯨꯑꯦꯁꯟ ꯂꯣꯏꯔ ꯃꯇꯨꯡꯗ MBA ꯇꯧꯔꯒ ꯂꯣꯏꯁꯤꯜꯂꯒ ꯃꯁꯥꯒꯤ ꯑꯣꯏꯕ ꯕꯤꯖꯤꯅꯦꯁꯁꯤꯡ ꯀꯔꯤꯁꯤꯡ ꯇꯧꯔꯒ ꯂꯩꯕꯒꯤ ꯋꯥꯐꯝꯁꯤꯡ ꯐꯣꯡꯗꯣꯔꯛꯏ ꯇꯥꯃꯣ꯫ ꯄꯨꯝꯅꯃꯛꯁꯤꯡꯁꯤ ꯌꯦꯡꯉꯀꯥꯟꯗ ꯅꯍꯥꯟꯒꯤ ꯊꯣꯛꯏꯕ, ꯃꯔꯨꯑꯣꯏꯅ 13ꯒꯤ ꯋꯤ ꯑꯋꯥꯔꯗ ꯊꯣꯛꯏꯕ ꯊꯧꯗꯣꯛꯁꯤ, ꯀꯩ ꯍꯥꯏꯇꯥꯔꯦ ꯇꯥꯃꯣ, ꯑꯦꯖ ꯑꯦ ꯄꯨꯂꯤꯁ ꯑꯣꯐꯤꯁꯥꯔ ꯑꯃ ꯑꯣꯏꯅ ꯂꯩꯕꯤꯔꯝꯕꯅꯤꯅ ꯀꯔꯤ ꯍꯥꯏꯅ ꯌꯦꯡꯕꯤ, ꯑꯗꯨꯒ ꯀꯔꯝꯕ ꯃꯑꯣꯡꯗ ꯊꯣꯛꯂꯛꯀꯦ ꯁꯤ? ꯇꯁꯦꯡꯕꯗꯤ ꯀꯩꯅꯣꯅꯦ, ꯁꯦꯝ ꯇꯣꯄꯤꯛꯁꯤꯗ ꯍꯥꯟꯅꯁꯨ ꯁꯤꯒꯤ ꯈꯟꯅꯈ꯭ꯔꯦ꯫ ꯐꯣꯔꯝꯁꯤꯗ ꯈꯟꯅꯈꯤꯕ ꯌꯥꯎꯈ꯭ꯔꯦ꯫ ꯑꯗꯨꯒ ꯏꯟ ꯅꯣ ꯀꯦꯁ ꯃꯣꯕ ꯖꯁꯇꯤꯁ ꯍꯥꯏꯕ ꯑꯩꯈꯣꯏꯒꯤ ꯃꯣꯕ ꯂꯤꯟꯆꯤꯡꯁꯤꯗꯤ ꯑꯩꯈꯣꯏꯅ ꯀꯟꯗꯣꯟ ꯇꯧꯐꯝ ꯊꯣꯛꯇꯦ꯫ It's highly condemnable. ꯀꯩꯅꯣ, ꯄꯥꯔꯇꯤꯀꯨꯂꯔꯂꯤ ꯗꯦꯃꯣꯀ꯭ꯔꯦꯇꯤꯛ ꯀꯟꯇ꯭ꯔꯤ ꯑꯃꯗ ꯔꯨꯜ ꯑꯣꯐ ꯂꯣ ꯂꯩꯒꯗꯕ ꯖꯒꯥꯗ ꯃꯣꯕ ꯂꯤꯟꯆꯤꯡ ꯇꯧꯗꯅ, ꯃꯣꯕ ꯀꯤꯂꯤꯡ ꯇꯧꯗꯅ, ꯃꯣꯕ ꯖꯁꯇꯤꯁ ꯇꯧꯕ ꯍꯥꯏꯕꯁꯦ, ꯃꯁꯤ ꯁꯨꯡꯊꯣꯛ ꯊꯣꯛꯐꯝ ꯊꯣꯛꯇꯕ ꯄꯣꯠꯅꯤ꯫ ꯏꯟ ꯗ ꯐꯥꯔꯁ ꯏꯟꯁꯇꯦꯟꯁ, ꯉꯔꯥꯡ ꯅꯍꯥꯟ ꯊꯣꯛꯏꯕ ꯊꯧꯗꯣꯛꯁꯤꯁꯨ, ꯃꯃꯥꯡꯗ ꯊꯣꯛꯈꯤꯕ ꯊꯧꯗꯣꯛꯁꯤꯡꯁꯨ ꯈꯨꯗꯤꯡꯃꯛ ꯀꯟꯗꯦꯝ ꯇꯧꯐꯝ ꯊꯣꯛꯏ, in the strongest terms. ꯁꯤꯃ ꯅꯝꯕꯔ 1꯫ ꯅꯝꯕꯔ 2ꯗ, ꯃꯣꯕ ꯖꯁꯇꯤꯁ ꯀꯃꯥꯏꯅ ꯊꯤꯡꯒꯗꯒꯦ, ꯀꯔꯤꯗꯒꯤ ꯍꯧꯔꯛꯄꯅꯣ, ꯀꯩꯗꯧꯕꯅꯣ, ꯃꯌꯥꯝ ꯑꯃ ꯅꯥꯅꯥ ꯔꯣꯀꯝ ꯈꯟꯅꯈ꯭ꯔꯦ꯫ ꯕꯠ ꯑꯩꯒꯤ ꯃꯣꯠꯇꯗꯤ ꯁꯤꯝꯄꯜ ꯊꯤꯡꯗꯤ, ꯒꯣꯔꯃꯦꯟꯠꯀꯤ ꯁ꯭ꯇꯦꯟ ꯑꯃ, ꯌꯥꯝ ꯀ꯭ꯂꯤꯌꯥꯔ ꯑꯣꯏꯕ ꯁ꯭ꯇꯦꯟ ꯑꯃ, ꯀ꯭ꯂꯤꯌꯥꯔ ꯑꯣꯏꯕ ꯃꯦꯁꯦꯖ ꯑꯃ ꯄꯤꯕ ꯗꯔꯀꯥꯔ ꯂꯩꯌꯦꯅ ꯈꯜꯂꯤ꯫ ꯒꯣꯔꯃꯦꯟꯠꯅ ꯉꯁꯥꯏꯒꯤ ꯃꯣꯕ ꯖꯁꯇꯤꯁ ꯇꯧꯗꯨꯅ ꯑꯗꯨ ꯏꯟꯚꯣꯜꯕ ꯇꯧꯔꯤꯕ ꯀꯥꯡꯕꯨꯁꯤ ꯃꯌꯥꯝ ꯃꯔꯛꯇ ꯇꯧꯈꯤꯕꯅꯤ ꯍꯥꯏꯔꯒ ꯈꯔ ꯍꯣꯠ ꯑꯣꯏꯔꯤꯉꯩꯗ, ꯈꯔ ꯁꯥꯔꯤꯉꯩꯗ, ꯈꯔ ꯂꯥꯡꯊꯣꯛ ꯂꯥꯡꯁꯤꯟ ꯇꯧꯔꯒ ꯈꯔ ꯍꯦꯛ ꯂꯩꯔꯦ ꯀꯥꯎꯊꯣꯛꯈꯤꯒꯨꯝꯕ, ꯄꯕ꯭ꯂꯤꯛꯅꯁꯨ ꯀꯥꯎꯈꯤꯕ, ꯒꯣꯔꯃꯦꯟꯠꯅꯁꯨ ꯀꯥꯎꯈꯤꯕꯗꯧꯅ ꯇꯧꯕ, ꯁꯤꯒꯨꯝꯕ ꯄꯣꯠ ꯑꯃ ꯍꯦꯛ ꯊꯣꯛꯏ꯫ ꯑꯗꯣ ꯁꯤꯒꯨꯝꯕ ꯃꯣꯕ ꯂꯤꯟꯆꯤꯡ ꯑꯃ ꯊꯣꯛꯑꯒꯗꯤ ꯃꯗꯨꯗ ꯌꯥꯎꯔꯨꯕꯗꯨ ꯀꯅꯥꯅꯣ ꯀꯩꯗꯧꯕꯁꯦ ꯃꯃꯨꯠ ꯇꯥꯅ ꯊꯤꯔꯒ ꯑꯦꯛꯖꯦꯝꯄ꯭ꯂꯔꯤ ꯄꯅꯤꯁꯃꯦꯟ ꯄꯤꯐꯝ ꯊꯣꯛꯏ꯫ ꯗꯔꯀꯥꯔ ꯂꯩꯔꯒꯗꯤ ꯑꯩꯈꯣꯏꯒꯤ IPCꯒꯤ ꯀꯔꯤꯒꯤ ꯁꯦꯛꯁꯟ ꯃꯌꯥꯝ ꯂꯩꯔꯤ, 302, 304, 307 ꯃꯌꯥꯝ ꯂꯩꯔꯤꯀꯣ꯫ ꯃꯌꯥꯝꯁꯦ ꯑꯦꯄ꯭ꯂꯥꯏ ꯇꯧꯔꯒ ꯃꯗꯨꯒꯤ ꯁꯦꯛꯁꯟꯗꯨꯒꯤ ꯃꯇꯨꯡ ꯏꯟꯅ ꯑꯇꯥꯕꯤ ꯃꯥꯒꯤ ꯄꯅꯤꯁꯃꯦꯟ ꯄꯤꯐꯝ ꯊꯣꯛꯏ, ꯅꯝꯕꯔ 1꯫ ꯅꯝꯕꯔ 2ꯗ ꯃꯅꯤꯄꯨꯔꯗ ꯂꯥꯏꯕꯛ ꯌꯥꯝ ꯊꯤꯕꯁꯤ ꯀꯔꯤꯅꯣ ꯍꯥꯏꯕꯗ, ꯀꯔꯤꯒꯨꯝꯕ ꯏꯟꯁꯤꯗꯦꯟꯠ ꯑꯃꯗ ꯃꯔꯥꯏꯕꯛ ꯊꯤꯕꯗꯒꯤ ꯚꯤꯛꯇꯤꯝ ꯑꯣꯏꯔꯦ, ꯁꯦ ꯃꯣꯕ ꯖꯁꯇꯤꯁꯀꯤꯕꯨ ꯑꯣꯏꯔꯣ, ꯑꯦꯛꯁꯤꯗꯦꯟꯠꯀꯤꯕꯨ ꯑꯣꯏꯔꯣ, ꯑꯃꯒꯤ ꯑꯣꯏꯔꯣ, ꯑꯩꯈꯣꯏ ꯃꯅꯤꯄꯨꯔꯗ ꯍꯦꯕꯤꯠ ꯑꯃ ꯂꯩꯔꯤꯁꯤꯅ ꯀꯃꯥꯏꯅ ꯇꯧꯒꯦꯗ, ꯀꯅꯥꯒꯨꯝꯕ ꯂꯩ, ꯈꯨꯗꯣꯡꯊꯤꯕ ꯅꯪꯉꯦ, ꯁꯤꯔꯦ ꯍꯥꯏꯔꯀꯥꯟꯗ JCM form ꯇꯧꯔꯦ, ꯑꯗꯨ ꯇꯧꯔꯦ, ꯏꯔꯥꯡꯁꯦ ꯇꯧꯒꯩ ꯇꯧꯔꯒ ꯂꯥꯁꯇ ꯀꯩꯗꯧꯒꯦ, ꯕꯥꯔꯒꯦꯅꯤꯡ ꯇꯧꯕ꯫ ꯒꯣꯔꯃꯦꯟꯠꯅꯁꯨ ꯏꯔꯥꯡꯁꯤ ꯄꯥꯝꯗꯦ, ꯕꯥꯔꯒꯦꯅꯤꯡꯁꯤꯗ ꯍꯦꯛꯇ ꯆꯠꯂꯒ, "ꯅꯪ ꯏꯃꯨꯡ ꯃꯅꯨꯡꯒꯤ ꯊꯕꯛ ꯑꯃꯇ ꯄꯤꯕꯤꯔꯒꯦ, ꯑꯦꯛꯁ ꯒ꯭ꯔꯦꯁꯤꯌꯥꯁꯨ ꯄꯤꯔꯒꯦ, ꯑꯗꯥ ꯇꯧꯔꯒꯦ", ꯍꯦꯛꯇ ꯂꯣꯏꯁꯤꯟꯈꯤꯕ꯫ ꯃꯁꯤꯃꯁꯨ ꯑꯩꯗꯤ ꯇꯧꯗꯕ ꯐꯩꯌꯦꯅ ꯈꯜꯂꯤ꯫ ꯃꯔꯝꯗꯤ ꯁꯦ, ꯏꯁꯝ ꯁꯝꯅ ꯉꯔꯥꯡ ꯅꯍꯥꯟ ꯊꯣꯛꯏꯕ ꯊꯧꯗꯣꯛꯁꯤꯗ ꯍꯥꯏꯔꯁꯤ, ꯍꯧꯖꯤꯛꯀꯤ ꯐꯥꯔꯨꯛꯀꯤ ꯍꯥꯏꯕ꯭ꯔꯥ ꯀꯩꯅꯣ, ꯚꯤꯛꯇꯤꯝ ꯑꯣꯏꯔꯤꯕ ꯅꯨꯄꯥꯁꯦ꯫ MD Farooq ꯍꯥꯏꯕꯅꯤ꯫ ꯆꯍꯤ 27ꯃꯨꯛ ꯁꯨꯔꯦ꯫ ꯃꯥꯁꯤ, ꯐꯥꯔꯨꯛꯁꯤ ꯇꯁꯦꯡꯅ ꯃꯥꯒ ꯍꯥꯏꯗꯤ ꯍꯨꯔꯥꯟ ꯏꯟꯚꯣꯜꯕ ꯇꯧꯕ꯭ꯔꯥ ꯇꯧꯗꯕ꯭ꯔꯥ ꯍꯥꯏꯕꯁꯤꯁꯨ ꯌꯦꯡꯕ ꯆꯪꯉꯤ꯫ ꯑꯗꯨꯒ ꯑꯣꯐ ꯀꯣꯔꯁ ꯃꯗꯨ ꯍꯥꯏꯅ ꯃꯥ ꯀꯔꯤꯒꯨꯝꯕ ꯍꯨꯔꯥꯟꯕ ꯆꯠꯄ ꯑꯣꯏꯔꯝꯃꯦ ꯍꯥꯏꯔꯒꯁꯨ, ꯃꯥ ꯍꯥꯠꯄꯒꯤꯗꯤ ꯖꯁꯇꯤꯐꯤꯀꯦꯁꯟ ꯂꯩꯇꯦ, ꯉꯁꯥꯏ ꯍꯥꯏꯖꯈ꯭ꯔꯦ꯫ ꯖꯁꯇꯤꯐꯤꯀꯦꯁꯟ ꯁꯨꯡꯂꯩ ꯂꯩꯇꯦ꯫ ꯃꯗꯨ ꯆꯦꯟꯅꯕ ꯀꯥꯡꯕꯨ ꯄꯅꯤꯁꯃꯦꯟ ꯄꯤꯐꯝ ꯊꯣꯛꯄ ꯊꯤꯒꯠꯂꯒ, ꯄ꯭ꯔꯣꯄꯔ ꯏꯟꯚꯦꯁꯇꯤꯒꯦꯁꯟ ꯇꯧꯔꯒ ꯊꯤꯒꯠꯂꯒ ꯄꯅꯤꯁꯃꯦꯟ ꯄꯤꯒꯗꯕꯅꯤ, ꯅꯝꯕꯔ 1꯫ ꯅꯝꯕꯔ 2ꯗ ꯃꯥꯁꯤ ꯏꯟꯚꯣꯜꯕ ꯇꯧꯕ꯭ꯔꯥ ꯇꯧꯗꯕ꯭ꯔꯥ ꯍꯥꯏꯁꯤ ꯌꯥꯝ ꯀꯨꯞꯅ ꯏꯟꯚꯦꯁꯇꯤꯒꯦꯁꯟ ꯇꯧꯔꯒ ꯀꯩꯅꯣ ꯇꯧꯕ ꯌꯥꯏ꯫ ꯃꯁꯥꯗꯣ ꯍꯤꯡꯉꯒꯗꯤ ꯑꯃꯔꯣꯝꯗ ꯍꯥꯏꯔꯗꯤ ꯆꯦꯟꯅꯕ꯭ꯔꯥ ꯆꯦꯟꯅꯗꯕ꯭ꯔꯥ ꯍꯥꯏꯁꯦ ꯍꯪꯕꯗ ꯂꯥꯏꯔꯝꯒꯗꯕꯅꯤ꯫ ꯄꯨꯂꯤꯁꯅ, ꯂꯣ ꯑꯦꯟꯐꯣꯔꯁꯤꯡ ꯑꯦꯖꯦꯟꯁꯤꯅ ꯊꯤꯕꯗ ꯍꯨꯝꯕꯗ꯫ ꯑꯗꯨꯕꯨ ꯃꯁꯥꯗꯨꯗꯤ ꯃꯌꯥꯝ ꯒꯥꯔꯤ ꯍꯨꯔꯥꯟꯕꯗ ꯆꯦꯟꯅꯔꯝꯅꯦꯅ ꯐꯨꯕꯗ ꯂꯩꯈꯤꯗ꯭ꯔꯕꯅꯤꯅ ꯊꯤꯕꯗ ꯈꯔ ꯃꯈꯩꯗꯤ ꯍꯦꯟꯗꯤꯀꯦꯞ ꯈꯔꯗꯤ ꯑꯣꯏꯍꯜꯂꯅꯤ꯫ ꯃꯁꯤ ꯌꯥꯝꯅ ꯑꯩꯈꯣꯏꯒꯤ ꯌꯥꯝ ꯊꯨꯅ ꯅꯠꯇꯦ꯫ ꯍꯣꯏ꯫ ꯃꯔꯝꯗꯤ ꯃꯥꯏ ꯑꯦꯀꯝꯄ꯭ꯂꯤꯁ ꯑꯅꯤ ꯑꯃ ꯅꯥꯟꯊꯣꯛꯈ꯭ꯔꯤ ꯍꯥꯏꯕ ꯑꯃ ꯌꯥꯎꯔꯤ꯫ ꯀꯅꯥ ꯀꯅꯥꯅꯣ ꯀꯩꯅꯣ, ꯀꯅꯥ ꯒꯥꯔꯤ ꯑꯃ ꯏꯟꯚꯣꯜꯚ ꯇꯧꯔꯤ, ꯃꯩ ꯊꯥꯈ꯭ꯔꯦ ꯍꯥꯏꯔꯒꯁꯨ ꯅꯝꯕꯔ ꯅꯨꯡꯕꯔ ꯆꯦꯁꯤꯁ ꯅꯝꯕꯔ ꯇꯧꯔꯒ ꯂꯣꯏ ꯊꯤꯕ ꯐꯪꯅꯤ ꯀꯅꯥ ꯀꯅꯥꯅꯣ ꯑꯗꯨ꯫ ꯑꯗꯨꯅ ꯃꯤ ꯑꯅꯤꯗꯨ ꯐꯥꯒꯠꯂꯒ ꯇꯧꯕ ꯀꯥꯟꯗ ꯃꯥꯁꯦ ꯏꯟꯚꯣꯜꯚꯃꯦꯟ ꯂꯩꯕ꯭ꯔꯥ ꯂꯩꯇꯕ꯭ꯔꯥ ꯍꯥꯏꯕꯗꯨ ꯗꯔꯀꯥꯔ ꯂꯩ꯫ ꯆꯞ ꯆꯥꯅ ꯊꯣꯛꯂꯛꯀꯅꯤ꯫ ꯃꯔꯝꯗꯤ ꯍꯥꯏꯔꯤꯕ ꯄꯨꯡꯐꯝꯗꯨꯗ ꯂꯤꯂꯣꯡꯗꯒꯤ ꯃꯥꯅ ꯊꯔꯣꯏꯖꯟꯗ ꯀꯩꯗꯧꯔꯤꯅꯣ ꯍꯥꯏꯕ ꯀꯣꯏꯁꯟ ꯑꯃꯁꯨ ꯄꯕ꯭ꯂꯤꯛ ꯃꯥꯏꯟꯗ ꯂꯩꯇꯕ ꯌꯥꯔꯣꯏ꯫ ꯂꯩꯔꯛꯀꯅꯤ꯫ ꯅꯣꯡꯉꯥꯜꯂꯝꯗꯥꯏꯗꯅꯤ ꯇꯧꯔꯤ ꯄꯣꯠꯇꯨ꯫ ꯑꯗꯨ ꯊꯤꯔꯀꯥꯟꯗ ꯀꯔꯤꯒꯨꯝꯕ ꯏꯟꯚꯣꯜꯚꯃꯦꯟ ꯂꯩꯇꯦ ꯍꯥꯏꯔꯒꯗꯤ, ꯌꯦꯁ, ꯃꯥꯒꯤ ꯐꯦꯃꯤꯂꯤꯗ ꯊꯕꯛ ꯄꯤꯕ꯭ꯔꯥ, ꯀꯝꯄꯦꯟꯁꯦꯁꯟ ꯄꯤꯕ꯭ꯔꯥ, ꯑꯦꯛꯁ ꯒ꯭ꯔꯦꯁꯤꯌꯥ ꯂꯣꯏ ꯄꯤꯕ ꯌꯥꯏ꯫ ꯑꯗꯨꯒ ꯃꯣꯕ ꯂꯤꯟꯆꯤꯡꯗꯨꯗ ꯆꯦꯟꯅꯕꯁꯤꯡꯗꯨꯅ ꯃꯇꯤꯛ ꯆꯥꯕ ꯃꯣꯏꯅ ꯃꯣꯏꯒꯤꯁꯨ ꯗꯟꯗꯤ ꯄꯤꯒꯗꯕꯅꯤ꯫ ꯕꯠ ꯁꯣꯝꯗꯁꯨ ꯃꯥꯅ ꯀꯔꯤꯒꯨꯝꯕ ꯃꯔꯥꯜ ꯂꯩꯔꯝꯕ ꯇꯥꯔꯒꯗꯤ, ꯃꯉꯣꯟꯗ JAC ꯂꯩꯔꯦ, ꯑꯗꯨ ꯇꯧꯔꯦ, ꯍꯦꯛꯇ ꯐꯦꯃꯤꯂꯤꯗ ꯕꯥꯔꯒꯦꯟ ꯇꯧꯔꯒ ꯄꯤꯊꯣꯛꯄꯁꯨ ꯒꯣꯔꯃꯦꯟꯅ ꯄꯤꯔꯣꯏꯗꯕꯅꯤ꯫ ꯃꯗꯨꯒꯤ ꯃꯇꯨꯡꯗ JAC ꯄꯪꯁꯥ ꯁꯥꯒꯠꯄꯁꯨ ꯈꯔ ꯂꯦꯞꯄꯛꯀꯅꯤ꯫ ꯃꯣꯕ ꯂꯤꯟꯆꯤꯡꯁꯨ ꯗꯟꯗꯤ ꯐꯖꯅ ꯄꯤꯔꯒꯗꯤ ꯃꯣꯕ ꯂꯤꯟꯆꯤꯡ, ꯃꯣꯕ ꯖꯁꯇꯤꯁ ꯇꯧꯕꯁꯨ ꯈꯔ ꯍꯟꯊꯅꯤ ꯑꯩ ꯊꯝꯖꯒꯦ꯫ ꯆꯦꯟꯅꯕ ꯆꯦꯟꯅꯗꯕ ꯍꯥꯏꯁꯤꯗꯤ ꯃꯦꯇꯔ ꯑꯣꯐ ꯏꯟꯚꯦꯁꯇꯤꯒꯦꯁꯟꯅꯤ꯫ ꯑꯗꯨꯒ ꯇꯁꯦꯡ ꯇꯁꯦꯡꯅ ꯃꯣꯕ ꯂꯤꯟꯆꯤꯡꯗꯨꯗ ꯆꯦꯟꯅꯕꯁꯤꯡꯗꯨꯗꯤ ꯑꯃꯔꯣꯝꯗ ꯍꯥꯏꯔꯗꯤ ꯃꯁꯤ ꯍꯥꯏꯂꯤ ꯀꯟꯗꯦꯝꯃꯦꯕꯜꯅꯤ꯫ ꯑꯃꯔꯣꯝꯗ ꯍꯥꯏꯔꯗꯤ ꯐꯅ ꯍꯨꯔꯥꯜꯂꯝꯕ ꯌꯥꯏ, ꯐꯅ ꯍꯨꯔꯥꯜꯂꯝꯗꯕ ꯌꯥꯏ, ꯃꯤ ꯑꯃꯕꯨ ꯍꯦꯛꯇ ꯆꯦꯟꯅꯔꯦꯅ ꯐꯨꯔꯒ ꯍꯦꯛꯇ ꯃꯗꯨ ꯁꯤꯕꯈꯩ ꯁꯤꯕ ꯌꯥꯕꯒꯤ ꯆꯥꯡꯗ ꯐꯨꯔꯒ ꯍꯦꯛꯇ ꯂꯣꯏꯁꯤꯟꯕ ꯍꯥꯏꯁꯦ ꯏꯁꯝ ꯁꯝ ꯃꯗꯨ ꯌꯥꯕ ꯁꯨꯡꯌꯥ ꯌꯥꯕ ꯉꯝꯃꯣꯏ, ꯁꯨꯡꯌꯥ ꯌꯥꯐꯝ ꯊꯣꯛꯇꯦ꯫ ꯂꯩꯕꯥꯛꯁꯤꯗ ꯂꯩꯔꯤꯕ ꯁꯔꯀꯥꯔ ꯆꯂꯥꯏꯔꯤꯕꯁꯤꯡꯅ ꯂꯩꯕꯥꯛꯁꯤꯗ ꯂꯣ ꯂꯩꯔꯤ ꯍꯥꯏꯁꯦ ꯃꯁꯤ ꯈꯪꯍꯟꯕ ꯑꯃ ꯆꯪꯒꯅꯤ꯫ ꯀꯔꯤꯒꯨꯝꯕ ꯑꯩꯈꯣꯏꯅ ꯃꯣꯕ ꯂꯤꯟꯆꯤꯡꯁꯦ ꯃꯈꯥ ꯇꯥꯅ ꯊꯣꯛꯍꯜꯂꯣꯏ ꯍꯥꯏꯔꯒꯗꯤ ꯃꯣꯕ ꯂꯤꯟꯆꯤꯡ ꯊꯣꯛꯂꯛꯄꯁꯤꯒꯤ ꯃꯣꯕ ꯂꯤꯟꯆꯤꯡꯗ ꯈꯨꯗꯣꯡꯆꯥꯕ ꯍꯥꯏꯗꯤ ꯍꯌꯦꯡ ꯃꯥ ꯁꯤꯗ ꯀꯩꯅꯣꯝ ꯆꯦꯟꯅꯔꯝꯃꯕꯅꯤ, ꯁꯤꯗ ꯀꯩꯅꯣꯝ ꯆꯦꯟꯅꯔꯝꯅꯦꯅ ꯍꯥꯏꯔꯒ ꯍꯦꯛꯇ ꯄꯪꯍꯥꯠꯇ ꯍꯥꯠꯄ ꯌꯥꯕ, ꯄꯪꯐꯨꯗ ꯐꯨꯕ ꯌꯥꯕꯒꯤ ꯐꯤꯕꯝꯗꯨꯁꯨ ꯇꯁꯦꯡꯅ ꯀꯟꯇ꯭ꯔꯣꯜ ꯇꯧꯍꯧꯗ꯭ꯔꯗꯤ ꯊꯣꯛꯂꯛꯄ ꯌꯥꯕꯒꯤ ꯐꯤꯕꯝꯁꯨ ꯌꯥꯝ ꯆꯥꯎꯅ ꯋꯥꯡꯗꯣꯔꯤꯅꯤ꯫ ꯑꯣꯖꯥ ꯖꯂꯥꯜ, ꯃꯔꯣꯝꯅ ꯍꯧꯖꯤꯛ ꯂꯥꯛꯏꯁꯤ, yes, it's a matter of investigationꯅꯤ꯫ ꯆꯦꯟꯅꯕ ꯍꯥꯏꯕꯒꯤ ꯄꯣꯠ ꯑꯃꯗꯤ ꯏꯁꯇꯥꯕ꯭ꯂꯤꯁ ꯇꯧꯕ, ꯃꯗꯨ ꯊꯤꯖꯤꯜꯂꯀꯥꯟꯗ ꯈꯪꯒꯗꯧꯅꯤ꯫ ꯏꯁꯝ ꯁꯝꯅ ꯍꯥꯏꯔꯀꯥꯟꯗ ꯇꯧꯕꯇꯕꯨ ꯃꯣꯕꯇꯨꯗꯤ ꯊꯣꯛꯈ꯭ꯔꯦ, ꯃꯣꯕ ꯂꯤꯟꯆꯤꯡꯗ ꯍꯥꯏꯔꯤꯕ ꯅꯨꯄꯥ ꯃꯆꯥꯁꯤ ꯂꯩꯈꯤꯗ꯭ꯔꯦ꯫ ꯑꯗꯨꯒ ꯌꯨꯝꯒꯤ ꯀꯔꯤꯒꯤ ꯂꯩꯔꯤꯕ ꯐꯤꯕꯝꯁꯤꯡ ꯀꯩꯁꯤꯡ ꯑꯣꯖꯥ ꯖꯂꯥꯜ ꯆꯠꯇꯅ ꯎꯅꯕꯤꯕ, ꯑꯗꯨꯒ JAC form ꯇꯧꯅꯔꯛꯄ, ꯁꯣꯝꯗꯩꯁꯨ ꯉꯁꯥꯏꯒꯤ ꯐꯥꯕ ꯄꯨꯟꯕ ꯇꯧꯔꯛꯄꯗꯨꯗ ꯊꯔꯣꯏꯖꯝ ꯚꯤꯂꯦꯖꯁꯤꯁꯨ JAC form ꯇꯧꯔꯛꯄ, ꯁꯣꯝꯒꯤꯁꯨ ꯚꯤꯛꯇꯤꯝꯁꯤ ꯐꯦꯃꯤꯂꯤꯁꯤꯡ ꯀꯔꯤꯁꯤꯡ, ꯗꯤꯖꯤꯖꯀꯤ ꯐꯦꯃꯤꯂꯤꯁꯤꯡ JAC form ꯇꯧꯔꯛꯄ, ꯃꯔꯨꯑꯣꯏꯅ ꯑꯃꯔꯣꯝꯗ ꯍꯥꯏꯔꯗꯤ ꯌꯥꯝꯅ ꯅꯨꯡꯉꯥꯏꯇꯕ ꯊꯧꯗꯣꯛꯅꯤ꯫ ꯌꯦꯁ, ꯊꯣꯛꯏꯕ ꯃꯐꯝ, ꯑꯗꯨꯒ ꯍꯧꯖꯤꯛꯀꯤ ꯂꯩꯈꯤꯗꯕꯁꯤꯡꯒꯤ ꯌꯨꯝꯁꯤꯡ ꯀꯔꯤꯁꯤꯡꯒꯤ ꯁꯨꯝ ꯌꯦꯡꯕ ꯀꯥꯟꯗꯁꯨ ꯑꯃꯔꯣꯝꯗ ꯍꯥꯏꯔꯗꯤ ꯔꯤꯂꯤꯖꯟ ꯃꯥꯟꯅꯗꯕꯅꯁꯨ ꯃꯔꯝ ꯑꯣꯏꯔꯀꯥꯟꯗ ꯍꯦꯟꯅ ꯅꯨꯡꯉꯥꯏꯇꯕ, ꯑꯗꯨꯒ ꯍꯦꯟꯅ ꯄꯪꯍꯥꯏꯗ ꯍꯥꯏꯕꯗꯁꯨ ꯄꯪꯆꯥꯎꯗ ꯆꯥꯎꯊꯣꯔꯛꯄ ꯌꯥꯕꯒꯤ ꯐꯤꯕꯝꯁꯨ ꯂꯩ꯫ ꯀꯃꯥꯏꯅ ꯊꯝꯕꯤꯅꯤ? ꯑꯣꯖꯥ ꯁꯔꯠ, ꯃꯁꯤ ꯇꯁꯦꯡꯅ ꯍꯥꯏꯔꯀꯥꯟꯗ ꯑꯩꯈꯣꯏꯒꯤ ꯑꯆꯨꯝ ꯑꯔꯥꯟ ꯖꯁꯇꯤꯐꯤꯀꯦꯁꯟꯁꯦ ꯃꯁꯤ ꯋꯥꯌꯦꯜꯁꯪꯗ ꯇꯧꯕꯒꯤ ꯃꯍꯨꯠꯇ ꯑꯩꯈꯣꯏꯒꯤ ꯄꯕ꯭ꯂꯤꯛꯅ ꯅꯠꯇ꯭ꯔꯒ ꯀꯩꯅꯣꯅ, ꯑꯩꯈꯣꯏꯒꯤ ꯚꯤꯂꯦꯖꯔꯁꯤꯡꯅ ꯃꯥꯒꯤ ꯃꯥꯒꯤ ꯂꯦꯚꯦꯜꯗ ꯑꯩꯈꯣꯏꯒꯤ ꯇ꯭ꯔꯥꯌꯦꯜ ꯇꯧꯔꯒ, ꯖꯁꯇꯤꯁ ꯇ꯭ꯔꯥꯌꯦꯜꯁꯤ ꯑꯗꯨꯗ ꯆꯠꯊꯔꯒ ꯑꯩꯈꯣꯏꯒꯤ ꯃꯤ ꯑꯃꯗ ꯃꯁꯥꯒꯤ ꯐꯪꯐꯝ ꯊꯣꯛꯄ ꯕꯦꯁꯤꯛ ꯍ꯭ꯌꯨꯃꯦꯟ ꯔꯥꯏꯠꯁꯦ ꯃꯁꯤ ꯐꯪꯍꯟꯗꯅ, ꯑꯩꯈꯣꯏꯒꯤ ꯃꯤꯒꯤ ꯂꯥꯏꯐ ꯀꯩꯅꯣ ꯇꯧꯕꯁꯦ, ꯑꯦꯛꯖꯤꯀ꯭ꯌꯨꯠ ꯇꯧꯕꯁꯦ, ꯃꯁꯤꯗꯤ ꯑꯩꯈꯣꯏꯒꯤ ꯁꯣꯁꯥꯏꯇꯤꯁꯤꯗ ꯌꯥꯝꯅ ꯁꯤꯚꯤꯂꯥꯏꯖ ꯑꯣꯏꯕ ꯁꯣꯁꯥꯏꯇꯤ ꯑꯃꯒꯤ ꯑꯩꯈꯣꯏꯒꯤ ꯆꯪꯁꯤꯜꯂꯛꯏꯕ ꯑꯩꯈꯣꯏꯅ ꯃꯪꯖꯔꯤꯕ ꯃꯪꯂꯥꯟꯗꯨꯒꯤ ꯑꯣꯟꯅ ꯇꯩꯅꯕꯗꯅꯤ꯫ ꯆꯥꯎꯅ ꯃꯁꯤ ꯅꯤꯡꯍꯟꯅꯕ ꯄꯣꯛꯅꯤꯡꯉꯥꯏ ꯑꯣꯏꯕ ꯑꯗꯨꯒꯨꯝꯕ ꯊꯕꯛ ꯑꯃꯅꯤ꯫ ꯑꯗꯨꯒ ꯃꯁꯤ ꯌꯥꯝꯅ ꯕꯥꯔꯕꯔꯤꯛ ꯑꯣꯏꯕ, ꯌꯥꯝꯅ ꯗ꯭ꯔꯦꯀꯣꯅꯤꯌꯥꯟ ꯑꯣꯏꯕ, ꯌꯥꯝꯅ ꯀꯤꯅꯤꯡꯉꯥꯏ ꯑꯣꯏꯕ, ꯃꯁꯤꯒꯤ ꯋꯥꯈꯜꯂꯣꯟꯁꯤ ꯑꯩꯈꯣꯏ ꯌꯥꯝ ꯄꯥꯛ ꯁꯟꯅ ꯁꯟꯇꯣꯔꯛꯑꯀꯥꯟꯗ ꯑꯩꯈꯣꯏꯒꯤ ꯃꯤ ꯑꯃꯗ ꯀꯅꯥꯒꯨꯝꯕ ꯂꯅꯥꯏ ꯅꯨꯡꯉꯥꯏꯅꯗꯕꯒꯤ ꯀꯟꯁꯄꯤꯔꯦꯁꯤ ꯑꯃ ꯂꯩꯔꯀꯥꯟꯗꯁꯨ ꯍꯦꯛꯇ ꯃꯔꯥꯜ ꯑꯃ ꯊꯩꯖꯤꯜꯂꯒ ꯃꯤꯁꯤ ꯄꯪꯍꯥꯠꯇ ꯍꯥꯠꯅꯔꯛꯄ ꯌꯥꯕ, ꯃꯗꯨꯅ ꯑꯩꯈꯣꯏꯒꯤ ꯁꯣꯁꯥꯏꯇꯤꯁꯤꯗ ꯂꯣꯂꯦꯁ ꯁꯣꯁꯥꯏꯇꯤ ꯑꯃ ꯑꯣꯏꯔꯛꯇꯅ ꯑꯩꯈꯣꯏꯒꯤ ꯁꯣꯁꯥꯏꯇꯤꯁꯤꯗ ꯊꯣꯛꯍꯟꯅꯤꯡꯗꯕ ꯊꯧꯗꯣꯛ ꯃꯌꯥꯝ ꯑꯃ ꯊꯣꯛꯂꯛꯄ ꯌꯥꯕ, ꯑꯗꯩ ꯏꯟꯇꯔ ꯀꯝꯃꯨꯅꯤꯇꯤꯒꯤ ꯃꯔꯛꯇꯗꯤ ꯑꯃꯨꯛꯀ ꯍꯦꯟꯅ ꯃꯁꯤ ꯌꯥꯝ ꯁꯦꯟꯁꯤꯇꯤꯞ ꯑꯣꯏ, ꯌꯥꯝꯅ ꯅꯨꯡꯉꯥꯏꯇꯕ ꯄꯣꯛꯅꯤꯡꯉꯥꯏ ꯑꯣꯏꯕ ꯃꯇꯥꯡ ꯑꯃꯁꯨ ꯑꯣꯏ꯫ ꯑꯗꯨꯒ ꯑꯩꯈꯣꯏꯒꯤ ꯉꯔꯥꯡ ꯅꯍꯥꯟꯒꯤ ꯊꯣꯛꯈ꯭ꯔꯤꯕ ꯑꯩꯈꯣꯏꯒꯤ ꯍꯧꯖꯤꯛꯀꯤ ꯐꯥꯔꯨꯛꯀꯤ ꯃꯇꯥꯡꯁꯤꯗ ꯑꯩꯈꯣꯏ ꯂꯥꯛꯆꯕ ꯇꯥꯔꯀꯥꯟꯗ, ꯍꯧꯖꯤꯛꯀꯤ ꯐꯥꯔꯨꯛ ꯍꯥꯏ ꯑꯩꯈꯣꯏ ꯄ꯭ꯔꯥꯏꯃꯥ ꯐꯦꯁꯤ ꯑꯣꯏꯕ ꯁ꯭ꯇꯦꯇꯁꯇ ꯑꯩꯈꯣꯏꯅ ꯌꯦꯡꯖꯕꯗ, ꯑꯗꯨꯒ ꯃꯥꯒꯤ ꯏꯃꯨꯡ ꯃꯅꯨꯡꯒꯤ ꯑꯃꯁꯨꯡ ꯃꯥꯒꯤ ꯅꯥꯏꯕꯔꯒꯤ, ꯃꯥꯒꯤ ꯂꯩꯔꯤꯕ ꯃꯤꯌꯥꯝꯗꯨꯒꯤ ꯄꯔꯁꯦꯞꯁꯟꯁꯤ, ꯃꯤꯌꯥꯝꯗꯨꯅ ꯄꯤꯕ ꯃꯥꯒꯤ ꯋꯤꯠꯅꯦꯁꯁꯦ ꯑꯩꯈꯣꯏꯅ ꯌꯦꯡꯖꯕ ꯃꯇꯝꯗ, ꯃꯍꯥꯛꯁꯤ ꯒ꯭ꯔꯦꯖꯨꯑꯦꯁꯟ ꯂꯦꯚꯦꯜꯗꯒꯤ ꯃꯄꯥꯟꯗ ꯊꯥꯔꯒ ꯂꯥꯏꯔꯤꯛ ꯂꯥꯏꯁꯨ ꯇꯝꯍꯟꯗꯅ, ꯏꯃꯨꯡ ꯃꯅꯨꯡꯗꯨꯅ ꯌꯥꯝ ꯑꯁꯥ ꯆꯥꯎꯅ ꯊꯝꯖꯔꯤꯕ ꯃꯆꯥꯅꯨꯄꯥ ꯃꯌꯥꯝꯗꯨꯒꯤ ꯃꯅꯨꯡꯗ ꯈ꯭ꯋꯥꯏ ꯑꯇꯣꯝꯕ ꯑꯣꯏꯕ, ꯑꯗꯒꯤ ꯑꯃꯨꯛꯀ ꯒ꯭ꯔꯦꯖꯨꯑꯦꯁꯟ ꯂꯣꯏꯔꯕ ꯃꯇꯨꯡꯗ MBA ꯇꯝꯗꯅ MBA pass ꯇꯧꯔꯕ, ꯑꯗꯨꯗꯒꯤ ꯂꯣꯏꯔꯒ ꯊꯣꯛꯂꯛꯑ ꯃꯇꯨꯡꯗ ꯂꯝꯗꯝꯁꯤꯗ ꯑꯩꯈꯣꯏꯒꯤ ꯁꯔꯀꯥꯔꯒꯤ ꯊꯕꯛ ꯉꯥꯏꯔ ꯂꯩꯕꯒꯤ ꯃꯍꯨꯠꯇ ꯏꯟꯇꯔꯄ꯭ꯔꯦꯅꯔꯁꯤꯞꯀꯤ ꯑꯣꯏꯕ ꯋꯦ ꯑꯃꯗ ꯃꯥꯅ ꯇꯝꯖꯔꯨꯔꯤꯕ ꯕꯤꯖꯤꯅꯦꯁ ꯑꯦꯗꯃꯤꯅꯤꯁꯇ꯭ꯔꯦꯁꯟꯒꯤ ꯀꯩꯅꯣꯗꯨꯒ ꯃꯔꯤ ꯂꯩꯅꯅ ꯃꯥꯅ ꯑꯩꯈꯣꯏꯒꯤ ꯃꯁꯥꯅ ꯃꯁꯥꯕꯨ ꯊꯧ ꯄꯤꯖꯔꯒ ꯑꯩꯈꯣꯏꯒꯤ ꯄꯥꯟꯗꯝ, ꯄꯥꯂꯦꯝ ꯍꯥꯏꯗꯅ ꯑꯩꯈꯣꯏꯒꯤ ꯐꯨꯗ ꯄ꯭ꯔꯣꯁꯦꯁꯤꯡꯒꯤ ꯑꯗꯨꯝꯕ ꯑꯩꯈꯣꯏꯒꯤ ꯑꯥꯏꯇꯦꯝ ꯑꯃꯈꯛ, ꯏꯚꯟ ꯑꯦꯛꯁꯄꯣꯔꯠ ꯐꯥꯎꯕ ꯇꯧꯅꯅꯕꯒꯤ ꯄꯥꯟꯗꯝꯗ ꯃꯥꯒꯤ ꯐꯦꯂꯣ MBA ꯄꯨꯟꯅ ꯂꯣꯏꯃꯤꯟꯅꯔꯛꯄ ꯑꯃꯒ ꯄꯨꯟꯅ ꯆꯪꯁꯤꯟꯃꯤꯟꯅꯔꯛꯇꯅ ꯇꯧꯔꯕ, ꯑꯗꯣ ꯋꯦꯜ ꯕꯤꯡ ꯑꯣꯏꯔꯕ, ꯑꯗꯨꯒ ꯑꯦꯁꯇꯥꯕ꯭ꯂꯤꯁ ꯇꯧꯔꯕ ꯑꯗꯨꯒꯨꯝꯕ ꯑꯩꯈꯣꯏꯒꯤ ꯏꯅꯔꯖꯦꯇꯤꯛ ꯑꯣꯏꯕ ꯏꯖꯨꯀꯦꯇꯦꯠ ꯌꯨꯠ ꯑꯃꯈꯛꯅꯤ꯫ ꯑꯗꯨꯒ ꯃꯍꯥꯛꯀꯤ ꯐꯦꯃꯤꯂꯤ ꯕꯦꯛꯒ꯭ꯔꯥꯎꯟ ꯌꯦꯡꯕ ꯃꯇꯝꯗ ꯃꯍꯥꯛꯄꯨ ꯄꯣꯛꯄ ꯑꯄꯣꯛꯄ ꯃꯄꯥꯁꯦ ꯃꯁꯤ ꯑꯩꯈꯣꯏꯒꯤ ꯁ꯭ꯀꯨꯜꯒꯤ ꯑꯣꯖꯥ ꯑꯣꯏꯔꯝꯕꯗꯒꯤ ꯃꯥꯒꯤ ꯑꯔꯣꯏꯕ ꯃꯇꯝꯗ ꯁ꯭ꯀꯨꯜ, ꯑꯩꯈꯣꯏꯒꯤ ꯏꯟꯁꯄꯦꯛꯇꯔ ꯑꯣꯐ ꯁ꯭ꯀꯨꯜꯗ ꯑꯩꯈꯣꯏꯒꯤ DI ꯄꯣꯁ ꯐꯥꯎꯕ ꯃꯥꯒꯤ ꯄ꯭ꯔꯃꯣꯁꯟ ꯐꯪꯉꯒ ꯊꯕꯛꯇꯒꯤ ꯄꯣꯊꯥꯔꯕ, ꯑꯗꯨꯒ ꯃꯥꯒꯤ ꯃꯆꯤꯟ ꯃꯅꯥꯎ ꯂꯩꯔꯤꯕ ꯃꯌꯥꯝꯁꯤꯁꯨ ꯑꯗꯨꯒꯨꯝꯕꯒꯤ ꯑꯩꯈꯣꯏ ꯔꯤꯃꯥꯔꯀꯦꯕꯜ ꯑꯣꯏꯕ ꯀꯩꯅꯣꯁꯦ ꯑꯃ ꯐꯥꯎꯕ ꯂꯩꯖꯗꯕ, ꯑꯗꯨ ꯌꯥꯝ ꯆꯝꯅ ꯑꯗꯨꯃꯥꯏꯅ ꯂꯩꯖꯕ ꯃꯤꯁꯛ ꯑꯃꯈꯛ ꯑꯣꯏ꯫ ꯑꯗꯣ ꯃꯁꯤꯗꯩꯁꯤꯗ ꯀꯔꯝꯍꯥꯏꯅ ꯃꯁꯤ ꯃꯐꯝꯁꯤꯗ ꯃꯥꯅ ꯆꯠꯂꯝꯒꯗꯣꯏꯅꯣ, ꯑꯗꯨꯒꯤ ꯃꯐꯝꯗ ꯀꯃꯥꯏꯅ ꯆꯠꯂꯨꯔꯤꯅꯣ ꯍꯥꯏꯕꯒꯤ ꯀꯣꯏꯁꯟꯗꯨ ꯂꯥꯛꯇꯥꯔꯒꯗꯤ, ꯃꯁꯤ ꯍꯨꯔꯥꯟꯕꯒꯤ ꯑꯣꯏꯕ ꯄꯔꯄꯁꯇ ꯆꯠꯄꯅꯤ ꯍꯥꯏꯕꯁꯤꯃꯗꯤ ꯚꯤꯂꯦꯖꯔꯁꯤꯡꯒꯤ ꯋꯥꯈꯜꯗ, ꯑꯗꯨꯒ ꯑꯩꯈꯣꯏꯒꯤ ꯂꯦꯃꯦꯟ ꯄꯕ꯭ꯂꯤꯛꯁꯤꯡꯒꯤ ꯋꯥꯈꯜꯗ, ꯑꯦꯖ ꯑꯦ ꯁꯤꯚꯤꯜ ꯁꯣꯁꯥꯏꯇꯤ ꯑꯩꯈꯣꯏꯒꯤ ꯋꯥꯈꯜꯗ ꯑꯩꯈꯣꯏꯅ ꯃꯁꯤꯃꯗꯤ ꯂꯥꯝꯕ ꯁꯨꯡꯐꯪ ꯐꯪꯗ꯭ꯔꯦ꯫ ꯃꯗꯨꯒꯤ ꯄꯣꯠꯇꯨꯃꯗꯤ ꯄꯨꯔꯥ ꯂꯥꯞꯈ꯭ꯔꯦ꯫ ꯍꯨꯔꯥꯟꯕꯅꯤ ꯍꯥꯏꯗꯅ ꯍꯥꯏꯕ ꯄꯣꯠꯁꯤꯃꯗꯤ ꯄꯨꯔꯥ ꯂꯥꯞꯈ꯭ꯔꯦ꯫ ꯃꯁꯤꯒꯤ ꯁꯤꯟꯁꯤ ꯄꯨꯔꯥ ꯇꯥꯏꯑꯣꯟꯅꯩ, ꯃꯁꯤꯒꯤ ꯄꯔꯁꯦꯞꯁꯟꯁꯤ ꯄꯨꯔꯥ ꯇꯥꯏꯑꯣꯟꯅꯩ꯫ ꯌꯦꯁ, ꯂꯩꯔꯤꯕ ꯏꯃꯨꯡ ꯃꯅꯨꯡꯒꯤ ꯑꯃꯁꯨꯡ ꯂꯩꯅꯕ ꯅꯥꯏꯕꯔꯤꯡꯒꯤ ꯀꯔꯤꯒꯤ ꯐꯥꯔꯨꯛꯀꯤ ꯌꯨꯝꯒꯤ ꯍꯥꯏꯕ ꯇꯥꯏ꯫ ꯂꯤꯂꯣꯡꯒꯤ ꯑꯣꯖꯥ ꯂꯩꯀꯥꯏꯁꯤ ꯀꯔꯤ ꯍꯥꯏꯕꯅꯣ ꯆꯞ ꯆꯥꯅ? ꯂꯤꯂꯣꯡ? ꯂꯤꯂꯣꯡ ꯑꯩꯈꯣꯏꯒꯤ ꯃꯌꯥꯏ ꯂꯩꯀꯥꯏ꯫ ꯂꯤꯂꯣꯡ ꯃꯌꯥꯏ ꯂꯩꯀꯥꯏꯒꯤ꯫ ꯏꯁꯝ ꯁꯝꯅ ꯍꯥꯏꯔꯀꯥꯟꯗ ꯑꯩ ꯏꯁꯥꯃꯛꯁꯨ ꯆꯠꯆꯔꯨꯏ꯫ ꯐꯥꯔꯨꯛꯀꯤ ꯏꯃꯥ ꯌꯥꯝꯅ ꯅꯨꯡꯉꯥꯏꯇꯅ ꯑꯩꯈꯣꯏꯒꯤ ꯄꯤꯔꯥꯡ ꯁꯤꯟꯊꯔꯒ ꯀꯞꯄꯒ ꯃꯆꯥ ꯀꯥꯏꯅꯕꯒꯤ ꯃꯩꯁꯥ ꯈꯥꯡꯗꯤ ꯈꯥꯡꯍꯧꯕꯅꯤ꯫ ꯑꯗꯨꯒ ꯑꯃꯔꯣꯝꯗ ꯍꯥꯏꯔꯗꯤ 12ꯀꯤ ꯏꯚꯤꯅꯤꯡ ꯍꯥꯏꯕ ꯇꯥꯏ, 12ꯀꯤ ꯑꯥꯐꯇꯔꯅꯨꯟꯁꯦ ꯑꯦꯔꯥꯎꯟ ꯄꯨꯡ 1:30, 2 ꯁ꯭ꯋꯥꯏꯗ ꯐꯥꯔꯨꯛꯁꯦ ꯌꯨꯝꯗꯒꯤ ꯊꯣꯛꯈꯤꯕꯅꯤ꯫ ꯑꯗꯒꯤ ꯑꯃꯨꯛ ꯍꯟꯖꯜꯂꯛꯑꯀꯥꯟꯗ ꯄꯨꯡ 8ꯒꯤ ꯆꯥꯛ ꯆꯥꯔꯒ ꯊꯣꯛꯈꯤꯕꯁꯤ ꯐꯥꯔꯨꯛꯀ, ꯐꯥꯔꯨꯛꯀꯤ ꯏꯃꯥꯒꯁꯤ ꯃꯈꯣꯟꯗꯤ "ꯏꯃꯥ, ꯑꯩ ꯆꯠꯂꯨꯈꯤꯒꯦ, ꯊꯣꯛꯎꯒꯦ"ꯗꯤ ꯍꯥꯏꯔꯒ ꯃꯁꯛ ꯃꯁꯛꯇꯤ ꯎꯅꯍꯧꯗꯕ, ꯃꯁꯛ ꯑꯣꯏꯅ ꯏꯃꯥꯗꯨꯅ ꯇꯝꯃꯛꯄꯁꯤ ꯎꯍꯧꯕꯁꯤ 12ꯀꯤ ꯑꯥꯐꯇꯔꯅꯨꯟꯒꯤ ꯑꯦꯔꯥꯎꯟ ꯄꯨꯡ 1:30, 2 ꯁ꯭ꯋꯥꯏꯗ ꯊꯦꯡꯅꯕꯁꯤꯅ ꯃꯃꯥꯒ, ꯐꯥꯔꯨꯛꯀꯤ ꯏꯃꯥꯒ ꯐꯥꯔꯨꯛꯀ ꯎꯅꯕ ꯑꯔꯣꯏꯕ ꯄꯨꯡꯐꯝꯗꯨꯅꯦ꯫ ꯑꯃꯔꯣꯝꯗ ꯍꯥꯏꯔꯗꯤ ꯉꯁꯥꯏꯒꯤ ꯊꯣꯛꯈ꯭ꯔꯦ, ꯍꯟꯖꯤꯜꯂꯛꯇ꯭ꯔꯦ꯫ ꯌꯨꯝꯅꯁꯨ ꯌꯥꯝ ꯀꯟꯅ ꯐꯣꯟ ꯅꯨꯡ ꯇꯧ ꯊꯤꯅꯕꯗ ꯐꯪꯗꯗꯅ ꯌꯥꯝ ꯋꯥꯅꯕ, ꯌꯥꯝ ꯑꯋꯥꯕ ꯀꯩꯅꯣꯗꯨꯅꯤ꯫ ꯏꯁꯝ ꯁꯝꯅ ꯍꯥꯏꯔꯀꯥꯟꯗ ꯅꯣꯡꯉꯥꯜꯂꯒ ꯄꯥꯎ ꯇꯥꯕꯅꯤ, ꯁꯨꯃꯥꯏ ꯁꯨꯃꯥꯏꯅ ꯇꯧꯕ ꯑꯗꯨꯝꯇ ꯂꯩꯈꯤꯗ꯭ꯔꯦꯅ꯫ ꯇꯥꯃꯣ ꯙꯅꯕꯤꯔ, ꯑꯣꯏꯔꯛꯏꯕ ꯐꯤꯕꯝꯁꯦ ꯑꯃꯔꯣꯝꯗ ꯍꯥꯏꯔꯒ ꯐꯥꯔꯨꯛꯀꯤ ꯊꯧꯗꯣꯛꯁꯤꯃ ꯂꯩꯔꯦ ꯃꯅꯤꯄꯨꯔꯗ ꯉꯔꯥꯡ ꯅꯍꯥꯟ ꯐꯣꯡ ꯐꯣꯡ ꯁꯥꯅ ꯊꯣꯛꯏꯕ꯫ ꯑꯗꯨꯒ ꯍꯧꯖꯤꯛꯇꯤ ꯌꯥꯝ ꯆꯨꯝꯕ ꯋꯥꯐꯝ ꯑꯃꯅꯤ ꯑꯃꯔꯣꯝꯗ ꯍꯥꯏꯔꯗꯤ, ꯂꯩꯔꯤꯕ ꯃꯥꯒꯤ ꯇꯝꯖꯔꯨꯕ, ꯂꯣꯏꯁꯤꯟꯖꯔꯤꯕ, ꯑꯗꯨꯒ ꯃꯥꯅ ꯍꯧꯖꯤꯛ ꯍꯧꯖꯤꯛ ꯆꯠꯆꯔꯤꯕꯁꯤꯡ ꯀꯔꯤꯁꯤꯡꯒꯤ ꯂꯩꯔꯤꯕ ꯃꯥꯒꯤ ꯂꯥꯏꯐ ꯁ꯭ꯇꯥꯏꯜ ꯍꯥꯏꯕ ꯇꯥꯏ, ꯑꯦꯛꯇꯤꯚꯤꯇꯤ ꯌꯦꯡꯉꯨꯔꯗꯤ ꯍꯨꯔꯥꯟꯕꯔꯣꯝꯗ ꯆꯠꯂꯝꯒꯅꯤ ꯍꯥꯏꯕꯁꯤꯗꯤ ꯊꯥꯖꯕꯗꯤ ꯄꯣꯛꯇ꯭ꯔꯤ ꯍꯥꯏꯕꯒꯤ ꯋꯥꯐꯝꯗꯨꯅꯤ꯫ ꯑꯗꯨꯒ ꯌꯦꯁ, ꯑꯃꯔꯣꯝꯗ ꯊꯔꯣꯏꯖꯝꯒꯤ ꯁꯥꯏꯠꯇꯒꯤꯗꯤ ꯍꯨꯔꯥꯜꯂꯤ, ꯍꯨꯔꯥꯟꯕ ꯂꯥꯛꯄꯗꯒꯤ ꯑꯦꯛꯇꯤꯚꯥ ꯏꯜꯂꯒ ꯄꯨꯊꯣꯛꯄꯗꯒꯤ ꯐꯥꯔꯒ ꯐꯨꯕꯗ ꯁꯤꯔꯝꯅꯤ ꯍꯥꯏꯔꯝꯃꯤꯅ, it's a matter of investigationꯗꯅꯤ ꯇꯥꯃꯣ꯫ ꯑꯗꯨꯒ ꯊꯣꯛꯏꯕ ꯊꯧꯑꯣꯡ, ꯂꯩꯔꯤꯕ ꯐꯤꯕꯝ, the trend, mob justice, mob lynching, ꯑꯗꯨꯒ ꯁ꯭ꯋꯥꯏꯁꯤ ꯅꯦꯝꯊꯕ ꯑꯗꯒꯤ ꯐꯥꯊꯕꯒꯤ ꯃꯃꯤ ꯑꯃ ꯏꯇꯥ ꯇꯥꯗꯕꯁꯤ ꯀꯃꯥꯏꯅ ꯎꯕꯤꯒꯦ, ꯁꯥꯔ? ꯁꯥꯔ, ꯇꯁꯦꯡꯕꯗꯤ ꯑꯣꯖꯥ ꯁꯥꯔ, ꯏꯚꯟ ꯃꯣꯕ ꯖꯁꯇꯤꯁ ꯍꯥꯏꯕ ꯋꯥꯍꯩꯁꯤꯐꯥꯎ ꯁꯤꯖꯤꯟꯅꯗꯕꯅ ꯐꯩ꯫ ꯑꯣꯀꯦ꯫ ꯉꯁꯥꯏ ꯃꯣꯕ ꯂꯤꯟꯆꯤꯡ, ꯃꯣꯕ ꯚꯥꯏꯑꯣꯂꯦꯟꯁꯀ ꯍꯥꯏꯕꯁꯦ꯫ ꯖꯁꯇꯤꯁ ꯍꯥꯏꯖꯟꯈ꯭ꯔꯗꯤ ꯑꯩꯈꯣꯏꯅ ꯑꯃꯨꯛ ꯖꯁꯇꯤꯐꯥꯏ ꯇꯧꯒꯗꯧꯕ ꯆꯠꯂꯦꯕ꯫ ꯃꯁꯤꯗ ꯑꯩꯈꯣꯏꯅ ꯃꯅꯤꯄꯨꯔꯒꯤ ꯀꯣꯟꯇꯦꯛꯁꯇ ꯌꯦꯡꯕ ꯌꯥꯕꯁꯤꯀꯣ, ꯑꯩꯅ ꯁꯨꯝ ꯈꯟꯖꯕꯗ ꯑꯩꯈꯣꯏꯒꯤ ꯚꯤꯛꯇꯤꯝꯁꯀꯤ ꯐꯦꯃꯤꯂꯤꯁꯤꯡꯁꯤꯗ ꯌꯥꯝ ꯅꯨꯡꯉꯥꯏꯇꯕ ꯑꯃ ꯂꯩꯔꯤꯕ꯫ ꯅꯨꯡꯉꯥꯏꯇꯕꯁꯤ ꯀꯩꯅꯣꯗ, ꯃꯣꯏꯒꯤ ꯑꯦꯛꯁꯄꯦꯛꯇꯦꯁꯟ ꯑꯃ, ꯃꯣꯏꯒꯤ ꯗꯤꯖꯥꯌꯔꯁ ꯑꯃ, ꯚꯤꯛꯇꯤꯝꯁ ꯑꯣꯏꯔꯒ ꯊ꯭ꯔꯨ ꯂꯣ ꯀꯣ, ꯑꯩꯈꯣꯏꯒꯤ ꯌꯥꯝ ꯃꯔꯨꯑꯣꯏꯅ ꯀ꯭ꯔꯤꯃꯤꯅꯦꯜ ꯖꯁꯇꯤꯁꯁꯤꯗ ꯌꯦꯡꯖꯕ ꯃꯤꯠꯌꯦꯡꯁꯤꯃ ꯌꯥꯝ ꯁꯥꯡꯅ ꯑꯩꯈꯣꯏꯒꯤꯗ ꯐꯪꯗ꯭ꯔꯦꯅ ꯂꯧ ꯇꯥꯔꯦ꯫ ꯌꯥꯝ ꯁꯥꯡꯅ ꯐꯪꯗ꯭ꯔꯦ꯫ ꯑꯗꯨꯅ ꯃꯅꯤꯄꯨꯔ ꯀꯣꯟꯇꯦꯛꯁꯇꯗꯤ ꯂꯣꯗ ꯃꯤꯌꯥꯝꯅ ꯆꯠꯄꯒꯤ ꯃꯍꯨꯠꯇ ꯃꯇꯝ ꯑꯃ ꯋꯥꯀꯠꯆꯕ, ꯋꯥꯀꯠꯆꯕ ꯍꯥꯏꯅ ꯑꯟꯂꯣꯐꯨꯜ ꯑꯣꯔꯒꯅꯥꯏꯖꯦꯁꯟꯗ ꯋꯥꯀꯠꯂꯝꯃꯦꯕ꯫ ꯍꯧꯖꯤꯛꯀꯤ ꯍꯥꯏꯔꯤꯕ ꯃꯣꯕ ꯂꯤꯟꯆꯤꯡꯁꯤ ꯊꯣꯛꯇ꯭ꯔꯤꯉꯩ ꯃꯇꯝꯗ ꯂꯥꯜꯍꯧꯕꯁꯤꯡꯒꯨꯝꯕꯗ, ꯑꯟꯂꯣꯐꯨꯜ ꯑꯣꯔꯒꯅꯥꯏꯖꯦꯁꯟꯁꯤꯡꯁꯤꯗ ꯍꯥꯏꯔꯒ ꯖꯁꯇꯤꯁ ꯐꯪꯉꯦ ꯈꯜꯂꯝꯃꯦꯕ꯫ ꯁꯤꯅ ꯌꯥꯝ ꯆꯥꯎꯅ ꯇꯥꯛꯏꯕ ꯏꯟꯗꯤꯀꯦꯁꯟꯁꯤ, ꯑꯩꯈꯣꯏ ꯀ꯭ꯔꯤꯃꯤꯅꯦꯜ ꯖꯁꯇꯤꯁꯀꯤ ꯃꯥꯒꯤ ꯁꯤꯁꯇꯦꯝꯁꯤ, ꯃꯔꯨꯑꯣꯏꯅ ꯑꯩꯈꯣꯏꯒꯤꯁꯤꯗꯗꯤ ꯌꯥꯝꯅ ꯃꯤꯌꯥꯝꯅ ꯄꯥꯝꯕ ꯊꯥꯛ ꯌꯧꯗ꯭ꯔꯦꯅ ꯍꯥꯏꯕꯒꯤ ꯃꯑꯣꯡꯗꯨꯅꯦꯕ ꯏꯟꯗꯤꯀꯦꯁꯟꯁꯦ꯫ ꯁꯤꯗ ꯑꯩꯈꯣꯏꯅ ꯄꯤꯕ ꯌꯥꯕ ꯑꯃꯁꯨ ꯂꯩꯌꯦ꯫ ꯁꯦꯞꯇꯦꯝꯕꯔꯒꯤ 2012ꯇ ꯃꯇꯝꯗꯨꯒꯤ ꯒꯨꯔꯕꯆꯟ ꯖꯒꯠ ꯑꯩꯈꯣꯏ ꯒꯕꯔꯅꯔ ꯑꯣꯏꯔꯝꯕꯁꯦ, ꯃꯥꯅ ꯑꯝꯕꯥꯒꯤ ꯑꯩꯈꯣꯏꯒꯤ ꯖꯨꯕꯤꯂꯤ ꯁꯦꯂꯦꯕ꯭ꯔꯦꯁꯟꯁꯤꯗ ꯃꯥꯅ ꯋꯥ ꯑꯃ ꯍꯥꯏꯈꯤꯕ꯫ 1966ꯀꯤ ꯃꯇꯨꯡꯗ ꯑꯩꯈꯣꯏꯒꯤ ꯃꯔꯨꯑꯣꯏꯅ ꯀ꯭ꯔꯤꯃꯤꯅꯦꯜꯁꯤꯡꯁꯤ ꯗꯟꯗꯤ ꯄꯤꯕ ꯈꯣꯠꯄꯁꯤ ꯊꯦꯡꯅꯔꯦ, ꯑꯗꯨꯕꯨ ꯍꯧꯖꯤꯛꯀꯤ ꯍꯥꯏꯔꯤꯕ 2000, ꯃꯥꯅ ꯉꯥꯡꯉꯤꯕ ꯃꯇꯝꯁꯤꯒꯤ ꯃꯇꯝꯁꯤꯗꯩꯗꯤ ꯁꯨꯝ ꯆꯠꯊꯔꯛꯄꯗ ꯏꯚꯟ 8% ꯌꯧꯗ꯭ꯔꯦꯒ ꯍꯥꯏꯌꯦ꯫ ꯗꯦꯠ ꯃꯤꯟꯁ ꯑꯩꯈꯣꯏꯒꯤ ꯍꯧꯖꯤꯛꯀꯤ ꯂꯩꯔꯤꯕ ꯀ꯭ꯔꯤꯃꯤꯅꯦꯜ ꯖꯁꯇꯤꯁꯀꯤ ꯐꯤꯕꯝꯁꯤ, ꯁꯤꯁꯇꯦꯝꯁꯤ ꯐꯠꯇ꯭ꯔꯦꯅ ꯍꯥꯏꯕꯅꯦꯕ꯫ ꯇꯁꯦꯡꯕꯗꯤ, ꯀꯔꯤꯒꯨꯝꯕ ꯊꯧꯗꯣꯛ ꯑꯃ ꯊꯣꯛꯀꯥꯟꯗ ꯃꯥꯒꯤ FIR ꯆꯠꯂꯅꯤ ꯅꯠꯇ꯭ꯔꯥ? ꯑꯗꯒꯤꯗꯤ IOꯅ ꯏꯟꯚꯦꯁꯇꯤꯒꯦꯁꯟ ꯇꯧꯔꯅꯤ꯫ ꯑꯗꯨꯒꯤ ꯃꯇꯨꯡꯗꯗꯤ ꯃꯥꯒꯤ ꯄ꯭ꯔꯤꯄꯦꯔꯦꯁꯟ ꯑꯣꯐ ꯆꯥꯔꯖ ꯁꯤꯠꯁꯤ ꯑꯃꯨꯛ IOꯅ ꯇꯧꯔꯅꯤꯀꯣ꯫ ꯑꯗꯨꯒꯤ ꯆꯥꯔꯖ ꯁꯤꯠꯇꯨ ꯑꯃꯨꯛ, ꯆꯥꯔꯖ ꯁꯤꯠ ꯁꯕꯃꯤꯠ ꯇꯧꯔꯅꯤ ꯃꯥꯏ ꯀꯟꯁꯔꯟ ꯀꯣꯔꯠꯇ꯫ ꯑꯗꯩꯗꯤ ꯀꯣꯔꯠꯇꯨꯅ ꯑꯃꯨꯛ ꯃꯥꯒꯤ ꯆꯥꯔꯖ ꯁꯤꯠꯇꯨ ꯑꯃꯨꯛ ꯐ꯭ꯔꯦꯃꯤꯡ ꯇꯧꯔꯅꯤ꯫ ꯑꯗꯩꯗꯤ ꯀꯣꯟꯅꯪꯗ ꯀꯃꯦꯟꯁꯃꯦꯟ ꯑꯣꯐ the trial ꯇꯧꯗꯣꯏꯅꯦꯕ꯫ ꯑꯗꯨꯒꯤꯗꯃꯛꯇ ꯉꯁꯥꯏ IPCꯒꯤ ꯃꯥꯏ ꯀꯩꯅꯣ ꯃꯌꯥꯝ, ꯁꯦꯛꯁꯟ ꯃꯌꯥꯝ ꯂꯩꯗꯅ ꯈꯣꯠꯇꯅ ꯂꯩꯈ꯭ꯔꯦ꯫ ꯁꯤꯒꯤ ꯀ꯭ꯔꯤꯃꯤꯅꯦꯜ ꯀꯣꯔꯠ, ꯀ꯭ꯔꯤꯃꯤꯅꯦꯜ ꯖꯁꯇꯤꯁꯀꯤ ꯃꯥꯒꯤ ꯁꯤꯁꯇꯦꯝꯁꯤꯗ ꯌꯥꯝꯅ ꯌꯥꯝꯅ ꯑꯩꯈꯣꯏ ꯀꯔꯤ ꯍꯥꯏꯇꯥꯔꯦ, ꯊꯨꯅ ꯊꯨꯅ ꯑꯩꯈꯣꯏꯒꯤ ꯇꯧꯕꯤꯔꯒꯗꯤ ꯃꯤꯌꯥꯝꯅ ꯄꯥꯝꯕꯁꯤꯗꯤ ꯃꯇꯨꯡꯗꯁꯨ ꯑꯃꯨꯛ ꯍꯜꯂꯛꯇꯅꯕ ꯃꯇꯤꯛ ꯆꯥꯕ ꯗꯟꯗꯤꯗꯨ ꯄꯤꯕꯒꯤ ꯑꯄꯥꯝꯕꯗꯨ ꯂꯩꯕꯅꯤꯗꯅ꯫ ꯑꯗꯣ ꯃꯁꯤ ꯇꯧꯔꯛꯇꯕꯗꯒꯤ ꯍꯧꯖꯤꯛꯀꯤ ꯑꯩꯈꯣꯏꯒꯤ ꯃꯣꯕ ꯂꯤꯟꯆꯤꯡꯁꯤ ꯇꯁꯦꯡꯕꯗꯤ ꯊꯣꯛꯂꯛꯄꯅꯦ꯫ ꯑꯩꯈꯣꯏꯅ ꯀꯣꯖꯅꯦ, ꯀꯟꯁꯤꯀ꯭ꯋꯦꯟꯁꯅꯦ, ꯔꯤꯃꯦꯗꯤꯁꯅꯦꯕ, ꯑꯍꯨꯝꯁꯤꯅꯦꯕ ꯑꯩꯈꯣꯏꯅ ꯅꯩꯅ ꯅꯩꯅ ꯂꯥꯛꯏꯁꯦ, ꯅꯠꯇ꯭ꯔꯗꯣ? ꯑꯗ ꯁꯤꯒꯤꯁꯤꯗ ꯌꯦꯡꯕ ꯃꯇꯝꯗ, ꯍꯣꯏ, ꯍꯧꯖꯤꯛꯀꯤ ꯂꯥꯛꯏꯕ ꯀꯦꯁꯇꯨꯒ ꯑꯩꯅ ꯍꯥꯏꯐꯦꯠ ꯈꯨꯗꯝ ꯑꯃ ꯄꯤꯖꯔꯕꯗ, 2011ꯗ ꯑꯩꯈꯣꯏꯒꯤ ꯂꯥꯏꯁ꯭ꯔꯝ ꯆꯥꯎꯕ ꯍꯥꯏꯅ ꯇꯦꯟꯊꯥ ꯃꯔꯨꯝꯕꯟꯗ ꯑꯃ, ꯃꯥꯏ ꯅꯨꯄꯤꯗꯨ, ꯑꯩꯈꯣꯏꯒꯤ ꯃꯥꯒꯤ ꯍꯦꯛ ꯅꯨꯄꯤꯗꯨ ꯃꯥꯒꯤ ꯏꯃꯨꯡꯗꯨꯗ ꯄꯣꯠꯂꯣꯏꯗꯅ, ꯅꯨꯄꯤꯗꯨ ꯅꯠꯂꯝꯗ꯭ꯔꯦꯗꯅ ꯀꯣꯟꯅ ꯌꯨꯝ ꯃꯩ ꯊꯨꯒꯥꯏꯗꯅ ꯈꯣꯠꯇꯅ ꯂꯣꯏ ꯇꯧꯔꯀꯥꯟꯗ, ꯆꯍꯤ 4ꯒꯤ ꯃꯇꯨꯡꯗ ꯅꯣꯡꯗꯝꯗ ꯃꯥꯒꯤ ꯅꯨꯄꯤꯗꯨ ꯃꯌꯨꯝ ꯄꯥꯜ ꯂꯩꯔꯝꯃꯦꯗꯅ, ꯇꯥꯡꯈꯨꯜꯗ ꯐꯪꯕꯗꯣ꯫ ꯑꯗꯩꯗꯤ ꯅꯨꯄꯥꯗꯨꯅ, "ꯀꯅꯥ ꯀꯅꯥꯅꯣ ꯑꯩꯒꯤ ꯌꯨꯝ ꯊꯨꯒꯥꯏꯕꯁꯦ ꯉꯁꯤ ꯂꯣꯏ ꯁꯤꯡꯒꯗꯕꯅꯤ, ꯑꯗꯩ ꯅꯨꯄꯤꯁꯨ ꯀꯩꯅꯣ ꯇꯧꯒꯗꯧꯅꯤ" ꯀꯥꯏꯅ ꯃꯥꯅ ꯍꯥꯏꯈꯤꯕꯗꯨ ꯊꯣꯛꯈꯤꯗꯕ ꯅꯠꯇꯦ꯫ ꯑꯗꯩ ꯑꯅꯤꯁꯨꯕꯗ ꯌꯥꯝ ꯅꯨꯡꯉꯥꯏꯕ ꯑꯃꯒ ꯀꯩꯔꯥꯎꯗ ꯊꯣꯛꯈꯤꯕ, MD ꯍꯃꯗ ꯑꯂꯤ ꯍꯥꯏꯁꯦ ꯁꯟ ꯍꯨꯔꯥꯜꯂꯦꯅ ꯍꯥꯠꯇꯣꯛꯑꯕꯅꯦꯕ꯫ ꯍꯨꯔꯥꯜꯂꯦꯅ ꯍꯥꯏꯁꯦ ꯁꯟ ꯍꯨꯔꯥꯟ ꯄꯣꯠꯇꯦꯀꯣ ꯍꯥꯏꯁꯦ꯫ ꯑꯗ MD ꯑꯃꯨ ꯍꯥꯏꯁꯤꯅ ꯏꯟꯁꯤꯜꯂꯒ, ꯃꯣꯏꯅꯤ ꯅꯨꯡꯁꯤꯅꯗꯕ, ꯏꯟꯁꯤꯜꯂꯒ ꯁꯟ ꯍꯨꯔꯥꯟꯕꯅꯤ ꯍꯥꯏꯖꯤꯜꯂꯒ ꯍꯥꯠꯍꯜꯂꯤꯅꯦꯕ꯫ ꯃꯁꯨꯃꯥꯏꯅ ꯊꯣꯛꯄꯁꯤꯗ ꯍꯥꯏꯔꯤꯕ ꯑꯩꯈꯣꯏꯒꯤ ꯁꯤꯒꯤ ꯃꯌꯥꯝ ꯆꯪꯗꯅ ꯁꯨꯃꯥꯏꯅ ꯍꯥꯠꯄ ꯇꯨꯞꯄ, ꯑꯗꯩ ꯃꯣꯕ ꯂꯤꯟꯆꯤꯡꯁꯤꯗ ꯈꯨꯗꯣꯡꯆꯥꯕꯁꯨ ꯌꯥꯝ ꯂꯧꯅꯕ ꯌꯥꯎꯔꯦꯕ꯫ ꯉꯁꯥꯏꯒꯤ ꯍꯨꯔꯥꯟꯕꯗꯨ ꯅꯠꯇꯕ ꯀꯔꯤꯒꯨꯝꯕ ꯑꯃ ꯇꯧꯔꯁꯨ, ꯁꯦ ꯅꯨꯄꯥ ꯃꯆꯥ ꯑꯃꯅ, ꯃꯨꯁꯂꯤꯝ ꯅꯨꯄꯥ ꯃꯆꯥ ꯑꯃꯅ ꯅꯨꯄꯤ ꯃꯆꯥ ꯑꯃ ꯀꯣꯏꯔꯦꯅꯦ꯫ ꯃꯥꯅꯗꯤ ꯏꯃꯨꯡꯗꯨꯅꯗꯤ ꯌꯥꯅꯤꯡꯗꯕ, ꯂꯩꯀꯥꯏꯗꯨꯅꯁꯨ ꯅꯨꯡꯁꯤꯗꯕ, ꯑꯗ ꯀꯩꯒꯨꯝꯕ ꯑꯃ ꯊꯣꯛꯑꯦꯅ ꯈꯜꯂꯦꯅꯦ꯫ ꯑꯗꯩꯗꯤ ꯃꯣꯏꯁꯤ ꯆꯦꯟꯅꯈꯤꯗꯧ ꯃꯥꯜꯂꯤ, ꯈꯣꯠꯈꯤꯗꯧ ꯃꯥꯜꯂꯤ ꯀꯥꯏ ꯈꯜꯂꯀꯥꯟꯗ ꯀꯩꯅꯣꯝ ꯍꯥꯏꯖꯤꯜꯂꯒ ꯍꯥꯠꯇꯣꯛꯄ ꯌꯥꯏꯗꯅ꯫ ꯑꯗꯩ ꯁꯣꯝꯗꯁꯨ ꯃꯩꯇꯩ ꯅꯨꯄꯥ ꯃꯆꯥ ꯑꯃꯅ, ꯁꯦ ꯆꯤꯡꯗ ꯅꯍꯥꯟꯋꯥꯏ ꯎꯈ꯭ꯔꯨꯜꯒꯤ ꯀꯩꯅꯣꯗꯒ ꯊꯣꯛꯈꯤꯕꯗꯨ, ꯅꯨꯄꯥ ꯃꯆꯥꯗꯨ ꯅꯨꯄꯤꯗꯨ ꯎꯅ ꯆꯠꯄꯗ ꯃꯉꯣꯟꯗ ꯆꯥꯔꯖ ꯇꯧꯔꯛꯏꯁꯤ ꯅꯨꯄꯤꯗꯨ ꯀꯣꯏꯕꯩꯅꯦꯅ ꯍꯥꯏꯗꯦꯗꯅ, ꯑꯇꯣꯞꯄꯗ ꯍꯥꯏꯔꯒ ꯇꯧꯋꯤꯗꯅ꯫ ꯑꯗꯨꯃꯥꯏꯅ ꯁꯨꯃꯥꯏꯅ ꯈꯨꯗꯣꯡꯆꯥꯕ ꯃꯊꯪ ꯃꯊꯪ ꯂꯧꯅꯔꯛꯄꯒꯤ ꯄꯣꯠꯁꯤꯅ ꯑꯩꯅ ꯁꯨꯝ ꯈꯟꯖꯕꯗ, ꯑꯩꯈꯣꯏꯅ ꯌꯥꯔꯤꯉꯩꯗꯤ ꯉꯁꯥꯏꯒꯤ ꯐꯟꯗꯥꯃꯦꯟꯇꯦꯜ ꯔꯥꯏꯠꯀꯤ ꯑꯥꯔꯇꯤꯀꯜ 21ꯗꯁꯨ ꯌꯥꯎꯔꯤꯕꯅꯤ, ꯀꯅꯥꯒꯨꯝꯕ ꯑꯝꯇ ꯀꯣꯔꯠꯅ ꯗꯤꯁꯤꯖꯟ ꯄꯤꯗꯅ ꯃꯥꯒꯤ ꯃꯔꯥꯜ ꯂꯩ ꯑꯁꯤ ꯄꯤꯕ ꯌꯥꯔꯣꯏ ꯍꯥꯏꯁꯦ ꯑꯩꯈꯣꯏꯅꯁꯨ ꯔꯥꯏꯠꯇꯨꯁꯨ ꯕꯦꯕꯥꯔ ꯇꯧꯕꯁꯨ ꯆꯪꯉꯤ, ꯀꯟꯁꯇꯤꯇ꯭ꯌꯨꯁꯟꯅꯁꯨ ꯄ꯭ꯔꯣꯇꯦꯛ ꯇꯧꯖꯔꯤꯀꯣ꯫ ꯑꯗꯣ ꯁꯤꯒꯨꯝꯕ ꯃꯌꯥꯝꯁꯤ ꯌꯦꯡꯕꯤꯔꯒ ꯃꯅꯤꯄꯨꯔ ꯀꯣꯟꯇꯦꯛꯁꯇ ꯂꯥꯛꯏꯁꯦ ꯁꯥꯔ, ꯍꯧꯖꯤꯛ ꯐꯥꯎꯕꯗꯗꯤ ꯍꯦꯟꯅ ꯍꯦꯟꯅ ꯃꯁꯤ ꯆꯥꯎꯊꯣꯔꯛꯄ, ꯃꯁꯤꯗ ꯈꯨꯗꯣꯡꯆꯥꯕ ꯍꯦꯟꯅ ꯂꯧꯕꯒꯤ ꯃꯑꯣꯡꯗꯧꯅ ꯂꯥꯛꯄꯁꯤ ꯉꯁꯥꯏ ꯍꯥꯏꯕꯤꯕꯗꯣ ꯑꯩꯈꯣꯏꯒꯤ ꯑꯣꯖꯥꯅꯁꯨ ꯌꯥꯝ ꯃꯔꯨꯑꯣꯏꯅ ꯁ꯭ꯇꯦꯠꯅ ꯃꯥꯒꯤ ꯂꯣ ꯑꯦꯟꯐꯣꯔꯁꯤꯡ ꯑꯦꯖꯦꯟꯁꯤꯁꯤꯡ, ꯂꯣꯒꯤ ꯑꯣꯊꯣꯔꯤꯇꯤꯁꯤꯡ, ꯃꯁꯤ ꯒꯚꯔꯟꯃꯦꯟꯠ ꯑꯣꯊꯣꯔꯤꯇꯤꯁꯤꯡꯅ ꯃꯁꯤ ꯌꯥꯝꯅ ꯐꯖꯅ ꯇꯧꯕ ꯑꯃ ꯆꯪꯉꯤ꯫ ꯃꯔꯝꯗꯤ ꯀꯩꯅꯣꯗ ꯑꯩꯈꯣꯏꯒꯤꯁꯤ ꯏꯟꯗꯤꯌꯥꯁꯤ ꯗꯦꯃꯣꯀ꯭ꯔꯦꯁꯤꯅꯤ, ꯑꯗꯨꯁꯨ largest democratic countries in the world ꯍꯥꯏꯔꯤꯅꯤ꯫ ꯑꯃꯔꯣꯝꯗ ꯑꯃꯨꯛ ꯋꯦꯜꯐꯤꯌꯥꯔ ꯁ꯭ꯇꯦꯠ ꯐꯪꯁꯟꯅꯤ꯫ ꯋꯦꯜꯐꯤꯌꯥꯔ ꯁ꯭ꯇꯦꯠ ꯐꯪꯁꯟꯒ ꯗꯦꯃꯣꯀ꯭ꯔꯦꯁꯤꯒ ꯄꯨꯟꯅ ꯆꯠꯂꯤꯕ ꯂꯝꯁꯤꯗ ꯃꯤ ꯑꯃꯒꯤ ꯃꯥꯒꯤ ꯐꯟꯗꯥꯃꯦꯟꯇꯦꯜ ꯔꯥꯏꯠ, ꯑꯗꯒꯤꯗꯤ ꯃꯔꯨꯑꯣꯏꯅ ꯀ꯭ꯔꯤꯃꯤꯅꯦꯜ ꯖꯁꯇꯤꯁꯀꯤ ꯁꯤꯁꯇꯦꯝꯁꯤꯗ ꯃꯤꯌꯥꯝꯗ ꯄꯦꯜꯍꯟꯗꯕ, ꯌꯥꯝ ꯇꯞꯊꯕ, ꯉꯁꯤꯃꯛ ꯈꯕꯔꯗ ꯌꯥꯎꯕꯅꯤ, ꯁꯥꯏꯟꯇꯤꯁ ꯑꯃ ꯃꯥꯒꯤ ꯀꯦꯁꯇꯨ ꯑꯥꯐꯇꯔ 28 ꯌꯔꯁ ꯉꯁꯤ ꯗꯤꯁꯤꯖꯟ ꯂꯧꯕ, ꯔꯤꯖꯣꯂꯨꯁꯟ ꯇꯥꯕ꯫ ꯑꯗꯨ ꯃꯤ ꯍꯤꯡꯗꯕꯁꯨ ꯌꯥꯅꯤ, ꯀꯩꯒꯨꯝꯕ ꯀꯥꯟꯗ ꯃꯥꯒꯤ ꯔꯥꯏꯗꯨ ꯄꯤꯔꯀꯥꯟꯗꯀꯣ꯫ ꯑꯩꯈꯣꯏꯁꯤ ꯌꯥꯝ ꯇꯞꯃꯟꯈ꯭ꯔꯦ꯫ ꯑꯗꯒꯤꯗꯤ ꯑꯃꯒ ꯌꯥꯝꯅ ꯉꯛꯄ ꯑꯃꯒꯀꯣ, ꯑꯦꯅꯤ ꯀꯦꯁꯁꯦ ꯌꯩꯊꯣꯛꯇꯕ ꯌꯥꯎꯗꯦ꯫ ꯁꯦ, ꯑꯩꯈꯣꯏ ꯗꯤꯐꯦꯛꯁ, ꯀꯩꯅꯣꯒꯤ ꯗꯤꯁꯀ꯭ꯋꯥꯂꯤꯐꯥꯏ ꯇꯧꯕꯒꯤ MLAꯒ ꯇꯧꯅꯔꯤ ꯃꯌꯥꯝꯁꯦ, ꯁꯦ ꯍꯦꯛ ꯚꯣꯠ ꯂꯣꯏꯕꯗꯒꯤ ꯇꯧꯔꯛꯄꯁꯤꯅ ꯇꯧꯔꯛꯄꯁꯤꯅ ꯍꯌꯦꯡ ꯃꯊꯪꯒꯤ term. Date over date, date over dateꯁꯤꯁꯨ ꯑꯆꯧꯕ, ꯃꯁꯤꯁꯨ ꯂꯥꯏꯅꯥ ꯑꯃꯗꯧꯅ ꯍꯩꯅꯔꯦ꯫ ꯑꯗꯨꯒ ꯌꯩꯊꯣꯛꯄꯁꯤ ꯐꯠꯇꯦ ꯑꯃꯔꯣꯝꯗ ꯍꯥꯏꯔꯗꯤ꯫ ꯑꯗꯨꯒ ꯇꯁꯦꯡꯅ ꯏꯟꯗꯤꯌꯥꯒꯤ ꯖꯨꯗꯤꯁꯤꯌꯔꯤ ꯁꯤꯁꯇꯦꯝꯁꯤ ꯑꯣꯏꯔꯗꯤ ꯈꯔꯒ ꯍꯦꯟꯅ ꯇꯞꯄꯒꯤ, ꯃꯈꯣꯡ ꯌꯥꯝ ꯇꯞꯃꯟꯕꯗꯨꯅ ꯃꯔꯝ ꯑꯣꯏꯔꯀꯥꯟꯗ ꯃꯤꯁꯤꯡꯁꯦ ꯏꯄꯦꯟ ꯄꯦꯟꯗꯕꯒꯤ ꯃꯃꯤꯗꯨꯅꯤ ꯇꯥꯔꯛꯏꯁꯦ꯫ ꯏꯁꯝ ꯁꯝꯅ ꯍꯥꯏꯔꯒ ꯇꯥꯃꯣ ꯙꯅꯕꯤꯔꯅ ꯍꯥꯏꯒꯨꯝꯅ ꯉꯁꯤꯒꯤ ꯇꯣꯄꯤꯛꯁꯦ No Respite from Mob Justiceꯁꯤ ꯇꯥꯃꯣ, ꯃꯣꯕꯀ ꯖꯁꯇꯤꯁꯀ ꯂꯤꯡ ꯇꯧꯕꯁꯤ ꯃꯩ ꯁꯨꯡꯌꯥ ꯌꯥꯅꯤꯡꯗ꯭ꯔꯦ꯫ ꯇꯥꯃꯣꯅ ꯍꯧꯗꯣꯛꯄꯅꯤꯅ ꯃꯣꯕ ꯖꯁꯇꯤꯁꯁꯦ ꯃꯇꯨꯡ ꯇꯥꯕꯗꯁꯨ ꯏꯝꯄꯦꯛ ꯅ꯭ꯌꯨꯁ ꯁꯤꯖꯤꯟꯅꯖꯔꯔꯣꯏ, ꯑꯩ ꯁꯥꯏꯠꯇꯁꯨ ꯁꯤꯖꯤꯟꯅꯔꯔꯣꯏ꯫ ꯃꯣꯕ ꯂꯤꯟꯆꯤꯡ ꯍꯥꯏꯅ ꯑꯗꯨꯝ, ꯃꯣꯕ ꯂꯤꯟꯆꯤꯡ ꯍꯥꯏꯅ ꯑꯣꯟꯊꯣꯛꯆꯔꯒꯦ ꯇꯥꯃꯣ꯫ ꯃꯣꯕ ꯚꯥꯏꯂꯦꯟꯁ ꯑꯗꯨꯒ ꯖꯁꯇꯤꯁꯀ ꯃꯣꯕꯀꯗꯤ ꯃꯔꯤ ꯂꯩꯅꯕ, ꯌꯦꯁ, ꯁꯤꯃꯗꯤ ꯁꯨꯡꯌꯥ ꯌꯥꯔꯣꯏ꯫ ꯑꯃꯔꯣꯝꯗ ꯍꯥꯏꯔꯗꯤ ꯌꯥꯕꯁꯨ ꯉꯝꯃꯣꯏ, ꯀꯅꯥꯝꯇꯅꯁꯨ ꯌꯥꯐꯝ ꯊꯣꯛꯇꯦ, ꯌꯥꯕꯁꯨ ꯌꯥꯔꯣꯏ꯫ ꯑꯗꯨꯒ ꯂꯤꯡ ꯇꯧꯕ ꯍꯥꯏꯁꯦ ꯂꯤꯡ ꯁꯨꯛ ꯃꯔꯤ, ꯂꯤꯡ ꯁꯨꯡꯂꯩ ꯂꯩꯇꯦ ꯍꯥꯏꯕꯅꯤ꯫ ꯇꯥꯃꯣ ꯙꯅꯀꯨꯃꯥꯔ, ꯇꯥꯃꯣ ꯙꯅꯀꯨꯃꯥꯔ ꯂꯥꯛꯆꯅꯤꯡꯉꯤꯁꯦ, ꯉꯁꯥꯏꯒꯤ ꯄꯨꯂꯤꯁꯀꯤ ꯍꯧꯖꯤꯛꯁꯦ ꯃꯌꯥꯝꯁꯤꯡ ꯀꯩꯁꯤꯡ ꯐꯦꯁꯕꯨꯛꯇ ꯀꯩꯗ ꯑꯗꯒꯤ ꯊꯥꯒꯠꯅꯔꯝꯃꯤꯅ ꯇꯥꯃꯣ, ꯁꯣꯁꯤꯌꯦꯜ ꯃꯤꯗꯤꯌꯥꯗ ꯊꯥꯒꯠꯅꯔꯝꯃꯤꯅ ꯍꯧꯖꯤꯛ ꯎꯔꯤꯁꯤ, ꯂꯩꯈꯤꯗꯕꯁꯤꯅ ꯂꯝꯄꯥꯛ ꯑꯃꯗ ꯇꯥ ꯂꯩꯕ, ꯍꯤꯞꯄ, ꯑꯗꯨꯒ ꯈꯔ ꯂꯦꯡꯕ ꯑꯣꯠꯄ, ꯃꯁꯥꯗ ꯋꯥꯔꯝꯃꯤꯅ, ꯑꯗꯒꯤ ꯃꯌꯥꯝ ꯄꯨꯂꯤꯁꯇꯁꯨ ꯂꯩꯕ ꯈꯣꯠꯄ ꯑꯦꯔꯤꯌꯥꯁꯨ ꯑꯗꯨꯋꯥꯏꯁꯨ ꯈꯔ ꯎꯔꯦ꯫ ꯁ꯭ꯋꯥꯏꯗ ꯍꯥꯏꯔꯤꯁꯦ ꯃꯌꯥꯝ ꯚꯤꯛꯇꯤꯝꯒꯤ ꯁꯥꯏꯠꯇꯒꯤ, ꯚꯤꯛꯇꯤꯝꯒꯤ ꯐꯦꯃꯤꯂꯤꯒꯤ ꯁꯥꯏꯠ, ꯚꯤꯛꯇꯤꯝꯒꯤ ꯂꯣꯀꯦꯂꯤꯇꯤꯗꯒꯤ, and plus right thinking citizen of the Manipur ꯍꯥꯏꯇꯥꯔꯦ꯫ ꯀꯔꯤꯒꯤꯅꯣ ꯄꯨꯂꯤꯁꯇ ꯃꯇꯝ ꯆꯥꯅ ꯑꯗꯨꯝ ꯂꯧꯈꯠꯄꯤꯔꯝꯃꯗꯤ ꯍꯤꯡꯉꯝꯕꯁꯨ ꯌꯥꯕꯅꯤ꯫ ꯄꯨꯂꯤꯁꯇꯨꯅ ꯃꯇꯝ ꯆꯥꯅ ꯆꯪꯍꯧꯗꯕ ꯖꯥꯠꯂꯥ? ꯆꯪꯉꯒꯅ ꯑꯗꯨꯋꯥꯏꯗ ꯀꯨꯏꯅ ꯉꯥꯛ ꯂꯦꯞꯄꯒ ꯂꯩꯔꯤꯗꯨꯅ ꯀꯩꯒꯤꯅꯣ ꯀꯥꯏ ꯍꯥꯏꯕꯁꯦ ꯍꯪꯅꯗꯕꯗꯤ ꯅꯠꯇꯦ꯫ ꯇꯥꯃꯣ ꯙꯅꯀꯨꯃꯥꯔ ꯀꯃꯥꯏꯅ ꯎꯕꯤ? ꯃꯔꯨ ꯑꯣꯏꯅ ꯄꯨꯂꯤꯁ ꯇꯥꯏꯝꯂꯤ ꯑꯦꯛ ꯇꯧꯋꯦꯅ ꯎꯕꯤꯕ꯭ꯔꯥ? ꯄꯨꯂꯤꯁꯅ ꯈꯔ ꯍꯦꯟꯅ ꯄ꯭ꯔꯣꯝꯞꯂꯤ ꯑꯦꯛ ꯇꯧꯔꯝꯃꯒꯗꯤ ꯊꯧꯗꯣꯛꯄꯨꯗꯤ ꯊꯣꯛꯈ꯭ꯔꯦ, ꯃꯌꯥꯝ ꯆꯪ ꯐꯨꯕ ꯈꯣꯠꯄ ꯇꯧꯔꯦ, ꯀꯜꯂꯝꯕ ꯌꯥꯕꯒꯤ ꯐꯤꯕꯝ ꯂꯩꯕ꯭ꯔꯥ? ꯅꯠꯇ꯭ꯔꯒꯅ ꯑꯥꯎꯠ ꯅꯝꯕꯔꯒꯤ ꯌꯥꯝ ꯆꯥꯎꯕ ꯐꯦꯛꯇꯔ ꯑꯃ ꯂꯩꯕ꯭ꯔꯥ? ꯃꯔꯝꯗꯤ ꯄꯨꯂꯤꯁ ꯍꯥꯏꯁꯦ ꯁ꯭ꯇꯦꯁꯟ ꯑꯥꯎꯠꯄꯣꯁ ꯑꯃꯗ ꯂꯩꯗꯣꯏꯁꯤ ꯃꯤ ꯌꯥꯝ ꯄꯣꯠꯇꯦ, ꯏꯁꯝ ꯁꯝꯅ ꯍꯥꯏꯔꯀꯥꯟꯗ꯫ ꯑꯗꯨꯒ ꯄ꯭ꯔꯖꯥꯁꯤꯡꯁꯤꯁꯨ, ꯄꯤꯄꯜꯁꯤꯡꯁꯤꯁꯨ ꯄꯨꯂꯤꯁ ꯂꯥꯛꯑꯦ ꯍꯥꯏꯔꯒ ꯀꯤꯕꯒꯤ ꯅꯠꯇꯕꯗ ꯃꯁꯤꯡ ꯑꯩꯈꯣꯏ ꯌꯥꯝꯃꯤꯕꯨ ꯍꯥꯏꯕꯒꯤ ꯆꯠꯅꯕꯤ ꯌꯥꯝ ꯀꯟꯅ ꯂꯥꯛꯑꯦ ꯍꯧꯖꯤꯛ ꯇꯥꯃꯣ꯫ ꯍꯧꯖꯤꯛ ꯃꯅꯤꯄꯨꯔꯗ ꯌꯥꯝ ꯁꯥꯊꯤꯕ ꯑꯃꯅ ꯍꯧꯖꯤꯛ꯫ ꯑꯗꯨꯒꯤꯁꯨ ꯈꯨꯗꯣꯡꯆꯥꯕ ꯈꯔ ꯂꯧꯈꯤꯕ꯭ꯔꯥ? ꯀꯃꯥꯏꯅ ꯊꯝꯕꯤꯅꯤꯡꯉꯤ ꯇꯥꯃꯣ? ꯇꯁꯦꯡꯅ ꯁꯥꯔ, ꯀꯩꯅꯣꯅꯦ, ꯁꯥꯔꯅ ꯍꯪꯕꯤꯔꯤꯗꯨ ꯈꯨꯝꯕꯗ ꯈꯤꯇꯪꯗꯤ ꯂꯨꯔꯦ꯫ ꯂꯨꯔꯦ ꯍꯥꯏꯕꯗꯤ ꯅꯣꯡꯉꯥꯜꯂꯛꯄꯒꯤ ꯍꯥꯏꯇꯥꯔꯦꯀꯣ, ꯄꯨꯡ 3, 4, 5 ꯑꯗꯨꯋꯥꯏꯒꯤꯗ ꯊꯣꯛꯄ ꯊꯧꯗꯣꯛꯅꯤꯅ, ꯄꯨꯂꯤꯁꯁꯤꯡꯁꯨ ꯃꯣꯏ ꯄꯣꯊꯥꯅꯔꯨꯕ ꯇꯨꯝꯃꯨꯕꯒꯤ ꯍꯧꯗꯣꯛꯑꯒ ꯃꯣꯕꯤꯂꯥꯏꯁ ꯇꯧꯕ ꯃꯇꯝ ꯈꯔ ꯆꯪꯒꯅꯤ꯫ ꯔꯤꯌꯦꯛꯁꯟ ꯇꯥꯏꯝ ꯅꯣꯔꯃꯦꯜꯂꯤ ꯑꯌꯨꯛ ꯅꯨꯡꯊꯤꯟꯗ ꯇꯧꯕꯗꯒꯤ ꯈꯔꯗꯤ ꯇꯞꯊꯒꯅꯤ, ꯅꯝꯕꯔ 1꯫ ꯅꯝꯕꯔ 2ꯗ ꯁ꯭ꯇ꯭ꯔꯦꯡꯊꯀꯤ ꯀꯣꯏꯁꯟ ꯑꯃꯁꯨ ꯂꯩ꯫ ꯂꯩꯀꯥꯏꯗ ꯃꯤ ꯀꯌꯥꯝ ꯇꯤꯟꯕꯅꯣ ꯀꯩꯗꯧꯕꯅꯣ ꯍꯥꯏꯕ ꯄꯣꯠ ꯑꯃꯁꯨ ꯂꯩ꯫ ꯑꯗꯨ ꯀꯌꯥꯝ ꯇꯤꯟꯕꯅꯣ ꯍꯥꯏꯗꯨꯒꯤꯗꯤ ꯑꯩꯈꯣꯏ ꯑꯥꯏꯗꯤꯌꯥꯗꯨ ꯂꯩꯇ꯭ꯔꯕꯅꯤꯅ ꯍꯦꯛ ꯈꯨꯝꯕꯗꯨ ꯈꯤꯇꯪ ꯂꯨꯔꯦ꯫ ꯑꯗꯨꯒ ꯄꯥꯠꯁꯣꯏ ꯄꯨꯂꯤꯁ ꯁ꯭ꯇꯦꯁꯟꯗ ꯂꯩꯒꯗꯧꯔꯤꯕ ꯐꯣꯔꯁꯇꯨꯗꯤ ꯌꯥꯝ ꯀꯥ ꯍꯦꯟꯅ ꯄꯪꯌꯥꯝ ꯌꯥꯝꯕꯗꯤ ꯑꯣꯏꯗꯦ꯫ ꯑꯗꯨꯅ ꯑꯗꯨꯒꯤ ꯐꯦꯛꯇꯔ ꯑꯃꯁꯨ ꯂꯩ꯫ ꯕꯠ ꯑꯥꯏꯗꯤꯌꯦꯜ ꯊꯤꯡꯗꯤ ꯍꯦꯛ ꯄꯥꯎ ꯇꯥꯕ ꯈꯨꯗꯛꯇ ꯔꯁ ꯇꯧꯔꯒ ꯁꯦꯞ ꯇꯧꯍꯧꯕꯗꯨꯅꯗꯤ ꯈ꯭ꯋꯥꯏꯗꯒꯤ ꯐꯩ꯫ ꯑꯗꯣ ꯃꯣꯏ ꯀꯌꯥꯝꯅ ꯇꯥꯏꯝ ꯒꯦꯞ ꯂꯩꯕ ꯈꯣꯠꯄ ꯑꯗꯨꯒꯤ ꯑꯥꯏꯗꯤꯌꯥꯗꯨꯃ ꯂꯩꯇꯕꯅ ꯑꯩ ꯆꯞ ꯆꯥꯕ ꯄꯥꯎꯈꯨꯝ ꯄꯤꯕꯗꯤ ꯈꯤꯇꯪ ꯋꯥꯔꯦ꯫ ꯑꯗꯨꯒ ꯉꯁꯥꯏ ꯙꯅꯕꯤꯔꯅ ꯍꯥꯏꯔꯤ ꯑꯗꯨꯃꯥꯏꯅ ꯃꯣꯕ ꯖꯁꯇꯤꯁ ꯍꯥꯏꯒꯗ꯭ꯔꯥ, ꯃꯣꯕ ꯚꯥꯏꯂꯦꯟꯁ, ꯖꯁꯇꯤꯁꯁꯤꯃ ꯇꯣꯛꯑꯁꯤ, ꯑꯣꯖꯥ꯫ ꯇꯣꯛꯑꯁꯤ, ꯌꯥꯔꯦ꯫ ꯇꯥꯃꯣ, ꯇꯣꯛꯑꯁꯤ꯫ ꯑꯩꯅꯁꯨ ꯍꯥꯟꯅꯁꯨ ꯌꯥꯅꯤꯡꯗꯦꯅ ꯍꯣꯏ, ꯍꯥꯏꯖꯔꯕ ꯃꯣꯕ ꯖꯁꯇꯤꯁꯁꯤꯃ ꯇꯣꯛꯑꯁꯤ꯫ ꯃꯣꯕ ꯂꯤꯟꯆꯤꯡ ꯅꯠꯇ꯭ꯔꯒ ꯃꯣꯕ ꯚꯥꯏꯂꯦꯟꯁꯀꯤ ꯄꯣꯠꯁꯦ, ꯃꯁꯤ ꯉꯁꯥꯏ ꯑꯣꯖꯥ ꯙꯅꯕꯤꯔꯁꯨ ꯍꯥꯏ ꯑꯗꯨꯃꯥꯏꯅ ꯑꯩꯈꯣꯏꯒꯤ ꯀ꯭ꯔꯤꯃꯤꯅꯦꯜ ꯖꯁꯇꯤꯁ ꯁꯤꯁꯇꯦꯝꯁꯤꯗ ꯈꯤꯇꯪ ꯊꯥꯖꯕ ꯋꯥꯠꯂꯛꯄ, ꯀꯩꯅꯣ ꯇꯧꯔꯛꯄ꯫ ꯑꯗꯨꯒ ꯃꯔꯨꯑꯣꯏꯅ ꯏꯟꯗꯤꯌꯥꯟ ꯂꯤꯒꯦꯜ ꯁꯤꯁꯇꯦꯝꯁꯤꯗ ꯑꯩꯈꯣꯏꯒꯤ ꯀ꯭ꯔꯤꯃꯤꯅꯦꯜ ꯖꯁꯇꯤꯁꯁꯤ ꯀꯃꯥꯏꯅ ꯇꯧꯒꯦꯗ, ꯃꯣꯏ ꯍꯤꯟꯗꯤꯗꯗꯤꯀꯣ, "भगवान के पास देर है, अंधेर नहीं" ꯀꯥꯏꯅ ꯍꯥꯏꯗꯅ, ꯍꯥꯏꯕꯗꯤ ꯇꯞꯄꯁꯨ ꯇꯞꯅ, ꯉꯥꯏꯌꯣ ꯍꯥꯏꯕꯅꯤ꯫ ꯇꯞꯄꯁꯨ ꯇꯞꯅ ꯃꯔꯥꯏꯅ ꯑꯆꯨꯝꯕ ꯂꯥꯛꯆꯅꯤ ꯍꯥꯏꯌꯦꯕ꯫ ꯕꯠ ꯏꯪꯂꯤꯁꯇꯅ ꯀꯔꯤ ꯍꯥꯏꯒꯦꯕ, "Justice delayed is justice denied" ꯑꯃꯨꯛ ꯍꯥꯏꯔꯤꯑꯕ꯫ ꯖꯁꯇꯤꯁꯁꯦ ꯗꯤꯂꯦ ꯇꯧꯔꯒꯗꯤ ꯖꯁꯇꯤꯁ ꯐꯪꯗꯕ ꯆꯞ ꯃꯥꯟꯅꯩ ꯍꯥꯏꯔꯤꯑꯕ꯫ ꯑꯗꯨꯅ ꯍꯥꯏꯔꯤꯕ ꯄꯣꯠꯁꯤꯗ ꯑꯩꯈꯣꯏ ꯏꯟꯗꯤꯌꯥꯒꯤ ꯍꯩꯅꯕꯤꯗ ꯁꯨꯝ ꯉꯥꯏꯕꯒꯤ ꯐꯤꯕꯝꯗ ꯁꯨꯝ ꯆꯠꯄꯁꯤꯗ, ꯉꯥꯏꯕꯁꯤꯗꯤ ꯄ꯭ꯔꯖꯥꯅ ꯄꯥꯝꯃꯤꯕꯗꯤ ꯑꯣꯏꯗꯕꯅꯤꯅ, ꯊꯥꯖꯅꯔꯛꯇꯕꯗꯒꯤꯅꯤ ꯉꯁꯥꯏ ꯈꯕꯔꯗ ꯀꯩꯗ ꯋꯥꯀꯠꯆꯕ ꯑꯗꯨ ꯇꯧꯕ ꯍꯥꯏꯅ ꯃꯇꯝ ꯑꯃ ꯊꯣꯛꯑꯝꯃꯤ꯫ ꯑꯗꯒꯤ ꯑꯩꯈꯣꯏꯒꯤ ꯍꯧꯖꯤꯛꯀꯤ ꯑꯟꯂꯣꯐꯨꯜ ꯑꯣꯔꯒꯅꯥꯏꯖꯦꯁꯟ ꯍꯥꯏꯒꯗ꯭ꯔꯥ, ꯅꯍꯥꯔꯣꯜꯒꯤ ꯃꯨꯚꯃꯦꯟꯁꯤꯒꯤ ꯈꯤꯇꯪ ꯏꯪꯊꯕ ꯑꯗꯨꯝ ꯇꯧꯕꯗꯒꯤꯗꯤ ꯇꯥꯏꯅꯐꯝ ꯈꯪꯗꯗꯅ ꯍꯧꯖꯤꯛꯀꯤ ꯃꯣꯕ ꯚꯥꯏꯂꯦꯟꯁꯁꯦ ꯊꯣꯔꯛꯄꯅꯦꯕ ꯇꯧꯔꯤꯕ ꯄꯣꯠꯁꯦ꯫ ꯑꯗꯨꯒꯤ ꯁꯤꯆꯨꯋꯦꯁꯟꯗꯨꯒꯤ ꯈꯨꯗꯣꯡꯆꯥꯕ ꯂꯧꯕꯁꯨ꯫ ꯔꯨꯜ ꯑꯣꯐ ꯂꯣ ꯂꯩꯇꯕꯒꯤ ꯈꯨꯗꯣꯡꯆꯥꯕ ꯂꯧꯕ ꯈꯣꯠꯄꯒꯤ ꯈꯨꯗꯣꯡꯆꯥꯕ ꯃꯌꯥꯝ ꯑꯃ ꯍꯥꯏꯕꯤꯈ꯭ꯔꯦ꯫ ꯑꯗꯨꯒ ꯑꯩꯒꯤ ꯑꯦꯛꯁꯄꯤꯔꯤꯌꯦꯟꯁꯇ ꯍꯥꯏꯖꯕꯗ, ꯃꯣꯕ ꯚꯥꯏꯂꯦꯟꯁ ꯇꯧꯕ ꯀꯥꯟꯗ ꯍꯦꯛ ꯆꯪꯁꯤꯟꯕꯁꯨ ꯌꯥꯝ ꯂꯨꯕ ꯃꯇꯥꯡ ꯑꯩ ꯂꯩꯇꯕ, ꯏꯁꯥꯃꯛ ꯌꯥꯎꯈꯤꯗꯕ ꯊꯦꯡꯅꯈ꯭ꯔꯦ꯫ ꯅꯠꯇꯦ꯫ ꯃꯔꯝꯗꯤ ꯑꯩꯅ AGP Thoubal ꯑꯣꯏꯔꯤꯉꯩꯁꯤꯗ ꯍꯩꯔꯣꯛꯇ ꯑꯃ ꯊꯣꯛꯏ꯫ ꯍꯩꯔꯣꯛꯇ ꯊꯣꯛꯏꯁꯤ ꯀꯃꯥꯏꯅ ꯇꯧꯒꯦꯗ, ꯑꯉꯥꯡ ꯅꯨꯄꯤ ꯃꯆꯥ ꯑꯃ ꯃꯃꯥ ꯃꯄꯥ ꯂꯩꯇ꯭ꯔꯦ꯫ ꯃꯈꯨꯔꯥꯒ ꯃꯗꯣꯝꯆꯥꯒꯅ ꯌꯣꯛꯑꯦꯅ ꯇꯧꯔꯒ ꯃꯥꯁꯦ ꯁꯤꯔꯦꯅ ꯇꯧꯕꯗꯒꯤ ꯃꯈꯨꯔꯥꯒ ꯃꯗꯣꯝꯆꯥꯒꯁꯤꯅ ꯀꯩꯅꯣ ꯇꯧꯕꯅꯦꯅ ꯑꯉꯥꯡꯁꯤ ꯄꯣꯠꯂꯣꯏꯔꯕ ꯃꯪꯁꯤꯗ ꯄꯨꯊꯣꯛꯑꯒ ꯂꯩꯀꯥꯏ ꯃꯌꯥꯝ ꯆꯪꯗ ꯎꯇꯨꯞ ꯋꯥꯇꯨꯞ ꯊꯥꯔꯒ ꯑꯩꯈꯣꯏꯒꯤ ꯃꯤꯊꯤꯟꯖꯩ, ꯑꯉꯥꯡ ꯄꯣꯠꯂꯣꯏꯕꯗ ꯁꯤꯖꯤꯟꯅꯈꯤꯕ ꯃꯤꯊꯤꯟꯖꯩꯗꯣ ꯑꯗꯨꯅ ꯊꯤꯜꯂꯒ ꯇꯧꯕꯁꯦ ꯑꯌꯨꯛ ꯉꯟꯇꯥ ꯇꯥꯅ ꯑꯩ ꯏꯁꯥ ꯍꯥꯟꯅ ꯔꯁ ꯇꯧꯔꯦ, ꯆꯪꯕ ꯉꯝꯗꯦ꯫ ꯁꯦꯡꯅ ꯍꯥꯏꯔꯗꯤ ꯆꯪꯕ ꯄꯥꯛ ꯉꯝꯗꯦꯕ꯫ ꯑꯗ ꯋꯥꯅ ꯏꯟꯅꯗꯅ ꯀꯧꯅꯗꯅ ꯇꯧꯔꯒ ꯆꯪꯉꯦ꯫ ꯁ꯭ꯄꯣꯠꯇꯨ ꯆꯪꯉꯒ ꯌꯦꯡꯕ ꯀꯥꯟꯁꯤꯗ ꯚꯤꯛꯇꯤꯝꯁꯦ ꯅꯨꯄꯥꯗꯨꯗꯤ ꯁꯤꯔꯦ, ꯅꯨꯄꯤꯗꯨꯁꯨ ꯁꯤꯕ ꯃꯥꯟꯅ ꯑꯗꯨꯝ ꯇꯥꯗꯅ ꯂꯩ꯫ ꯗꯦꯗ ꯕꯣꯗꯤꯁꯤꯗ ꯄꯨꯒꯦꯅ ꯍꯥꯏꯕꯁꯤ ꯄꯨꯊꯣꯛꯄ ꯉꯝꯗꯅ ꯂꯩꯌꯦꯕ ꯑꯩꯁꯦ꯫ ꯑꯗꯩ ꯎꯄꯥꯏ ꯂꯩꯇꯅ ꯄꯥꯎ ꯊꯥꯅꯔꯒ SPꯁꯨ ꯂꯥꯛꯑꯦ, SPꯁꯨ ꯂꯥꯛꯇꯅ ꯈꯣꯠꯇꯅ ꯇꯧꯔꯒ ꯌꯥꯝ ꯋꯥꯅ ꯄꯨꯊꯣꯔꯛꯑꯦ ꯗꯦꯗ ꯕꯣꯗꯤꯅꯦ ꯑꯅꯤꯅꯦꯁꯦ꯫ ꯑꯗꯨꯒ ꯃꯦꯟ ꯔꯣꯗ ꯌꯧꯔꯛꯄꯗꯤ ꯅꯨꯄꯤꯗꯨ ꯍꯤꯡ ꯂꯩꯔꯝꯃꯦ꯫ ꯅꯨꯄꯤꯗꯨꯁꯨ ꯍꯤꯡꯗꯨꯅ ꯂꯩꯔꯝꯃꯦ꯫ ꯑꯗꯨꯒ ꯑꯗꯨꯃꯥꯏꯅ ꯇꯧꯗꯅ ꯁꯤ ꯍꯦꯛ ꯆꯪꯕꯁꯤ ꯈꯤꯇꯪ ꯈꯨꯗꯣꯡꯆꯥꯗꯕꯁꯨ ꯃꯌꯥꯝ ꯊꯦꯡꯅꯩꯌꯦꯕ꯫ ꯃꯇꯝ ꯆꯥꯅ ꯆꯪꯉꯁꯨ ꯃꯔꯨꯅꯤ꯫ ꯃꯔꯨꯑꯣꯏꯅ ꯉꯁꯥꯏꯒꯤ ꯃꯣꯕꯇꯨ ꯌꯥꯝ ꯑꯗꯨꯛꯀꯤ ꯃꯇꯤꯛ ꯉꯁꯥꯏꯒꯤ ꯆꯥꯎꯃꯟꯈꯤꯗꯅ ꯍꯥꯏꯇꯥꯔꯦ, ꯆꯪꯕ ꯑꯗꯨꯝ ꯉꯝꯗꯕ, ꯑꯗꯨꯒ ꯀꯔꯤꯒꯨꯝꯕ ꯀꯥꯟꯗ ꯆꯪꯉꯨꯔꯁꯨ ꯆꯪꯕ ꯌꯥꯔꯣꯏꯅ ꯊꯤꯡꯕ, ꯄꯨꯂꯤꯁ ꯆꯪꯕ ꯌꯥꯈꯤꯔꯣꯏ, ꯑꯩꯈꯣꯏ ꯑꯗꯨꯝ ꯊꯣꯛꯄ ꯇꯧꯖꯒꯦ ꯍꯥꯏꯕꯒꯤ ꯐꯤꯕꯝꯗꯨꯅꯦ꯫ ꯑꯃꯔꯣꯝꯗ ꯍꯥꯏꯔꯗꯤ ꯌꯦꯁ, ꯌꯥꯝ ꯁꯥꯎꯅꯤꯡꯕ ꯑꯗꯨꯒ ꯐꯥꯊꯕ ꯉꯝꯗꯕ ꯇꯥꯟꯖꯥꯁꯨ ꯑꯗꯨꯝ ꯂꯩꯗꯤ ꯂꯩꯔꯝꯒꯅꯤ꯫ ꯑꯗꯨꯕꯨ ꯍꯦꯛꯇꯃꯛ ꯑꯩꯅ ꯇꯧꯅꯤꯡꯕ ꯃꯑꯣꯡꯗ ꯇꯧꯕ, ꯑꯗꯨꯒ ꯄꯨꯂꯤꯁꯀ ꯂꯥꯛꯑꯁꯨ ꯆꯪꯍꯟꯗꯕꯒꯤ ꯐꯤꯕꯝ ꯑꯁꯦ ꯌꯥꯝ ꯆꯥꯎꯈꯠꯄꯒꯤ ꯑꯗꯨꯒ ꯁꯤꯚꯤꯂꯥꯏꯁ ꯑꯣꯏꯕꯒꯤ ꯃꯃꯤꯗꯨꯗꯤ ꯅꯠꯇ꯭ꯔꯤ꯫ ꯑꯩꯈꯣꯏ ꯆꯥꯎꯈꯠꯄ ꯃꯥꯏꯑꯣꯟꯗꯗꯤ ꯑꯩꯈꯣꯏ ꯆꯪꯁꯤꯜꯂꯦꯅꯗꯤ ꯀ꯭ꯂꯦꯝ ꯇꯧꯕ, ꯃꯣꯕꯥꯏꯜꯁꯨ ꯈꯨꯠꯇ ꯑꯃꯃꯝ ꯄꯥꯏꯅꯕ, ꯁꯣꯁꯤꯌꯦꯜ ꯃꯦꯗꯤꯌꯥꯁꯨ ꯏꯟꯚꯣꯜꯕꯇꯤ ꯇꯧꯕ, ꯇꯧꯗꯤ ꯂꯣꯏ ꯇꯧꯔꯒ ꯉꯁꯥꯏꯒꯤ ꯆꯥꯎꯈꯠꯄꯒꯤ ꯒꯦꯖꯦꯠꯇꯨꯗꯤ ꯄꯥꯏꯕ, ꯑꯗꯨꯒ ꯆꯥꯎꯈꯠꯄꯒꯤ ꯀꯣꯛꯇꯨꯗꯤ ꯉꯁꯥꯏꯒꯤ ꯃꯅꯨꯡꯗꯨꯗꯤ ꯌꯧꯗꯤ ꯌꯧꯗꯕꯒꯤ ꯐꯤꯕꯝꯗꯨꯅꯤ꯫ ꯑꯗꯨꯒ ꯁꯤ ꯐꯤꯕꯝꯁꯤꯗ ꯀꯨꯏꯅ ꯂꯩꯕ ꯌꯥꯔꯣꯏ꯫ ꯃꯗꯨꯗꯤ ꯀꯅꯥ ꯀꯅꯥꯒꯨꯝꯕ ꯍꯧꯖꯤꯛ ꯑꯗꯨꯝ ꯉꯁꯥꯏ ꯇꯥꯃꯣ ꯊꯝꯕꯤ ꯊꯝꯕꯤꯕꯗꯨꯅꯤ, ꯈꯨꯗꯣꯡꯆꯥꯕ ꯂꯧꯅꯈꯤꯕꯁꯨ ꯑꯗꯨꯝ ꯌꯥꯎꯔꯣꯏꯗꯣꯏꯅꯤ꯫ ꯁꯨꯛꯍꯨꯔꯥꯟ ꯍꯨꯔꯥꯟꯗꯅ ꯍꯨꯔꯥꯜꯂꯤ ꯍꯥꯏꯖꯤꯜꯂꯒ ꯈꯨꯗꯣꯡꯆꯥꯕ ꯂꯧꯔꯣꯏꯗꯣꯏꯅꯤ꯫ ꯑꯗꯨꯅ ꯃꯣꯕ ꯂꯤꯟꯆꯤꯡ ꯑꯗꯨꯒ ꯃꯣꯕ ꯚꯥꯏꯑꯣꯂꯦꯟꯁꯀꯤ ꯊꯕꯛꯁꯤꯅ ꯍꯦꯛ ꯂꯩꯔꯤꯉꯩꯗꯤ ꯈꯨꯗꯣꯡꯆꯥꯕ ꯂꯧꯕꯒꯤ ꯇꯥꯟꯖꯥ ꯁꯨꯝ ꯑꯗꯨꯝ ꯄꯤꯗꯧꯔꯤꯅꯤ꯫ ꯑꯃꯔꯣꯝꯗ ꯍꯥꯏꯔꯒ, ꯇꯥꯃꯣ ꯊꯅꯕꯤ, ꯈꯤꯇꯪꯗꯤ ꯇꯥꯏꯑꯣꯟꯅꯔꯕ, ꯑꯗꯨꯒ ꯑꯐꯁꯐꯥ ꯊꯝꯃꯒ ꯑꯐꯁꯐꯥꯒꯤ ꯃꯔꯨꯝꯗ ꯈꯨꯗꯣꯡꯆꯥꯕ ꯂꯧ ꯂꯧꯗꯨꯅ ꯍꯥꯠꯈꯤꯕ ꯃꯌꯥꯝꯗꯨꯒ ꯑꯗꯨꯃꯥꯏꯅ ꯆꯞ ꯃꯥꯟꯅꯗꯣꯏꯅꯤ꯫ ꯃꯣꯕ ꯂꯤꯟꯆꯤꯡ ꯑꯁꯤ ꯍꯦꯛ ꯂꯩꯔꯤꯉꯩꯗꯤ ꯃꯣꯕ ꯂꯤꯟꯆꯤꯡꯒꯤ ꯃꯔꯨꯝꯗ ꯈꯨꯗꯣꯡꯆꯥꯕ ꯂꯧꯔꯒ ꯊꯧꯗꯣꯛ ꯋꯥꯊꯣꯛ ꯃꯌꯥꯝ ꯑꯃ ꯊꯣꯛꯂꯛꯈꯤꯅꯤ꯫ ꯑꯗꯨꯒ ꯏꯁꯥ ꯏꯁꯥꯗ ꯊꯣꯛꯇ꯭ꯔꯤꯉꯩꯗꯤ ꯈꯪꯉꯣꯏ꯫ ꯑꯗꯨꯒ ꯏꯁꯥ ꯏꯁꯥꯒꯤ, ꯑꯩꯒꯤ ꯅꯛꯅꯕꯁꯤꯡꯗꯨꯅ ꯀꯔꯤꯒꯨꯝꯕ ꯚꯤꯛꯇꯤꯝ ꯑꯣꯏꯔꯛꯑꯀꯥꯟꯗꯅꯦ, ꯑꯃꯔꯣꯝꯗ ꯍꯥꯏꯔꯒ, ꯅꯣꯡꯃꯗꯤ ꯍꯥꯏꯔꯒ ꯉꯁꯥꯏꯒꯤ ꯇꯥꯃꯣ ꯒ꯭ꯌꯥꯟ ꯇꯥꯔꯛꯈꯤꯗꯣꯏꯁꯦ꯫ ꯅꯠꯇ꯭ꯔꯤꯉꯩꯗꯤ ꯄꯥꯛ ꯈꯪꯈꯤꯔꯣꯏ꯫ ꯑꯋꯥꯕ ꯑꯗꯨ ꯊꯦꯡꯅꯗ꯭ꯔꯤꯉꯩ, ꯑꯋꯥꯕ ꯑꯗꯨ ꯇꯥꯗ꯭ꯔꯤꯉꯩꯗꯤ꯫ ꯑꯣꯖꯥ ꯖꯂꯥꯟ, ꯑꯩ ꯑꯣꯖꯥ ꯖꯂꯥꯟꯗ ꯂꯥꯛꯆꯕꯁꯦ, ꯑꯣꯖꯥ, ꯕ꯭ꯔꯦꯛꯀꯤ ꯃꯇꯨꯡꯗ ꯂꯥꯛꯆꯒꯦ꯫ ꯇꯧꯕꯇꯕꯨ ꯉꯁꯥꯏꯒꯤ ꯃꯥꯏꯀꯩ ꯃꯥꯏꯀꯩꯁꯤ ꯍꯧꯖꯤꯛ ꯑꯃꯔꯣꯝꯗ ꯍꯥꯏꯔꯒ ꯊꯔꯣꯏꯖꯝꯒꯤ ꯄ꯭ꯔꯖꯥꯁꯤꯡ, ꯑꯗꯨꯒ ꯂꯤꯂꯣꯡ ꯃꯌꯥꯏ ꯂꯩꯀꯥꯏꯒꯤꯁꯨ ꯄ꯭ꯔꯖꯥꯁꯤꯡ JAC ꯁꯦꯝꯅꯗꯅ ꯃꯨꯛꯅꯗꯅ ꯂꯩꯕꯒꯤ ꯐꯤꯕꯝ ꯑꯃ, ꯂꯥꯟꯕ ꯆꯨꯝꯕ, "ꯑꯩꯈꯣꯏꯗꯤ ꯌꯥꯎꯔꯝꯃꯣꯏ, ꯃꯥ ꯍꯨꯔꯥꯜꯂꯝꯕꯅꯤ" ꯍꯥꯏꯕꯒꯤ ꯃꯨꯛꯅꯕꯒꯤ ꯐꯤꯕꯝ ꯑꯃ ꯀꯟꯅ ꯂꯥꯛꯄ, ꯁ꯭ꯋꯥꯏꯁꯦ ꯀꯃꯥꯏꯅ ꯇꯧꯅ ꯁꯥꯟꯇꯥꯏꯅꯕ ꯄꯨꯔꯛ ꯌꯥꯒꯅꯤ? ꯅꯠꯇ꯭ꯔꯒꯅ ꯁꯤꯚꯤꯜ ꯁꯣꯁꯥꯏꯇꯤ ꯑꯣꯔꯒꯅꯥꯏꯖꯦꯁꯟ ꯀꯔꯤꯁꯤꯡꯒꯤ ꯀꯔꯤ ꯔꯣꯜ ꯂꯩꯗꯣꯔꯤ ꯔꯤꯒꯥꯔꯗꯤꯡ ꯃꯣꯕ ꯂꯤꯟꯆꯤꯡꯁꯤ ꯍꯟꯊꯍꯟꯅꯕ ꯍꯣꯠꯅꯕ, ꯑꯗꯩ ꯄꯥꯔꯇꯤꯀꯨꯂꯔ ꯑꯁꯤꯒꯤ ꯀꯦꯁꯁꯤꯗꯤ ꯈꯔ ꯍꯦꯟꯅ ꯆꯥꯎꯊꯣꯛꯄ, ꯌꯥꯝ ꯅꯨꯡꯉꯥꯏꯇꯕ ꯐꯤꯕꯝ ꯑꯃꯗ ꯆꯠꯈꯤꯗꯅꯕ ꯃꯑꯣꯡꯗ ꯍꯥꯏꯕꯗꯨꯒꯤ ꯃꯇꯥꯡ ꯂꯥꯛꯆꯒꯦ꯫ ꯑꯣꯖꯥ, ꯁꯦꯝ ꯁꯥ ꯂꯩꯕꯤꯌꯨ ꯑꯣꯖꯥ꯫ ꯕ꯭ꯔꯦꯛꯀꯤ ꯃꯇꯨꯡꯗ ꯏꯝꯄꯦꯛ ꯅ꯭ꯌꯨꯁꯀꯤ ꯃꯅꯨꯡ ꯍꯨꯠꯅ ꯌꯦꯡꯕꯤꯔꯤꯕ ꯄꯨꯝꯅꯃꯛꯀꯤ ꯃꯐꯝꯗ ꯊꯨꯅ ꯄꯨꯗꯨꯅ ꯂꯥꯛꯆꯒꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ ꯌꯦꯡꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯑꯣꯖꯥ ꯖꯂꯥꯟ, ꯍꯧꯖꯤꯛꯁꯦ ꯃꯔꯨꯑꯣꯏꯅ the role of civil society organizationꯁꯤꯅꯤ ꯑꯩꯅ ꯃꯔꯨꯑꯣꯏꯅ ꯍꯧꯖꯤꯛ ꯂꯥꯛꯆꯅꯤꯡꯉꯤꯁꯦ, ꯃꯥꯏꯀꯩ ꯈꯨꯗꯤꯡꯃꯛꯀꯤ ꯍꯥꯏꯕ ꯇꯥꯏ꯫ ꯑꯃꯔꯣꯝꯗ ꯍꯧꯖꯤꯛꯁꯤ ꯊꯔꯣꯏꯖꯝꯒꯤꯁꯨ JAC ꯁꯦꯝꯃꯤ꯫ JAC ꯁꯦꯝꯃꯤꯁꯤꯒꯤ ꯃꯔꯝꯗꯤ ꯃꯔꯨꯑꯣꯏꯅ ꯄꯨꯂꯤꯁꯅ ꯆꯦꯟꯅꯕꯁꯤꯡ ꯀꯔꯤꯁꯤꯡ ꯐꯥꯕꯁꯤ ꯊꯥꯗꯣꯛꯀꯗꯕꯅꯤ, ꯑꯟꯀꯟꯗꯤꯁꯅꯦꯜ ꯔꯤꯂꯤꯁ ꯇꯧꯒꯗꯕꯅꯤ ꯍꯥꯏꯕꯒꯤ ꯗꯤꯃꯥꯟꯗ ꯄꯥꯠꯁꯣꯏ ꯄꯨꯂꯤꯁ ꯁ꯭ꯇꯦꯁꯟ ꯊꯣꯝꯖꯤꯟꯕ, ꯄꯨꯂꯤꯁꯅꯁꯨ ꯃꯗꯨ ꯈꯥꯡꯕ ꯌꯥꯕ ꯈꯪꯉꯀꯥꯟꯗ ꯂꯥꯛꯏꯕ ꯄ꯭ꯔꯣꯇꯦꯁꯇꯔꯁꯤꯡꯁꯤ ꯍꯦꯟꯖꯜꯂꯛꯄꯗꯒꯤ ꯇꯉꯥꯏ ꯐꯗꯅ ꯇꯤꯌꯥꯔ ꯒ꯭ꯌꯥꯁꯁꯤꯡ ꯀꯔꯤꯁꯤꯡ ꯀꯥꯞꯇꯅ ꯇꯥꯟꯈꯥꯏꯕꯒꯤ ꯐꯤꯕꯝ ꯑꯃ꯫ ꯂꯤꯂꯣꯡ ꯃꯌꯥꯏ ꯂꯩꯀꯥꯏꯗꯁꯨ ꯍꯧꯖꯤꯛ ꯏꯃꯨꯡ ꯃꯅꯨꯡꯒꯤ ꯀꯔꯤꯁꯤꯡꯒꯤ ꯅꯨꯡꯉꯥꯏꯇꯕ ꯈꯣꯜꯂꯥꯎꯁꯤꯡ ꯇꯦꯡꯊꯥꯅ ꯑꯣꯏꯕ, ꯑꯗꯨꯒ ꯃꯔꯨꯑꯣꯏꯅ JAC ꯁꯦꯝꯃꯒ ꯉꯁꯥꯏꯒꯤ JAC against the brutal killing of Farooq ꯁꯦꯝꯒꯠꯂꯒ ꯍꯧꯖꯤꯛ ꯃꯤꯍꯥꯠꯇꯨ ꯌꯥꯅꯤꯡꯗꯦ꯫ ꯑꯗꯨꯒ ꯃꯍꯥꯛꯁꯤ ꯗꯤꯒ꯭ꯔꯤ ꯂꯣꯏꯔꯕꯅꯤ, MBA ꯂꯣꯏꯔꯕꯅꯤ, ꯃꯍꯥꯛꯅ ꯒꯥꯔꯤ ꯍꯨꯔꯥꯟꯕ ꯆꯦꯟꯅꯔꯝꯒꯅꯤ ꯑꯁꯤ ꯊꯥꯖꯗ꯭ꯔꯦ ꯍꯥꯏꯕꯒꯤ ꯌꯥꯝ ꯑꯆꯧꯕ ꯐꯤꯂꯤꯡꯁ ꯑꯃ ꯂꯩꯔꯤ꯫ ꯀꯟꯅꯁꯨ ꯎꯝꯈꯠꯅꯕ ꯍꯥꯏꯕ ꯇꯥꯏ ꯑꯃꯔꯣꯝꯗ ꯍꯥꯏꯔꯗꯤ꯫ ꯑꯗꯨꯒ ꯃꯔꯨꯑꯣꯏꯅ ꯉꯁꯥꯏ ꯍꯥꯏꯖꯕꯗꯨꯅꯤ, ꯏꯟꯇꯔ ꯀꯝꯃꯨꯅꯤꯇꯤ ꯑꯣꯏꯕꯅꯤꯅ ꯈꯔꯒꯁꯨ ꯍꯦꯟꯅ, ꯀꯩ ꯍꯥꯏꯇꯥꯔꯦ, ꯁꯦꯟꯁꯤꯇꯤꯞ ꯑꯣꯏꯕ ꯍꯥꯏꯕ ꯇꯥꯏ꯫ ꯑꯗꯨꯒ ꯂꯥꯏꯕꯛ ꯐꯕ ꯍꯥꯏꯕ ꯇꯥꯏ, ꯃꯅꯤꯄꯨꯔꯗ ꯍꯧꯖꯤꯛꯐꯥꯎꯗ ꯑꯗꯨꯒꯨꯝꯕꯒꯤ ꯀꯔꯤ ꯃꯃꯤ ꯇꯥꯗꯦ, ꯃꯃꯤꯁꯨ ꯇꯥꯐꯝ ꯊꯣꯛꯇꯦꯅ ꯈꯜꯂꯤ꯫ ꯑꯗꯨꯒ ꯌꯥꯝ ꯅꯨꯡꯉꯥꯏꯅ ꯍꯔꯥꯎꯅ ꯑꯗꯨꯝ ꯂꯩꯃꯤꯟꯅꯔꯤ꯫ ꯇꯧꯕꯇꯕꯨ ꯑꯣꯏꯔꯛꯏꯕ ꯐꯤꯕꯝꯁꯤꯅ ꯈꯔ ꯍꯦꯟꯅ ꯅꯨꯡꯉꯥꯏꯇꯕ ꯑꯊꯤꯕ ꯁꯛꯂꯣꯟ ꯑꯃ ꯂꯧꯗꯅꯕꯒꯤ ꯔꯣꯜ ꯑꯣꯐ ꯉꯁꯥꯏꯒꯤ civil right organisation from both community, ꯑꯗꯨꯒ ꯂꯥꯁꯇ ꯑꯣꯖꯥꯅ ꯈꯔ ꯍꯦꯟꯅ ꯀ꯭ꯂꯣꯖꯂꯤ ꯋꯥꯔꯤ ꯁꯥꯕꯅꯤꯅ victim family and plus JAC ꯀꯔꯤꯒꯤ ꯂꯤꯂꯣꯡꯒꯤ ꯒꯥꯔꯤ ꯍꯨꯔꯥꯟꯕꯒꯤ ꯅꯠꯇꯕꯗ ꯑꯇꯣꯞꯄ ꯑꯦꯡꯒꯜꯁꯤꯡ ꯀꯔꯤꯁꯤꯡ ꯑꯣꯖꯥꯅ ꯊꯦꯡꯅꯕꯤꯕ, ꯌꯨꯝꯒꯤ ꯃꯤꯅ ꯁꯤꯌꯔ ꯇꯧꯕꯤꯔꯛꯄ, JACꯒꯤ ꯃꯤꯁꯤꯡ, ꯃꯃꯥꯟꯅꯕꯁꯤꯡꯅ, ꯐꯥꯔꯨꯛꯀꯤ ꯂꯩꯈꯤꯗ꯭ꯔꯕ ꯐꯥꯔꯨꯛꯀꯤ ꯃꯃꯥꯟꯅꯕꯁꯤꯡꯅ ꯊꯦꯡꯅꯕꯤꯔꯛꯄꯗ, ꯍꯥꯏꯕꯤꯔꯛꯄꯗ ꯀꯔꯤ ꯂꯩꯒꯦ ꯁꯤꯅꯤ? ꯃꯁꯤ ꯍꯧꯖꯤꯛꯀꯤ ꯍꯥꯏꯔꯤꯕ ꯀꯩꯅꯣꯁꯦ, ꯐꯥꯔꯨꯛ ꯍꯥꯏꯔꯤꯕ ꯑꯉꯥꯡꯁꯤꯒꯤ ꯃꯥꯒꯤ ꯕꯦꯛꯒ꯭ꯔꯥꯎꯟꯗ ꯃꯥꯅ ꯒꯥꯔꯤ ꯍꯨꯔꯥꯟꯕꯗ ꯏꯟꯚꯣꯜꯞ ꯇꯧꯒꯅꯤ ꯍꯥꯏꯕꯒꯤ ꯃꯥꯒꯤ ꯑꯣꯏꯊꯣꯛꯄ ꯌꯥꯕ, ꯑꯗꯨꯒꯤ ꯑꯩꯈꯣꯏꯅ ꯚꯥꯞꯅ ꯑꯩꯈꯣꯏꯅ ꯁꯥꯒꯠꯄ ꯌꯥꯕ, ꯂꯥꯝꯁꯟꯕ ꯌꯥꯕ ꯄꯣꯠꯇꯨꯃꯗꯤ ꯍꯧꯖꯤꯛꯃꯛꯀꯤꯗꯤ ꯑꯣꯏꯅ ꯐꯪꯗ꯭ꯔꯦ꯫ ꯁꯨꯡꯐꯪ ꯐꯪꯗ꯭ꯔꯦ ꯃꯁꯤ꯫ ꯊꯔꯣꯏꯖꯝ ꯄ꯭ꯔꯖꯥꯅ ꯍꯨꯔꯥꯟꯕ ꯆꯦꯟꯅꯩ ꯍꯥꯏꯔꯕꯅꯤꯅ, ꯌꯦꯁ, ꯄꯨꯂꯤꯁꯀꯤ ꯏꯟꯚꯦꯁꯇꯤꯒꯦꯁꯟꯒꯤ ꯃꯇꯨꯡ ꯏꯟꯅ ꯏꯁꯇꯥꯕ꯭ꯂꯤꯁ ꯇꯧꯕ ꯑꯃ ꯆꯪꯉꯤ, ꯊꯤꯖꯤꯟꯕ ꯑꯃ ꯆꯪꯉꯤ, ꯀꯗꯥꯏ ꯐꯥꯎꯕ ꯆꯨꯝꯕ, ꯀꯗꯥꯏ ꯐꯥꯎꯕ ꯂꯥꯟꯕ꯫ ꯃꯈꯥ ꯇꯥꯕꯤꯌꯨ, ꯑꯣꯖꯥ꯫ ꯑꯗꯣ ꯃꯁꯤꯗ ꯍꯧꯖꯤꯛꯀꯤ ꯐꯥꯔꯨꯛ ꯍꯥꯏꯔꯤꯕ ꯑꯉꯥꯡꯁꯤ ꯃꯍꯥꯛ ꯃꯁꯥꯃꯛꯁꯤ ꯕꯤꯖꯤꯅꯦꯁ ꯏꯁꯇꯥꯕ꯭ꯂꯤꯁꯃꯦꯟ ꯑꯃ ꯐꯖꯅ ꯇꯧꯔꯒ ꯃꯥꯒꯤ ꯇꯨꯡꯒꯤ ꯑꯁꯥ ꯑꯃ ꯐꯖꯅ ꯎꯔꯕ, ꯏꯚꯟ ꯉꯔꯥꯡ ꯅꯍꯥꯟꯇ ꯐꯥꯎꯕ ꯑꯩꯈꯣꯏꯒꯤ ꯄ꯭ꯔꯥꯏꯝ ꯃꯤꯅꯤꯁꯇꯔꯒꯤ ꯁ꯭ꯇꯥꯔꯠꯑꯞ ꯄ꯭ꯔꯣꯒ꯭ꯔꯥꯝ ꯍꯥꯏꯗꯅ ꯑꯩꯈꯣꯏꯒꯤ ꯆꯤꯐ ꯃꯤꯅꯤꯁꯇꯔꯒꯤꯗ ꯇꯧꯔꯒ ꯍꯧꯗꯣꯛꯄ ꯑꯗꯨꯒꯤ ꯀꯩꯅꯣꯗꯣ, ꯃꯗꯨꯁꯨ ꯃꯥ ꯁꯦꯂꯦꯛꯁꯟ ꯇꯧꯔꯕ, ꯑꯗꯨꯗꯒꯤ ꯃꯥꯒꯤ ꯃꯦꯆꯤꯟ, ꯃꯥꯒꯤ ꯍꯧꯖꯤꯛꯀꯤ ꯀꯝꯄꯅꯤꯗꯨꯒꯤ ꯃꯦꯆꯤꯟ ꯅꯨꯡꯖꯤꯟ ꯂꯩꯅꯕ ꯈꯣꯠꯅꯕ, ꯑꯗꯨꯒ ꯃꯥꯒꯤ ꯐꯨꯗ ꯄ꯭ꯔꯣꯁꯦꯁꯤꯡꯒꯤ ꯄꯣꯠꯁꯤ ꯈꯔ ꯍꯦꯟꯅ ꯑꯦꯛꯁꯄꯥꯟ ꯇꯧꯅꯅꯕ ꯈꯣꯠꯅꯅꯕ ꯑꯗꯨꯒꯤ ꯄ꯭ꯂꯥꯅꯤꯡ ꯐꯥꯎꯕ ꯐꯖꯅ ꯂꯩꯖꯔꯕ, ꯏꯚꯟ ꯃꯄꯥꯟꯗ ꯆꯠꯈ꯭ꯔꯒ ꯃꯥ ꯁꯦꯂꯔꯤ ꯖꯣꯕ ꯐꯖꯅ ꯃꯔꯝ ꯆꯥꯅ ꯐꯪꯕ ꯌꯥꯔꯤꯕ, ꯑꯗꯨꯒ ꯃꯥꯒꯤ ꯏꯃꯨꯡ ꯃꯅꯨꯡꯗ ꯀꯔꯤꯝ ꯇꯧꯗ꯭ꯔꯒꯁꯨ ꯃꯥꯒꯤ ꯏꯃꯨꯡ ꯃꯅꯨꯡꯗ ꯂꯩꯔꯤꯕ ꯃꯥꯒꯤ ꯐꯦꯃꯤꯂꯤ ꯕꯦꯛꯒ꯭ꯔꯥꯎꯟꯗꯨꯅ ꯃꯥ ꯑꯗꯨꯝꯕ ꯇꯧꯕ ꯌꯥꯕꯒꯤ ꯀꯩꯅꯣ ꯑꯃ ꯐꯥꯎꯕ ꯃꯉꯣꯟꯗ ꯂꯩꯇꯕ ꯑꯗꯨꯒꯨꯝꯕ ꯃꯤꯁꯛ ꯑꯃꯈꯛꯇꯅꯤ ꯂꯥꯛꯏꯕ ꯄꯣꯠꯁꯦ꯫ ꯑꯗꯨꯅ ꯃꯁꯤꯒꯤ ꯋꯥꯐꯝꯁꯤꯃꯗꯤ ꯇꯣꯇꯦꯂꯤ ꯔꯤꯖꯦꯛ ꯇꯧꯔꯦ꯫ ꯑꯗꯨꯒ ꯍꯧꯖꯤꯛ ꯑꯇꯣꯞꯄ ꯑꯣꯏꯊꯣꯛꯄ ꯌꯥꯕ ꯀꯟꯗꯤꯁꯟ ꯍꯥꯏꯕ ꯀꯥꯟꯗ ꯑꯩꯈꯣꯏꯅ ꯃꯥꯒꯤ ꯅꯤꯌꯔꯕꯥꯏꯁꯤꯡꯗꯒꯤ ꯃꯥꯒꯤ ꯕꯤꯖꯤꯅꯦꯁ ꯇꯧꯃꯤꯟꯅꯕ, ꯄꯨꯟꯃꯤꯟꯅꯕ, ꯀꯩꯗꯧꯕ ꯃꯃꯥꯟꯅꯕꯁꯤꯡꯗꯒꯤ ꯑꯩꯈꯣꯏꯅ ꯇꯥꯖꯔꯛꯄ ꯄꯣꯠꯇ ꯃꯍꯥꯛꯁꯤ ꯍꯥꯏꯔꯤꯕ ꯂꯣꯀꯦꯜꯁꯤꯗ ꯑꯗꯨꯝꯕ ꯑꯩꯈꯣꯏꯒꯤ ꯃꯥꯒꯤ ꯃꯔꯨꯞ ꯃꯄꯥꯡ ꯑꯣꯏꯅ ꯈꯪꯅꯖꯕ꯭ꯔꯥ ꯅꯠꯇ꯭ꯔꯒ ꯀꯔꯝꯕ ꯃꯑꯣꯡꯗ ꯈꯪꯅꯕꯅꯣ ꯃꯗꯨꯃꯗꯤ ꯈꯪꯗ꯭ꯔꯦ꯫ ꯑꯩꯈꯣꯏ ꯅꯨꯄꯤ ꯃꯆꯥ ꯑꯃ ꯈꯪꯅꯕ ꯂꯩ ꯍꯥꯏ꯫ ꯃꯗꯨꯒꯤ ꯌꯨꯝꯗ, ꯃꯗꯨꯒꯤ ꯑꯦꯔꯤꯌꯥꯗ ꯆꯠꯄꯅꯤ ꯍꯥꯏ꯫ ꯑꯗꯩꯗ ꯆꯠꯈ꯭ꯔꯤꯕꯁꯤ ꯅꯨꯃꯤꯗꯥꯡꯗ ꯑꯗꯨꯝ ꯆꯠꯄꯅꯤ꯫ ꯅꯨꯃꯤꯗꯥꯡꯗ ꯑꯩꯈꯣꯏꯒꯤ ꯂꯩꯀꯥꯏꯗ ꯑꯗꯨꯝ ꯃꯔꯨꯞ ꯃꯄꯥꯡ ꯎꯅꯕ ꯆꯠꯄꯒꯤ ꯃꯑꯣꯡꯗ ꯑꯗꯨꯝ ꯆꯠꯈꯤꯕꯅꯤ꯫ ꯅꯨꯃꯤꯗꯥꯡꯗꯒꯤ ꯊꯧꯗꯣꯛꯁꯦ ꯊꯣꯛꯑ ꯃꯇꯨꯡꯗ ꯑꯍꯤꯡ ꯆꯨꯞꯄꯗꯨꯃ ꯑꯗꯨꯝ ꯀꯩꯅꯣ ꯇꯧꯔ ꯃꯇꯨꯡꯗ ꯅꯣꯡ ꯉꯥꯜꯂꯀꯥꯟꯗ ꯑꯩꯈꯣꯏ ꯂꯝꯄꯥꯛꯇ ꯑꯗꯨꯝ ꯃꯥꯁꯦ ꯑꯩꯈꯣꯏ ꯗꯦꯠ ꯁꯤꯆꯨꯋꯦꯁꯟꯗ ꯃꯥꯁꯦ ꯄꯨꯊꯣꯔꯛꯄ ꯑꯗꯨꯒꯤ ꯃꯑꯣꯡꯅꯤ ꯑꯩꯈꯣꯏꯅ ꯎꯖꯔꯤꯕ, ꯃꯌꯥꯝꯅ ꯎꯅꯔꯤꯕ꯫ ꯃꯌꯥꯝ ꯂꯤꯔꯛꯄ, ꯃꯌꯥꯝ ꯁꯥꯕꯤꯔꯛꯄ, ꯁꯤꯌꯥꯔ ꯇꯧꯕꯤꯔꯛꯄꯗꯨꯒꯤ ꯐꯤꯕꯝꯗꯨꯗ꯫ ꯑꯗꯣ ꯍꯧꯖꯤꯛꯀꯤ ꯂꯩꯔꯤꯕ ꯁꯤꯆꯨꯋꯦꯁꯟꯁꯤꯗ ꯑꯩꯈꯣꯏꯅ ꯃꯁꯤ ꯌꯥꯝꯅ ꯀꯝꯃꯨꯅꯦꯜ ꯑꯣꯏꯕ, ꯌꯥꯝꯅ ꯁꯦꯟꯁꯤꯇꯤꯞ ꯑꯣꯏꯕ ꯑꯗꯨꯒꯤ ꯋꯥꯈꯜꯂꯣꯟ ꯂꯣꯝꯗ ꯑꯩꯈꯣꯏꯅ ꯆꯪꯁꯤꯟꯗꯕꯤꯗ, ꯃꯁꯤ ꯇꯁꯦꯡꯅ ꯑꯩꯈꯣꯏꯒꯤ ꯁꯣꯁꯥꯏꯇꯤꯁꯤꯗ ꯊꯣꯛꯂꯛꯄ ꯌꯥꯝꯅ ꯑꯆꯧꯕ ꯂꯥꯏꯅꯥ ꯑꯃ꯫ ꯑꯩꯈꯣꯏꯒꯤ ꯂꯥꯏꯅꯥ ꯑꯃꯅꯤ꯫ ꯑꯩꯈꯣꯏ ꯁꯣꯁꯥꯏꯇꯤꯁꯤꯗ ꯌꯥꯝ ꯆꯥꯎꯅ ꯁꯤꯡꯅꯔꯛꯄ ꯆꯦꯂꯦꯟꯖ ꯑꯃꯅꯦꯅ ꯑꯩꯈꯣꯏ ꯄꯨꯝꯅꯃꯛꯅ ꯑꯩꯈꯣꯏꯒꯤ ꯖꯥꯇꯤꯒꯤ ꯑꯣꯏꯕ ꯑꯗꯒꯤ ꯀꯝꯃꯨꯅꯦꯜꯒꯤ ꯑꯣꯏꯕ ꯋꯥꯈꯜꯗꯣ ꯊꯥꯗꯣꯛꯑꯀꯥꯟꯗ ꯃꯁꯤ ꯑꯩꯈꯣꯏ ꯄꯨꯝꯅꯃꯛꯅ ꯈꯟꯃꯤꯟꯅꯕ ꯑꯗꯨꯒꯤ ꯄꯣꯠ ꯑꯃꯈꯛ ꯃꯊꯧ ꯇꯥꯏ꯫ ꯃꯗꯨꯒꯤꯗꯃꯛꯇ ꯑꯩꯈꯣꯏꯒꯤ ꯒꯚꯔꯟꯃꯦꯟꯠꯅꯁꯨ ꯌꯥꯝꯅ ꯁꯤꯟꯁꯔꯂꯤ ꯑꯦꯛ ꯇꯧꯕꯤꯕ ꯑꯃ ꯆꯨꯝꯃꯤ꯫ ꯑꯗꯩ ꯇ꯭ꯔꯥꯟꯁꯄꯔꯦꯟꯠꯂꯤ ꯑꯦꯟ ꯁꯤꯟꯁꯔꯂꯤ ꯑꯦꯛ ꯇꯧꯕꯤꯕ, ꯐꯦꯚꯣꯔꯤꯇꯤꯖꯝ ꯅꯠꯇ꯭ꯔꯒ ꯅꯦꯄꯣꯇꯤꯖꯝꯒꯤ ꯀꯩꯅꯣ ꯑꯃꯐꯥꯎ, ꯃꯃꯤ ꯑꯃꯐꯥꯎ ꯇꯥꯍꯟꯕꯤꯗꯅ ꯐꯖꯅ ꯁꯦꯡꯅ ꯇꯧꯕꯤꯕ ꯑꯃ, law will take its own course of action ꯍꯥꯏꯕꯗꯣ ꯌꯥꯝ ꯅꯤꯌꯣꯝ ꯆꯨꯝꯅ ꯐꯖꯅ ꯇꯧꯕꯤꯕ ꯑꯃ ꯆꯪꯉꯤ꯫ ꯑꯗꯩ ꯑꯅꯤꯁꯨꯕꯗ ꯑꯩꯈꯣꯏꯒꯤ ꯄꯕ꯭ꯂꯤꯛ ꯄꯤꯄꯜꯁ ꯄꯥꯔꯇꯤꯁꯤꯄꯦꯟꯁꯤ ꯑꯩꯈꯣꯏ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯍꯦꯛ ꯂꯦꯚꯦꯜꯗꯒꯤ ꯑꯩꯈꯣꯏ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯂꯩꯕꯤꯔꯤ ꯑꯩꯈꯣꯏꯒꯤ ꯏꯔꯝꯗꯝꯁꯤꯗ꯫ ꯃꯌꯥꯝꯁꯤ, ꯃꯁꯤ ꯑꯩꯅ ꯑꯄꯤꯜ ꯇꯧꯖꯅꯤꯡꯕꯗꯤ, please come together, please come forward꯫ ꯑꯗꯨꯒ ꯑꯩꯈꯣꯏꯒꯤ ꯃꯣꯕ ꯂꯤꯟꯆꯤꯡꯁꯤꯒꯤ ꯃꯥꯌꯣꯛꯇ ꯑꯆꯧꯕ ꯈꯣꯜꯂꯥꯎ ꯑꯃ ꯑꯩꯈꯣꯏ ꯇꯨꯡꯒꯤ ꯐ꯭ꯌꯨꯆꯔꯒꯤ ꯑꯣꯏꯅꯁꯨ ꯈꯜꯂꯀꯥꯟꯗ, ꯃꯁꯤ ꯖꯥꯇꯤ ꯕꯤꯖꯥꯇꯤꯒꯤ ꯑꯗꯒꯤ ꯐꯔꯨꯞꯀꯤ ꯑꯃꯒꯤ ꯑꯃꯒꯤ ꯋꯥꯐꯝꯗꯨ ꯇꯣꯉꯥꯟꯅ ꯊꯝꯃꯀꯥꯟꯗ, ꯐꯔꯨꯞꯀꯤꯁꯤꯅ ꯑꯦꯛꯖꯦꯝꯄꯜꯒꯤ ꯑꯣꯏꯔꯀꯥꯟꯗ ꯃꯁꯤꯅ ꯂꯥꯁ ꯑꯣꯏꯍꯜꯂꯁꯤ, ꯃꯁꯤꯒꯨꯝꯕꯁꯦ ꯏꯔꯝꯗꯝꯁꯤꯗ ꯑꯃꯨꯛꯇ ꯍꯟꯅ ꯊꯣꯛꯍꯟꯗꯕ ꯑꯣꯏꯔꯁꯅꯨ ꯍꯥꯏꯗꯅ ꯑꯩꯈꯣꯏ ꯌꯥꯝꯅ ꯁꯤꯟꯁꯔꯂꯤ, ꯌꯥꯝꯅ ꯑꯩꯈꯣꯏ ꯈꯨꯃꯥꯡ ꯆꯥꯎꯁꯟꯅ ꯃꯥꯡꯗ ꯊꯣꯛꯄꯤꯔꯛꯑꯒ ꯇꯧꯔꯒꯗꯤ, ꯍꯧꯖꯤꯛ ꯂꯩꯔꯤꯕ ꯄꯨꯛꯅꯤꯡꯗ ꯅꯥꯅꯔꯤꯕ, ꯁꯣꯛꯅꯔꯤꯕ ꯃꯌꯥꯝꯁꯦ ꯃꯁꯤ ꯐꯒꯗ꯭ꯔꯥ ꯍꯥꯏꯅ ꯈꯜꯂꯤ꯫ ꯑꯣꯀꯦ꯫ ꯑꯗꯨꯒ ꯊꯔꯣꯏꯖꯝꯒꯤ ꯄ꯭ꯔꯖꯥꯁꯤꯡꯒꯤ ꯍꯧꯖꯤꯛꯀꯤ ꯋꯥꯐꯝꯗꯨꯗꯤ ꯇꯁꯦꯡꯅ ꯑꯩꯈꯣꯏꯒꯤ ꯃꯤ ꯍꯥꯠꯄꯁꯤ ꯐꯔꯨꯛ ꯍꯨꯔꯥꯟꯕꯅꯤ ꯅꯠꯇ꯭ꯔꯒ ꯍꯨꯔꯥꯟꯕ ꯅꯠꯇꯦ ꯍꯥꯏꯕꯒꯤ ꯀꯣꯏꯁꯟꯗꯨ ꯇꯣꯉꯥꯟꯅ ꯑꯃꯨꯛ ꯊꯝꯃꯀꯥꯟꯗ, ꯑꯣꯀꯦ, ꯃꯤ ꯍꯥꯠꯄꯁꯤꯒꯤ ꯄꯥꯔꯃꯤꯁꯟ ꯃꯈꯣꯏꯗ ꯀꯅꯥꯅ ꯄꯤꯕꯒꯦ ꯍꯥꯏꯕ ꯀꯣꯏꯁꯟ ꯑꯃ ꯂꯥꯛꯀꯗꯧꯔꯤ꯫ ꯁꯣꯁꯥꯏꯇꯤꯁꯤꯗ ꯑꯃ ꯑꯆꯧꯕ ꯆꯦꯂꯦꯟꯖ ꯑꯃ ꯂꯥꯛꯀꯗꯧꯔꯤ ꯃꯣꯏ ꯄꯣꯠꯇꯨꯗꯤ꯫ ꯑꯗꯨꯅ ꯁꯤ ꯋꯥꯐꯝꯁꯤꯃꯗꯤ ꯇꯣꯉꯥꯟꯅ ꯊꯝꯃꯀꯥꯟꯗ ꯑꯩꯈꯣꯏꯒꯤ ꯁꯤꯚꯤꯂꯥꯏꯖ ꯅꯦꯁꯟ ꯑꯃꯒꯤ ꯁꯤꯚꯤꯂꯥꯏꯖ ꯄꯤꯄꯜ ꯑꯣꯏꯅ ꯑꯩꯈꯣꯏ ꯍꯤꯡꯁꯤ ꯍꯥꯏꯇꯥꯔꯒꯗꯤ, ꯑꯩꯈꯣꯏ ꯍꯧꯖꯤꯛ ꯇꯨꯃꯤꯟꯅ ꯂꯩꯊꯣꯛꯄ ꯃꯇꯝ ꯅꯠꯇ꯭ꯔꯦ꯫ ꯑꯩꯈꯣꯏ ꯃꯥꯡꯗ ꯆꯪꯁꯤꯟꯕ ꯃꯊꯧ ꯇꯥꯔꯦ꯫ ꯃꯁꯤ, ꯑꯣꯖꯥ ꯁꯥꯔ, ꯃꯥꯡꯗ ꯑꯩꯈꯣꯏ ꯊꯣꯛꯈꯤꯕ ꯃꯁꯤꯒꯤ ꯀꯣꯖ ꯑꯦꯟ ꯔꯤꯃꯦꯗꯤꯁꯀꯤ ꯃꯇꯥꯡꯗ ꯈꯤꯇꯪ ꯄꯟꯖꯔꯝꯒꯦ꯫ ꯃꯃꯥꯡꯗ ꯑꯩꯈꯣꯏꯒꯤ ꯀꯣꯖꯁꯦ, ꯍꯣꯏ, ꯆꯨꯝꯃꯤ, ꯑꯩꯈꯣꯏꯒꯤ ꯖꯁꯇꯤꯁ ꯁꯤꯁꯇꯦꯝꯁꯦ, ꯑꯩꯈꯣꯏ ꯀ꯭ꯔꯤꯃꯤꯅꯦꯜ ꯖꯁꯇꯤꯁ ꯁꯤꯁꯇꯦꯝꯁꯦ ꯃꯁꯤ ꯐꯦꯂꯔ ꯑꯣꯏꯔꯛꯄꯒꯤ, ꯗꯤꯂꯦ ꯑꯣꯏꯔꯛꯄꯒꯤ, ꯅꯠꯇ꯭ꯔꯒ ꯑꯆꯨꯝꯕ ꯂꯝꯕꯤꯗ ꯆꯠꯇꯕꯒꯤ, ꯃꯥꯌꯣꯟꯗ ꯆꯠꯇꯕꯒꯤ ꯄꯣꯠ ꯑꯃ ꯂꯩꯕꯗꯨꯃꯁꯨ ꯐꯦꯛꯇꯔ ꯑꯃ ꯑꯣꯏꯅ ꯑꯩꯈꯣꯏ ꯂꯧꯖꯩ꯫ ꯑꯗꯨ ꯈꯤꯇꯪ ꯃꯁꯤꯗ ꯑꯩꯅ ꯁꯄ꯭ꯂꯤꯃꯦꯟ ꯇꯧꯖꯅꯤꯡꯕ ꯑꯃꯅ, ꯑꯩꯈꯣꯏ ꯁꯤꯒꯨꯝꯕ ꯏꯟꯁꯤꯗꯦꯟꯁꯤꯡꯁꯤ ꯊꯣꯛꯑꯀꯥꯟꯗ ꯒꯣꯔꯃꯦꯟꯁꯤꯅ, ꯑꯗꯒꯤ ꯑꯩꯈꯣꯏꯒꯤ ꯂꯩꯔꯤꯕ ꯀꯩꯅꯣꯁꯤꯡꯁꯤꯅ, ꯄꯣꯂꯤꯇꯤꯁꯤꯌꯥꯟꯁꯤꯡꯁꯤꯅ ꯑꯩꯈꯣꯏ ꯄꯣꯂꯤꯇꯤꯀꯦꯂꯥꯏꯁ ꯇꯧꯔꯛꯑꯦꯕ꯫ ꯃꯥꯒꯤ ꯃꯥꯒꯤ ꯃꯤ ꯀꯟꯅꯅꯕꯒꯤ ꯑꯣꯏꯕ ꯄꯣꯂꯤꯇꯤꯀꯦꯜ ꯀꯩꯅꯣ ꯑꯃ ꯆꯪꯁꯜꯂꯛꯑꯦꯕ꯫ ꯃꯁꯤꯅ ꯀꯔꯤ, ꯃꯃꯥꯡꯗ ꯀꯔꯤ ꯊꯣꯛꯈꯤꯒꯦ ꯍꯥꯏ ꯀꯥꯟꯗ, 2013ꯗ, ꯑꯣꯖꯥ ꯁꯥꯔ, ꯏꯟꯖꯤꯅꯤꯌꯥꯔ ꯇꯝꯕ ꯃꯨꯁꯂꯤꯝ ꯁ꯭ꯇꯨꯗꯦꯟ, ꯏꯟꯖꯤꯅꯤꯌꯥꯔ ꯂꯣꯏꯔꯕ ꯃꯨꯁꯂꯤꯝ ꯅꯨꯄꯥ ꯑꯃ ꯌꯥꯏꯔꯤꯄꯣꯛꯀꯤ ꯈꯣꯏꯔꯣꯝ ꯍꯥꯏꯔꯤꯕ ꯃꯐꯝꯁꯤꯗ ꯑꯁꯨꯃꯥꯏꯅ ꯃꯥꯒꯤ ꯈꯪꯅ ꯆꯥꯟꯅꯖꯕ ꯃꯤ ꯑꯃꯒꯤ ꯀꯩꯅꯣꯗ ꯆꯠꯄ ꯀꯥꯟꯗ ꯃꯥꯁꯤ ꯏꯚꯟ ꯑꯩꯈꯣꯏꯒꯤ ꯕꯨꯂꯦꯠ ꯑꯃꯅ ꯀꯥꯝꯗꯅ ꯌꯥꯝ ꯇꯝꯊꯤꯅ ꯍꯥꯠꯂꯦꯕ꯫ ꯃꯁꯤ ꯍꯥꯠꯂꯤꯁꯤ ꯀꯅꯥꯅ ꯍꯥꯠꯄꯅꯣ ꯍꯥꯏꯁꯦ ꯈꯪꯉꯝꯅꯤ, ꯏꯃꯨꯡ ꯈꯪꯉꯝꯅꯤ, ꯂꯣꯏ ꯈꯪꯉꯝꯅꯤ, ꯏꯟꯚꯣꯜꯚ ꯇꯧꯔꯤꯕ ꯃꯤ ꯀꯅꯥꯅꯣ ꯂꯣꯏ ꯏꯚꯤꯗꯦꯟꯁꯇ ꯈꯪꯉꯝꯅꯤ꯫ ꯑꯗꯩ FIR ꯂꯧꯔꯝꯅꯤ, ꯁꯨ ꯃꯣꯇꯣ ꯀꯦꯁꯇ FIR ꯂꯧꯔꯝꯅꯤ, ꯑꯦꯕ꯭ꯔꯤꯊꯤꯡ ꯂꯣꯏ ꯇꯧꯔꯝꯅꯤ꯫ ꯇꯧꯕꯇꯕꯨ ꯃꯤꯁꯤ, ꯀꯜꯄ꯭ꯔꯤꯠꯁꯦ ꯃꯁꯤ ꯐꯥꯔꯒ ꯆꯞ ꯆꯥꯅ law will take its own course of action ꯍꯥꯏꯗꯣ ꯇꯧꯔꯛꯀꯗꯧꯕꯒꯤ ꯇꯥꯟꯖꯥꯗꯨꯗꯗꯤ ꯄꯣꯂꯤꯇꯤꯀꯦꯂꯥꯏꯁ ꯇꯧꯔꯛꯑꯦꯕ꯫ ꯄꯣꯂꯤꯇꯤꯀꯦꯂꯥꯏꯁ ꯇꯧꯔꯛꯑꯦꯕ꯫ ꯃꯤꯁꯦ ꯀꯟꯅꯕ ꯍꯣꯠꯅꯕ ꯔꯥꯖꯅꯤꯇꯤ ꯂꯤꯗꯔ ꯊꯣꯔꯛꯑꯦꯕ꯫ ꯑꯗꯨꯀꯥꯟꯗ ꯃꯤꯁꯤ ꯀꯟꯈꯤꯑꯕ, ꯍꯧꯖꯤꯛ ꯖꯦꯜ ꯂꯩꯈꯤꯗꯦ ꯃꯤꯗꯨ, ꯖꯦꯜ ꯂꯩꯈꯤꯗꯦ꯫ ꯑꯗꯩ ꯅꯦꯛꯁꯇ JACꯅ ꯏꯔꯥꯡ ꯍꯧꯔ ꯀꯌꯥꯝ ꯀꯨꯏꯅ ꯍꯧꯗꯣꯏꯅꯣ ꯍꯥꯏꯕ ꯑꯃ ꯂꯩꯌꯦꯕ꯫ ꯅꯨꯃꯤꯠ ꯅꯣꯡꯃ ꯅꯤꯅꯤ ꯏꯔꯥꯡ ꯇꯧꯔꯝꯒꯅꯤ, ꯑꯗꯨꯝ ꯅꯦꯝꯊꯈꯤꯅꯤ꯫ ꯅꯨꯃꯤꯠ ꯈꯨꯗꯤꯡꯒꯤ ꯂꯝꯕꯤꯗ ꯄ꯭ꯔꯣꯇꯦꯁ ꯊꯣꯔꯛꯄ ꯉꯝꯄꯣꯟꯇꯦ꯫ ꯊꯥ ꯑꯃ ꯄ꯭ꯔꯣꯇꯦꯁ ꯇꯧ ꯂꯩ ꯉꯝꯄꯣꯟꯇꯦ, ꯊꯥ ꯑꯃ ꯕꯟ ꯇꯧ ꯂꯩ ꯉꯝꯄꯣꯟꯇꯦ꯫ ꯑꯗꯩꯗꯤ ꯁꯣꯐ ꯀꯣꯔꯅꯔ ꯂꯥꯛꯀꯅꯤ꯫ ꯑꯗꯨꯏ ꯇꯥꯟꯖꯥꯗꯨꯗ JAC ꯃꯔꯛꯇꯁꯨ ꯃꯣꯏꯒꯤ ꯄꯣꯂꯤꯇꯤꯀꯦꯜꯒꯤ ꯀꯩꯅꯣꯒꯤ ꯃꯌꯥꯝ ꯊꯥꯖꯤꯜꯂꯒ ꯇꯣꯉꯥꯟ ꯇꯣꯉꯥꯟꯕ ꯀꯩꯅꯣ ꯃꯌꯥꯝ ꯑꯃ ꯄꯥꯡꯒꯜ ꯁꯣꯟꯊꯅꯕ ꯇꯧꯔꯛꯀꯅꯤ, ꯑꯃ ꯇꯧꯔꯛꯀꯅꯤ꯫ ꯑꯗꯩꯗꯤ ꯉꯁꯥꯏꯒꯤ ꯄꯣꯂꯤꯇꯤꯀꯦꯂꯥꯏꯁ ꯇꯧꯔꯤꯕ ꯀꯥꯡꯕꯨꯁꯤꯡꯁꯤꯅ ꯂꯥꯁꯇ ꯑꯦꯗꯚꯥꯟꯇꯦꯖ ꯂꯧꯍꯧꯋꯦꯕ, ꯑꯗꯨꯒ ꯖꯁꯇꯤꯁ ꯐꯦꯂꯔꯁꯦ ꯑꯗꯨꯝ ꯑꯣꯏꯍꯜꯂꯛꯑꯦꯕ꯫ ꯑꯗꯩ ꯅꯦꯛꯁꯇ ꯑꯩꯈꯣꯏꯒꯤ ꯔꯨꯀꯃꯥꯜ ꯍꯀꯤꯝ ꯀꯧꯕ ꯑꯃ ꯁꯤꯈꯤ, ꯑꯩꯈꯣꯏꯒꯤ ꯀꯩꯅꯣꯗ, ꯍꯩꯉꯥꯡꯗ꯫ ꯔꯨꯛꯃꯥꯜ ꯍꯀꯤꯝꯒꯤ ꯏꯁꯨꯁꯤꯗꯁꯨ ꯂꯥꯁꯇ ꯎꯄꯥꯏ ꯂꯩꯔꯛꯇꯗꯅ ꯀꯃꯥꯏꯅ ꯇꯧꯏ ꯍꯥꯏ ꯀꯥꯟꯗ, ꯃꯣꯏꯖꯤꯡꯗ ꯑꯩꯈꯣꯏꯒꯤ ꯂꯥꯁ ꯄꯤꯄꯜ ꯑꯃꯈꯛ ꯑꯩꯈꯣꯏ ꯄꯨꯜꯂꯀꯥꯟꯗ ꯑꯩꯈꯣꯏꯒꯤ ꯏꯁꯣꯔꯗ ꯄ꯭ꯔꯦꯌꯔ ꯇꯧꯁꯦ, ꯑꯩꯈꯣꯏ ꯂꯩꯔꯤꯕ ꯂꯩꯉꯥꯛꯁꯤꯒꯤ ꯃꯊꯛꯇ ꯏꯁꯣꯔꯅ ꯃꯥꯒꯤ ꯃꯊꯛꯇ ꯕꯤꯆꯥꯔ ꯇꯧꯕꯤꯔꯣ, ꯑꯩꯈꯣꯏꯒꯤ ꯑꯆꯨꯝꯕ ꯋꯥꯌꯦꯜ ꯑꯩꯈꯣꯏ ꯐꯪꯖꯕ ꯉꯝꯗ꯭ꯔꯦ ꯍꯥꯏꯗꯅ ꯑꯩꯈꯣꯏ ꯁꯨꯃꯥꯏꯅ ꯇꯧꯔꯒ ꯄ꯭ꯔꯦꯌꯔ ꯇꯧꯔꯒ ꯂꯣꯏꯁꯜꯂꯦ꯫ ꯕꯠ ꯗꯨꯋꯥ ꯀꯧꯋꯦ, ꯕꯠ ꯗꯨꯋꯥ ꯇꯧꯔꯒ ꯂꯣꯏꯁꯜꯂꯦ꯫ ꯁꯤꯒꯤ ꯑꯣꯖꯥꯅ ꯉꯁꯥꯏ ꯊꯝꯕꯤꯈꯤꯕ ꯑꯣꯖꯥ ꯍꯁꯃꯠ ꯀꯧꯕꯅꯤ, ꯉꯁꯥꯏꯒꯤ ꯀꯩꯔꯥꯎꯒꯤꯗ ꯑꯃ ꯁꯤ ꯍꯥꯏꯔꯤꯁꯦ꯫ ꯑꯣꯖꯥ ꯍꯁꯃꯠ ꯍꯥꯏꯕ ꯅꯨꯄꯥꯁꯦ ꯃꯁꯤ ꯃꯥꯒꯤ ꯅꯥꯏꯕꯔꯗꯨ ꯂꯩꯕ ꯑꯃꯨ ꯀꯧꯕ, MD ꯑꯃꯨ ꯀꯧꯕ ꯑꯃꯅ ꯃꯥꯅ ꯀꯟꯁꯄꯤꯔꯦꯁꯤꯁꯤ ꯃꯥꯅ ꯇꯧꯕꯅꯦꯕ꯫ ꯇꯧꯕꯇꯕꯨ ꯁꯤꯔꯤꯁꯦ ꯑꯩꯈꯣꯏꯒꯤ ꯑꯇꯣꯞꯄ ꯑꯩꯈꯣꯏꯒꯤ ꯃꯩꯇꯩ ꯀꯝꯃꯨꯅꯤꯇꯤꯒꯤ ꯏꯆꯤꯟ ꯏꯅꯥꯎꯒꯤ ꯈꯨꯜ ꯑꯃꯗ ꯃꯩꯇꯩ ꯀꯝꯃꯨꯅꯤꯇꯤꯗꯨ ꯑꯗꯨꯏꯗꯨꯒ ꯃꯥꯒ ꯀꯩꯅꯣ ꯇꯧꯔꯒ ꯀꯟꯁꯄꯤꯔꯦꯁꯤ ꯇꯧꯔꯒ ꯇꯥꯏ ꯑꯞ ꯇꯧꯔꯒ ꯃꯥꯅ ꯃꯐꯝꯗꯨꯗ ꯃꯤꯁꯦ ꯍꯥꯠꯍꯟꯅꯕ ꯇꯧꯔꯝꯕꯩ ꯋꯥꯅꯦꯕ꯫ ꯑꯗꯨꯒ ꯁꯤꯕꯅ ꯃꯩꯇꯩꯒꯤꯁꯤꯗ ꯁꯤꯕꯅꯦ꯫ ꯁꯅꯥꯎ ꯃꯥꯡꯈ꯭ꯔꯦ ꯍꯥꯏꯔꯤꯁꯤꯅ ꯃꯩꯇꯩꯒꯤ ꯌꯨꯝ ꯑꯃꯒꯤ ꯁꯅꯥꯎ ꯃꯥꯡꯈ꯭ꯔꯦꯅ ꯃꯄꯨ ꯑꯃ ꯆꯣꯡꯊꯣꯔꯛꯄꯩ ꯋꯥꯅꯦ, ꯁꯅꯥꯎ ꯃꯄꯨꯅꯦꯅ꯫ ꯑꯗꯣ ꯃꯥꯁꯤ ꯍꯦꯗ ꯃꯥꯁꯇꯔꯅꯤꯀꯣ ꯁ꯭ꯀꯨꯜ ꯑꯃꯒꯤ, ꯆꯍꯤꯁꯨ 60ꯃꯨꯛ ꯁꯨꯔꯕ, ꯃꯌꯥꯝꯅ ꯍꯥꯏꯅꯔꯤꯕ ꯑꯩꯈꯣꯏ ꯗꯥꯛꯇꯔ ꯔꯍꯃꯥꯟ ꯒꯥꯏꯅ ꯍꯥꯏꯕꯗꯨꯒꯤ ꯃꯥꯒꯤ ꯍꯦꯛ ꯃꯆꯤ ꯂꯧꯕ ꯑꯗꯨꯝꯕ ꯅꯨꯄꯥ꯫ ꯃꯣꯕ ꯂꯤꯟꯆꯤꯡꯒꯤ ꯍꯩꯅꯕꯤ ꯆꯠꯅꯕꯤ ꯑꯃ ꯂꯩꯔꯝꯅꯤꯅ ꯃꯣꯕ ꯂꯤꯟꯆꯤꯡꯒꯤ ꯈꯨꯗꯣꯡꯆꯥꯕ ꯑꯃ ꯂꯧꯔꯦ, ꯑꯗꯨꯅꯤ ꯑꯗꯥꯅꯦꯅ ꯍꯥꯏꯖꯅꯒ ꯂꯧꯕꯒꯤ ꯄꯣꯠꯁꯤꯃꯗꯤ ꯆꯥꯎꯅ ꯇꯥꯔ ꯂꯩꯔꯦ꯫ ꯑꯗꯨꯒ ꯃꯔꯨꯑꯣꯏꯅ ꯍꯧꯖꯤꯛꯀꯤ ꯄꯣꯠꯁꯦ ꯀꯝꯃꯨꯅꯦꯜꯒꯤ ꯀꯔꯤꯒꯤ ꯑꯦꯡꯒꯜꯗ ꯄꯨꯕꯤꯕꯒꯤ ꯃꯊꯧ ꯇꯥꯗꯦ꯫ ꯃꯁꯦ ꯑꯣꯚꯔꯑꯣꯜ ꯑꯦꯖ ꯑꯦ ꯍꯣꯜ ꯌꯦꯡꯕ ꯀꯥꯟꯗ ꯁꯣꯁꯥꯏꯇꯤꯗ ꯌꯥꯝ ꯆꯥꯎꯕ ꯂꯥꯏꯅꯥ ꯑꯃꯅ ꯆꯥꯁꯤꯜꯂꯛꯄꯒꯤ ꯐꯤꯕꯝꯗꯨꯅꯤ꯫ ꯑꯗꯨꯒ ꯁ꯭ꯋꯥꯏꯗ ꯄꯣꯂꯤꯇꯤꯀꯦꯜ ꯀꯂꯔ ꯑꯦꯗ ꯇꯧꯕꯤꯕ, ꯑꯗꯨꯒ any kind of communal tone ꯄꯤꯕꯤꯕ ꯑꯩꯁꯦ ꯑꯐꯕ ꯋꯥꯈꯜ ꯇꯥꯕ ꯑꯩꯈꯣꯏꯒꯤ ꯁꯤꯇꯤꯖꯟ ꯑꯃꯒꯤ ꯃꯑꯣꯡꯗꯨ ꯇꯥꯔꯣꯏ꯫ ꯃꯗꯨꯋꯥꯏꯗꯨ ꯇꯧꯅꯒꯨꯝꯁꯤ ꯍꯥꯏꯕꯅꯤ꯫ ꯏꯁꯝ ꯁꯝꯅ ꯍꯥꯏꯔꯀꯥꯟꯗ ꯃꯅꯤꯄꯨꯔ ꯌꯥꯝ ꯑꯩꯈꯣꯏꯒꯤ ꯀꯩ ꯍꯥꯏꯇꯥꯔꯦ, ꯃꯈꯜ ꯁꯨꯅ, ꯀꯝꯃꯨꯅꯤꯇꯤ ꯃꯈꯜ ꯁꯨꯅ ꯇꯥꯕꯅꯤ꯫ ꯌꯥꯝ ꯏꯪꯅ ꯆꯤꯛꯅ ꯆꯥꯟꯅꯅ ꯂꯩꯖꯕ ꯀꯥꯡꯕꯨꯅꯤ ꯑꯃꯔꯣꯝꯗ ꯍꯥꯏꯔꯗꯤ꯫ ꯑꯗꯨꯒ ꯀꯔꯤꯒꯨꯝꯕ ꯀꯥꯟꯗ ꯃꯁ꯭ꯋꯥꯏꯁꯦ ꯀꯥꯏꯍꯟꯒꯦ ꯇꯧꯕ, ꯑꯗꯨꯒ ꯊꯑꯣꯏꯅ ꯁꯤꯡꯅꯒꯦ ꯇꯧꯕꯁꯨ ꯑꯩꯅ ꯈꯟꯕꯗ ꯑꯗꯨꯝ ꯊꯣꯛꯂꯛꯇꯕꯗꯤ ꯅꯠꯇꯦ꯫ ꯑꯩꯈꯣꯏ ꯃꯤꯀꯨꯞ ꯅꯥꯍꯨꯝ ꯁꯤꯡꯅꯕ ꯃꯊꯧ ꯇꯥꯏ꯫ ꯀꯅꯥꯒꯨꯝꯕ ꯑꯃ ꯐꯅ ꯂꯥꯜꯂꯦ, ꯐꯅ ꯍꯨꯔꯥꯜꯂꯦ, ꯀꯔꯤ ꯀꯔꯤ ꯊꯕꯛꯇ ꯆꯦꯟꯅꯔꯝꯃꯦ ꯍꯥꯏꯔꯁꯨ ꯋꯥꯍꯪ ꯄꯥꯎꯍꯪꯕꯤꯕ, ꯇꯁꯦꯡ ꯇꯁꯦꯡꯅ ꯆꯦꯟꯅꯕ ꯖꯥꯠꯂꯅꯦ ꯍꯥꯏꯅ ꯍꯪꯕꯤꯕ, ꯊꯦꯝꯕꯤꯕ, ꯑꯗꯨꯒ "ꯑꯦ, ꯃꯁꯤ ꯑꯩꯈꯣꯏ ꯇꯧꯐꯝ ꯊꯣꯛꯇꯦ, ꯊꯣꯛꯇꯦꯅ" ꯍꯥꯏꯔꯀꯥꯟꯗ ꯄꯨꯂꯤꯁꯇ ꯁꯤꯟꯅꯐꯝ ꯊꯣꯛꯄ, ꯂꯣ ꯑꯦꯟꯐꯣꯔꯁꯤꯡ ꯑꯦꯖꯦꯟꯁꯤꯅ ꯁꯤꯟꯅꯐꯝ ꯊꯣꯛꯏ꯫ ꯑꯗꯨꯒ ꯍꯦꯛꯇ ꯇꯧꯕꯨ ꯇꯧꯔꯝꯃꯗꯤ ꯍꯪꯅꯕ ꯇꯧꯗꯅ ꯄꯨꯂꯞ ꯑꯣꯝꯁꯤꯜꯂꯒ ꯇꯧꯕꯁꯤꯃꯗꯤ ꯆꯥꯎꯈꯠꯄꯒꯤ ꯃꯃꯤꯗꯨꯝꯗꯤ ꯁꯨꯡꯅꯠ ꯅꯠꯇ꯭ꯔꯦ ꯍꯥꯏꯕꯅꯤ꯫ ꯇꯥꯃꯣ ꯙꯅꯕꯤ, ꯍꯧꯖꯤꯛ ꯑꯩꯅ ꯍꯟꯗꯛꯀꯤ ꯔꯥꯎꯟꯁꯦ ꯂꯥꯛꯆꯅꯤꯡꯕꯁꯦ ꯑꯔꯣꯏꯕ ꯔꯥꯎꯟ ꯑꯣꯏꯔꯅꯤ ꯈꯜꯂꯤ, ꯇꯥꯃꯣ ꯄꯨꯡꯐꯝꯅꯅꯤ꯫ ꯊꯧꯗꯣꯛ ꯊꯣꯛꯈ꯭ꯔꯦ ꯇꯥꯃꯣ꯫ ꯁꯣꯁꯥꯏꯇꯤꯒꯤ ꯑꯃꯔꯣꯝꯗ ꯍꯥꯏꯔꯗꯤ ꯃꯣꯕ ꯂꯤꯟꯆꯤꯡꯁꯤ, ꯃꯣꯕ ꯚꯥꯏꯂꯦꯟꯁꯁꯤ ꯑꯆꯧꯕ ꯂꯥꯏꯅꯥ ꯑꯃ ꯑꯣꯏꯅ ꯆꯥꯁꯤꯜꯂꯛꯏ꯫ ꯂꯦꯞꯄꯒꯤ ꯀꯔꯤꯒꯤ ꯐꯤꯕꯝꯗꯨꯝꯗꯤ ꯎꯗ꯭ꯔꯤ꯫ ꯑꯗꯨꯒ ꯆꯥꯁꯤꯜꯂꯛꯑꯃꯤꯅ ꯈꯨꯗꯣꯡꯆꯥꯕ ꯂꯧꯅꯔꯛꯄꯁꯨ ꯑꯗꯨꯝ ꯂꯧꯅꯔꯛꯑꯦ ꯀꯔꯤꯒꯨꯝꯕ ꯀꯥꯟꯗ꯫ ꯑꯗꯨꯒ ꯂꯥꯛꯏꯕ ꯋꯥꯐꯝꯁꯦ ꯍꯧꯖꯤꯛꯇꯤ ꯒꯦꯖꯦꯠꯁꯦ ꯄꯥꯏꯅꯔꯦ, ꯃꯣꯕꯥꯏꯜꯁꯦ ꯄꯥꯏꯅꯔꯦ, ꯆꯥꯎꯈꯠꯂꯝꯃꯤ ꯇꯥꯃꯣ꯫ ꯉꯁꯥꯏꯒꯤ ꯑꯦꯟꯗ꯭ꯔꯣꯏꯗ ꯐꯣꯟ ꯉꯥꯛꯇꯅꯤ, ꯊꯛ ꯊꯛ ꯅꯝꯃꯒ ꯋꯥꯠꯁꯑꯞꯇ ꯀꯩꯗ, ꯑꯗꯒꯤ ꯐꯦꯁꯕꯨꯛꯇ ꯁꯤꯌꯥꯔ ꯇꯧꯊꯣꯔꯛꯑꯦ꯫ ꯊꯧꯗꯣꯛꯇꯨ ꯊꯣꯛꯑꯦ, ꯐꯔꯦ꯫ ꯍꯣꯏ, ꯍꯨꯔꯥꯟꯕ ꯆꯦꯟꯅꯔꯦ ꯈꯣꯠꯂꯦ, ꯊꯔꯣꯏꯖꯝꯒꯤ ꯅꯠꯇꯕꯗ ꯇꯥꯃꯣ, ꯍꯨꯔꯥꯟꯕ ꯆꯦꯟꯅꯔꯦ, ꯐꯅ ꯐꯠꯇꯕ ꯆꯦꯟꯅꯔꯦ, ꯐꯨꯔꯦꯟꯁꯦ ꯈꯣꯠꯂꯁꯦ, ꯌꯥꯝ ꯒ꯭ꯌꯥꯟ ꯇꯥꯅ ꯑꯃꯨꯛ ꯑꯗꯨ ꯊꯣꯛꯏꯕ ꯊꯧꯗꯣꯛ ꯑꯗꯨ ꯐꯣꯇꯣꯒ ꯚꯤꯗꯤꯑꯣꯒ ꯅꯝꯃꯒ ꯊꯥꯒꯠꯂꯛꯇꯅ, ꯑꯗꯩ ꯀꯃꯦꯟꯒꯁꯤꯅ ꯖꯥꯠ ꯖꯥꯠ ꯄꯤꯅꯗꯅ, ꯁ꯭ꯋꯥꯏꯁꯤ ꯃꯌꯣꯟꯁꯤ ꯇꯥꯃꯣ ꯀꯃꯥꯏꯅ ꯆꯠꯂꯤꯒꯦ? ꯅꯠꯇ꯭ꯔꯒꯅ ꯐꯦꯁꯕꯨꯛꯇ ꯀꯩꯗ ꯑꯦꯀꯥꯎꯟ ꯑꯃꯗꯤ ꯍꯥꯡꯉꯒ ꯃꯃꯤꯡ ꯁꯦꯡꯕ꯭ꯔꯥ ꯁꯦꯡꯗꯕ꯭ꯔꯥꯗꯤ ꯈꯪꯖꯗ꯭ꯔꯦꯀꯣ, ꯐꯣꯇꯣꯅ ꯀꯅꯥꯏ ꯊꯥꯒꯠꯂꯤꯅꯣꯁꯨ ꯒ꯭ꯌꯥꯟ ꯇꯥꯗꯦ, ꯀꯃꯦꯟꯗꯤ ꯂꯣꯏꯔꯦ꯫ ꯀꯟꯇ꯭ꯔꯣꯜ ꯇꯧꯗꯕ ꯑꯩꯈꯣꯏꯒꯤ ꯃꯗꯨꯋꯥꯏꯗꯨ, ꯑꯩꯅ ꯈꯟꯕꯗ ꯕꯤꯟ ꯂꯥꯗꯦꯟ ꯑꯗꯒꯤ ꯁꯗꯥꯝ ꯍꯨꯁꯦꯟ ꯍꯣꯏꯅꯕꯨ ꯑꯗꯨꯃꯥꯏꯅ ꯄꯤꯔꯝꯗꯧ ꯃꯥꯟꯗꯦ꯫ ꯅꯣꯔꯠ ꯀꯣꯔꯤꯌꯥꯒꯤ ꯇꯥꯃꯣ ꯀꯔꯤ ꯍꯥꯏꯕꯅꯣ? ꯀꯤꯝ ꯏꯜ ꯁꯨꯡ꯫ ꯑꯗꯣ ꯑꯩꯅ ꯈꯟꯕꯗ ꯃꯣꯏꯗꯁꯨ ꯈꯔ ꯁꯥꯊꯤꯕꯒꯤ ꯃꯑꯣꯡꯅꯤ ꯃꯣꯏꯅ ꯇꯧꯔꯤ ꯀꯃꯦꯟ꯫ ꯌꯥꯝ ꯁꯥꯊꯤꯕ꯫ ꯈꯤꯇꯪꯒ ꯍꯦꯛ ꯍꯥꯏꯔꯨꯔꯁꯨ ꯍꯥꯠꯂꯒꯦ ꯇꯨꯞꯄꯒꯦꯅ ꯍꯥꯏꯕꯒꯤ ꯃꯁꯛ ꯑꯣꯜꯂꯒ ꯚꯨꯠ ꯊꯣꯛꯄꯒꯤ ꯋꯥꯔꯤꯅꯤ꯫ ꯇꯥꯃꯣ, ꯆꯠꯂꯤꯕ ꯃꯥꯏꯑꯣꯟꯁꯦ ꯀꯃꯥꯏꯅ ꯀꯟꯇ꯭ꯔꯣꯜ ꯇꯧꯗꯣꯔꯤ? ꯑꯗꯨꯒ ꯁꯨꯃꯥꯏꯅ ꯇꯧꯕꯁꯤꯡꯁꯦ ꯑꯦꯖ ꯑꯦ ꯍꯣꯜ ꯁꯥꯏꯕꯔ ꯀ꯭ꯔꯥꯏꯝꯒꯤ ꯑꯦꯡꯒꯜꯗ ꯄꯨꯁꯜꯂꯒ ꯃꯣꯏꯁꯤꯁꯨ ꯗꯤꯜ ꯇꯧꯕ ꯃꯊꯧ ꯇꯥꯗꯣꯔꯤꯕ꯭ꯔꯥ? ꯃꯣꯕ ꯂꯤꯟꯆꯤꯡꯁꯤꯃ ꯑꯅꯗꯔ ꯑꯦꯡꯒꯜ ꯑꯃꯗ ꯑꯃꯨꯛ ꯊꯝꯃꯒ ꯁꯤꯁꯨ ꯌꯥꯝ ꯐꯖꯅ ꯍꯦꯟꯗꯜ ꯇꯧꯕ ꯃꯊꯧ ꯇꯥꯗꯣꯔꯤꯕꯅꯤ꯫ ꯁꯥꯏꯕꯔꯒꯤ ꯀꯔꯤꯒꯤ ꯀ꯭ꯔꯥꯏꯝꯒꯤ ꯌꯦꯡꯕ ꯀꯥꯟꯗ ꯃꯈꯣꯏꯁꯤꯡꯒꯤ ꯇꯥꯃꯣ ꯁꯥꯏꯕꯔ ꯀ꯭ꯔꯤꯃꯤꯅꯦꯜꯅꯦꯅ ꯍꯥꯏꯕ ꯌꯥꯔꯛꯄꯒꯤ ꯐꯤꯕꯝꯗꯨ ꯂꯥꯛꯑꯕ꯭ꯔꯥ? ꯃꯥꯅꯤ, ꯃꯥꯅꯤ꯫ ꯁꯥꯏꯕꯔ ꯀ꯭ꯔꯤꯃꯤꯅꯦꯜꯅꯤ ꯍꯥꯏꯕ ꯌꯥꯔꯕꯅꯤ, ꯍꯦꯟꯅ ꯁꯥꯊꯤꯔꯕꯅꯦꯕ꯫ ꯃꯁꯤꯁꯨ ꯗꯔꯀꯥꯔ ꯑꯣꯏ꯫ ꯑꯗꯨꯒ ꯑꯃꯅ ꯈꯤꯇꯪ ꯑꯩꯈꯣꯏꯗ ꯁꯤꯗ ꯂꯨꯕꯁꯦꯀꯣ, ꯍꯧꯖꯤꯛꯀꯤ ꯃꯣꯕ ꯂꯤꯟꯆꯤꯡꯁꯦ ꯃꯔꯨꯑꯣꯏꯅ ꯑꯟꯑꯥꯏꯗꯦꯟꯇꯤꯐꯥꯏ ꯀꯩꯅꯣꯅꯤꯗꯅꯀꯣ, ꯁꯦ ꯀ꯭ꯔꯥꯎꯗ ꯇꯧꯕꯗꯨꯗ ꯀꯅꯥꯅ ꯀꯩꯗꯧꯏ, ꯑꯃ ꯑꯃ ꯇꯧꯏ ꯈꯪꯕꯒꯤ ꯑꯋꯥꯕꯗꯨꯁꯨ ꯂꯩꯔꯦꯅ꯫ ꯑꯗ ꯑꯩꯅ ꯃꯁꯤꯗ ꯈꯟꯖꯕꯗ ꯚꯤꯛꯇꯤꯝꯁ ꯐꯦꯃꯤꯂꯤꯒꯤ ꯃꯆꯤꯟ ꯃꯅꯥꯎ ꯅꯨꯡꯉꯥꯏꯇꯕ ꯁꯥꯎꯕꯗꯨꯅ ꯂꯃꯟ ꯈꯨꯝꯅꯤꯡꯕ ꯃꯣꯏ ꯑꯍꯨꯝ ꯃꯔꯤꯅ ꯐꯟ ꯐꯟ ꯆꯣꯡꯉꯒꯗꯤ ꯄ꯭ꯔꯣꯕ꯭ꯂꯦꯝ ꯊꯣꯛꯑꯦꯕ꯫ ꯑꯩꯈꯣꯏ ꯍꯦꯛꯇ ꯍꯤꯗꯥꯛꯀ ꯊꯛꯆꯜꯂꯒ ꯀꯔꯤ ꯀꯔꯤ ꯂꯩꯔꯝꯕ ꯑꯃ ꯑꯃ ꯂꯩꯔꯝꯕꯁꯤꯡꯁꯦ ꯃꯦꯟ ꯃꯥꯟ ꯇꯥꯗꯕꯗ ꯄꯌꯥꯎ ꯌꯥꯎꯁꯟꯕꯒꯤ ꯄꯣꯠ ꯑꯃ ꯂꯥꯛꯄꯁꯤꯃ ꯃꯁꯤ ꯌꯥꯎꯔꯛꯇ꯭ꯔꯒ ꯕꯟ ꯀꯧꯕꯗ ꯊꯣꯛꯂꯛꯀꯗꯕꯅꯦ꯫ ꯀꯔꯤ ꯃꯔꯝꯒꯤ ꯕꯟꯅꯣꯗꯤ ꯈꯪꯗꯕ꯫ ꯈꯪꯗꯕ, ꯑꯗꯨꯝ ꯆꯥꯁꯤꯜꯂ ꯑꯗꯨꯝ ꯀꯥꯔꯟ ꯇꯥꯕ꯫ ꯑꯗꯨꯃꯥꯏꯅ ꯆꯩꯒ ꯄꯥꯏꯕ ꯀꯩꯒ ꯊꯥꯡ ꯇꯦꯟ ꯄꯥꯏꯔꯒ ꯂꯣꯏ ꯊꯣꯛꯂꯛꯄꯒꯤ ꯃꯑꯣꯡ ꯑꯃ ꯂꯩꯕꯁꯦ, ꯃꯁꯤꯃ ꯌꯥꯝ ꯐꯖꯅ ꯊꯤꯡꯕ, ꯁꯤꯚꯤꯜ ꯁꯣꯁꯥꯏꯇꯤꯅꯁꯨ ꯊꯤꯡꯕ ꯌꯥꯅꯤ ꯃꯁꯦ꯫ ꯑꯗꯨꯒ ꯄꯦꯟꯗꯕꯗꯨꯅ ꯐꯅ ꯌꯥꯝꯅ ꯂꯥꯛꯇꯅ ꯏꯃꯨꯡꯗꯨꯗ ꯃꯥ ꯊꯤꯟꯗꯅ ꯂꯥꯎꯗꯅ ꯇꯧꯖꯔꯒꯁꯨ ꯌꯥꯝ ꯍꯦꯟꯅ ꯑꯀꯥꯏ ꯑꯇꯣꯏ ꯊꯣꯛꯑꯦꯕ꯫ ꯑꯗꯒꯤꯗꯤ ꯑꯀꯥꯏ ꯑꯇꯣꯏ ꯊꯣꯛꯄ ꯍꯥꯏꯁꯤꯁꯨ ꯄꯥꯏ ꯍꯥꯏꯕ ꯋꯥꯅꯤ, ꯂꯥꯟꯕꯅ ꯑꯃ ꯂꯥꯜꯂꯦ, ꯌꯨꯝꯗꯨꯒꯤ, ꯏꯃꯨꯡꯗꯨꯒꯤ ꯄꯨꯂꯞꯇꯨ ꯑꯋꯥꯕ ꯇꯥꯃꯤꯟꯅꯗꯣꯏꯅꯤ꯫ ꯏꯚꯟ ꯑꯉꯥꯡ ꯂꯥꯏꯔꯤꯛ ꯇꯝꯕꯐꯥꯎ ꯂꯥꯏꯔꯤꯛ ꯇꯝ ꯐꯪꯉꯣꯏꯗꯣꯏꯅꯤ, ꯌꯨꯝ ꯃꯩ ꯆꯥꯛꯇꯣꯏꯅꯤ, ꯑꯗꯩ ꯑꯁꯣꯛ ꯑꯄꯟ ꯅꯪꯗꯣꯏꯅꯤ, ꯁꯤꯕ ꯅꯥꯕ ꯌꯥꯎꯗꯣꯏꯅꯤ꯫ ꯃꯁꯤꯒꯤ ꯄꯣꯠꯁꯤꯅ ꯃꯔꯝ ꯑꯣꯏꯗꯅ ꯑꯩꯅ ꯏꯍꯥꯟ ꯍꯥꯟꯅ ꯊꯝꯖꯅꯤꯡꯉꯤꯁꯦ, ꯉꯁꯥꯏꯒꯤ ꯃꯌꯥꯝ ꯄꯨꯂꯞ ꯍꯦꯛꯇ ꯒ꯭ꯌꯥꯟ ꯇꯥꯕ ꯇꯥꯗꯕ, ꯑꯗꯩ ꯂꯃꯟ ꯈꯨꯝꯅꯤꯡꯕ, ꯏꯃꯨꯡꯗꯨ ꯈꯔ ꯅꯨꯡꯁꯤꯗꯕ ꯀꯥꯡꯕꯨꯁꯨ ꯀꯔꯤꯝ ꯅꯠꯇꯁꯨ ꯂꯥꯟꯒꯦꯔꯥ ꯆꯨꯝꯒꯦꯔꯥ ꯍꯦꯛꯇ ꯌꯥꯎꯁꯜꯂꯒ ꯃꯩ ꯊꯥꯕ ꯌꯥꯎꯕꯤ, ꯐꯨꯕ ꯌꯥꯎꯕꯤꯒ ꯇꯧꯕꯒꯁꯤꯁꯨ, ꯏꯚꯟ ꯁꯤꯚꯤꯜ ꯁꯣꯁꯥꯏꯇꯤꯒꯤ ꯃꯥꯏꯀꯩꯗꯒꯤ ꯁꯤꯒꯨꯝꯕꯁꯤꯁꯨ ꯈꯔ ꯆꯦꯛ ꯇꯧꯕ ꯆꯪꯉꯦꯅ ꯈꯜꯂꯦ꯫ ꯑꯗꯒꯤ ꯃꯊꯪꯗ ꯑꯩꯈꯣꯏꯒꯤ ꯄꯨꯂꯤꯁ ꯏꯟꯚꯦꯁꯇꯤꯒꯦꯁꯟꯁꯤ ꯃꯌꯥꯝ ꯄꯦꯟꯅꯗ꯭ꯔꯦ꯫ That is not proper at all ꯀꯣ꯫ ꯁꯤꯁꯨ ꯆꯦꯛ ꯇꯧꯕꯤꯕ ꯆꯪꯉꯤ꯫ ꯑꯗꯒꯤꯗꯤ ꯀꯩꯒꯨꯝꯕ ꯀꯥꯟꯗ ꯄꯩꯁꯥ ꯅꯨꯡꯁꯥ ꯂꯧꯔꯒ ꯃꯟꯇ꯭ꯔꯤꯅ ꯁꯧꯒꯠꯄ ꯍꯥꯏꯁꯦ, ꯁꯤ ꯇꯣꯏꯅ ꯊꯦꯡꯅꯈ꯭ꯔ ꯄꯣꯠꯅꯤ꯫ ꯀ꯭ꯔꯤꯃꯤꯅꯦꯜꯁꯤꯡꯁꯦ ꯃꯟꯇ꯭ꯔꯤꯁꯤꯡꯅ ꯁꯦꯞ ꯇꯧꯗꯅ, ꯏꯚꯟ ꯔꯦꯞ ꯇꯧꯕ꯫ ꯃꯅꯤꯄꯨꯔꯗ ꯌꯥꯝ ꯃꯔꯨ ꯑꯣꯏꯅ ꯃꯣꯕ ꯂꯤꯟꯆꯤꯡ ꯊꯣꯛꯏꯁꯤ ꯑꯩꯈꯣꯏꯒꯤ ꯍꯥꯠꯄꯅꯦ, ꯔꯦꯞꯅꯦ, ꯑꯅꯤꯁꯤꯅꯦꯕ, ꯍꯥꯠꯅꯕꯒ꯫ ꯁꯤꯒꯤꯁꯤꯗ ꯑꯩꯈꯣꯏꯒꯤ ꯍꯧꯖꯤꯛꯀꯤ ꯕ꯭ꯔꯥꯏꯕ ꯇꯧꯗꯅ ꯈꯣꯠꯇꯅ ꯃꯟꯇ꯭ꯔꯤꯁꯤꯡꯗ ꯄꯤꯕꯁꯤꯃꯁꯨ ꯇꯣꯛꯄꯤꯕ꯫ ꯑꯗꯨꯒ ꯐꯦꯃꯤꯂꯤꯒꯤ ꯚꯤꯛꯇꯤꯝꯁꯤꯡꯁꯤꯅ ꯃꯥꯒꯤ ꯑꯦꯛꯁꯄꯦꯛꯇꯦꯁꯟ ꯑꯗꯩ ꯃꯣꯏ ꯗꯤꯖꯥꯌꯔꯁꯤꯃ ꯑꯦꯁ ꯐꯥꯔ ꯑꯦꯁ ꯄꯣꯁꯤꯕꯜ ꯌꯥꯔꯤꯉꯩ ꯉꯟꯅ, ꯊꯨꯅ ꯄꯤꯕꯤꯕꯀꯣ꯫ ꯑꯗꯨꯒ ꯍꯣꯜꯗ ꯃꯥꯒꯤ FIR ꯇꯧꯗꯅ ꯈꯣꯠꯇꯅ ꯀꯦꯁꯁꯤ ꯂꯥꯛꯈ꯭ꯔꯒꯗꯤ ꯁ꯭ꯄꯤꯗꯤ ꯐꯖꯅ ꯑꯣꯏꯍꯟꯕꯤꯕ, ꯑꯗꯨꯒ ꯕꯦꯅꯤꯐꯤꯇꯦꯕꯜ ꯑꯣꯏꯍꯟꯕ ꯃꯣꯏꯗꯀꯣ, ꯐꯖꯅ ꯌꯥꯡꯅ ꯇꯧꯔꯒ ꯊꯨꯅ ꯈꯪꯍꯟꯕ꯫ ꯑꯗꯨꯒ ꯌꯥꯝ ꯃꯔꯨ ꯑꯣꯏꯅ ꯑꯩꯈꯣꯏꯒꯤ ꯈꯨꯟꯅꯥꯏꯁꯤꯗ ꯑꯃꯨꯛ ꯃꯁꯤ ꯊꯣꯛꯂꯛꯇꯅꯕꯒꯤ ꯄꯤꯐꯝ ꯊꯣꯛꯄ ꯗꯟꯗꯤꯗꯨ ꯄꯤꯔꯒꯗꯤ ꯑꯩ ꯈꯔ ꯁꯥꯐꯅꯦꯅ ꯈꯜꯂꯦꯕ꯫ ꯑꯗꯩ ꯑꯃꯅ ꯑꯩꯈꯣꯏꯒꯤꯗ ꯏꯟꯇꯔ ꯀꯝꯃꯨꯅꯤꯇꯤꯒꯤ ꯃꯥꯒꯤ ꯏꯊꯅꯤꯛ ꯄ꯭ꯂꯨꯔꯦꯜ ꯁꯣꯁꯥꯏꯇꯤꯅꯤꯅ ꯏꯟꯇꯔ ꯃꯦꯔꯤꯌꯦꯖꯀꯁꯤꯁꯨ ꯄꯪꯊꯤꯡ ꯊꯤꯅꯕ ꯐꯠꯇꯦ꯫ ꯄꯥꯉꯟ ꯅꯨꯄꯤꯅ ꯃꯩꯇꯩ ꯀꯣꯏꯕꯗ ꯑꯗꯨꯝ ꯍꯔꯥꯎ ꯍꯔꯥꯎ ꯌꯥꯅꯕ, ꯑꯗꯒꯤꯗꯤ ꯃꯩꯇꯩꯅ ꯄꯥꯉꯟ ꯂꯧꯕꯗ ꯑꯗꯨꯝ ꯌꯥꯅꯕ, ꯑꯗꯩ ꯃꯩꯇꯩꯅ ꯆꯤꯡꯃꯤ ꯆꯤꯡ ꯂꯧꯕ ꯌꯥꯅꯕ, ꯏꯆꯦꯁꯤꯡ꯫ ꯑꯗꯒꯤꯗꯤ ꯑꯩꯈꯣꯏꯒꯤꯁꯨ ꯃꯣꯏ ꯆꯤꯡꯃꯤ ꯏꯆꯜ ꯂꯧꯕꯗ ꯌꯥꯅꯕ꯫ ꯑꯗ ꯑꯩꯈꯣꯏ ꯏꯟꯇꯤꯒ꯭ꯔꯤꯇꯤ, ꯏꯟꯇꯤꯒ꯭ꯔꯤꯇꯤ ꯍꯥꯏꯔꯒ ꯑꯗꯨꯋꯥꯏꯗꯨꯗꯅ ꯊꯤꯡꯕ, ꯍꯦꯛꯇ ꯑꯩꯈꯣꯏꯒꯤ ꯇꯛꯈꯠꯇꯅ꯫ ꯅꯨꯄꯤꯁꯤꯗ ꯀꯝꯃꯨꯅꯤꯇꯤ ꯑꯃꯗ ꯍꯦꯛ ꯄꯤꯅꯤꯡꯗꯕ꯫ ꯑꯗꯩ ꯀꯝꯃꯨꯅꯤꯇꯤ ꯑꯃꯗꯨꯅꯁꯨ ꯃꯥꯏ ꯅꯨꯄꯤ ꯂꯥꯛꯄꯗ ꯄꯤꯅꯤꯡꯗꯕ꯫ ꯊꯤꯡꯖꯅꯕ꯫ ꯑꯗ ꯃꯁꯤꯗ ꯑꯣꯏꯔꯦ ꯑꯗꯨꯒ ꯃꯅꯨꯡꯗ ꯏꯆꯤꯟ ꯏꯅꯥꯎꯅꯤ ꯅꯨꯡꯁꯤꯅꯗꯣꯏꯅꯤ, ꯅꯨꯡꯁꯤꯅꯗꯣꯏꯅꯤ ꯍꯥꯏꯕ꯫ ꯑꯗ ꯂꯧꯅ ꯂꯩꯅꯕꯅ ꯌꯥꯗꯕ꯫ ꯂꯧꯅ ꯂꯩꯅꯕꯅ ꯌꯥꯗꯕ꯫ ꯂꯩꯅꯔꯀꯥꯟꯗꯅꯤ ꯌꯥꯝ ꯀꯟꯅ ꯅꯛꯅꯗꯧꯔꯤꯁꯦ꯫ ꯌꯥꯝ ꯅꯛꯅꯗꯧꯔꯤꯁꯦ꯫ ꯃꯔꯤ ꯃꯇꯥ ꯂꯣꯏ ꯑꯣꯏꯗꯣꯏꯅꯦꯕ꯫ ꯑꯣꯏꯗꯣꯏꯅꯤ꯫ ꯑꯗꯨꯒꯨꯝꯕꯒꯤ ꯑꯩꯈꯣꯏꯒꯤ 21ꯁꯨꯕ ꯆꯍꯤ ꯆꯥꯁꯤꯗ ꯋꯥꯈꯜꯒꯁꯦ ꯈꯔ ꯄꯥꯛꯊꯣꯛꯄ, ꯑꯩ ꯑꯗꯨꯃꯥꯏꯅ ꯇꯧꯕ ꯑꯩ ꯗꯔꯀꯥꯔ ꯑꯣꯏꯅ ꯈꯜꯂꯦꯕ꯫ ꯅꯠꯇ꯭ꯔꯒꯗꯤ ꯑꯌꯥꯝꯕ ꯊꯣꯛꯏꯕ ꯄꯣꯠꯁꯦ ꯍꯨꯔꯥꯟꯕꯒꯤꯁꯨ ꯅꯠꯇꯕꯗ ꯁꯤꯒꯨꯝꯕꯒꯤ ꯄꯣꯠꯁꯨ ꯌꯥꯝ ꯌꯥꯎꯋꯦꯕ꯫ ꯑꯗꯨꯅ ꯃꯁꯤꯗ ꯈꯨꯗꯣꯡꯆꯥꯕ ꯂꯧꯅꯕ, ꯑꯗꯒꯤꯗꯤ ꯉꯁꯥꯏ ꯕꯤꯖꯤꯅꯦꯁꯇ ꯈꯨꯗꯣꯡꯆꯥꯕ ꯂꯧꯅꯕꯗꯣ, ꯑꯗꯨꯁꯨ ꯑꯗꯨꯝ ꯌꯥꯎꯕ꯫ ꯑꯗꯩꯗꯤ ꯀꯔꯤꯒꯨꯝꯕ ꯀꯥꯟꯗ ꯑꯃꯨꯛ ꯁꯨꯝ ꯃꯥꯏ ꯀꯝꯃꯨꯅꯤꯇꯤꯒꯤ ꯑꯩꯈꯣꯏꯒꯤ ꯀꯔꯤ ꯍꯥꯏꯇꯥꯔꯦ, ꯑꯩꯈꯣꯏꯒꯤ ꯑꯦꯟꯃꯤꯇꯤ ꯑꯃ ꯁꯨꯝ ꯁꯥꯒꯠꯅꯔꯛꯑꯕꯅꯤꯅꯀꯣ, ꯂꯃꯟ ꯈꯨꯝꯅꯤꯡꯕꯒꯤ ꯄꯣꯠ ꯀꯩ ꯂꯥꯛꯅꯕꯒꯨꯝꯕ, ꯔꯤꯚꯦꯟꯁꯤꯞ ꯑꯦꯇꯤꯇ꯭ꯌꯨꯠ ꯀꯣ꯫ ꯑꯗꯣ ꯃꯁꯤ ꯁꯨꯝꯅ ꯃꯇꯝ ꯆꯥꯅ ꯁꯔꯀꯥꯔꯅ ꯑꯃꯁꯨꯡ ꯁꯤꯚꯤꯜ ꯁꯣꯁꯥꯏꯇꯤꯅ ꯃꯥꯒꯤ ꯑꯆꯧꯕ ꯀꯂꯦꯛꯇꯤꯞ ꯔꯦꯁꯄꯣꯟꯁ ꯑꯃ, ꯀꯂꯦꯛꯇꯤꯞ ꯏꯐꯔꯠ ꯑꯃ ꯍꯣꯠꯅꯔꯒ ꯂꯧꯍꯧꯗ꯭ꯔꯒꯗꯤ, ꯃꯁꯤꯒꯤ ꯃꯔꯨꯝꯗ ꯑꯉꯛꯄꯗ ꯈꯨꯗꯣꯡꯆꯥꯕ ꯂꯧꯅꯤꯡꯉꯥꯏꯒꯤ ꯆꯥꯟꯁ ꯌꯥꯝ ꯋꯥꯡ ꯂꯩꯌꯦꯕ꯫ Mob lynching brings nothing ꯍꯥꯏꯕꯅꯤ ꯑꯃꯔꯣꯝꯗ ꯍꯥꯏꯔꯗꯤ꯫ Mob lynching brings hatred feeling, ꯑꯗꯨꯒ disturb very severely to the peaceful coexistence of the ꯉꯁꯥꯏꯒꯤ ꯁꯣꯁꯥꯏꯇꯤꯗꯨꯅꯤ ꯇꯥꯃꯣ ꯑꯃꯔꯣꯝꯗ ꯍꯥꯏꯔꯗꯤ꯫ ꯑꯐꯕꯗꯤ ꯁꯨꯡꯑꯣꯏ ꯑꯣꯏꯗ꯭ꯔꯦ ꯍꯥꯏꯕꯅꯤ꯫ ꯇꯥꯃꯣ ꯙꯅꯀꯨꯃꯥꯔ, ꯇꯥꯃꯣ ꯂꯣꯏꯁꯤꯟꯖꯔꯕꯗ ꯃꯔꯨ ꯑꯣꯏꯅ ꯍꯧꯖꯤꯛꯀꯤ ꯉꯔꯥꯡꯒꯤ ꯀꯥꯔꯗꯨ ꯆꯦꯕ꯭ꯔꯣꯂꯦꯠ ꯕꯤꯠꯇꯨꯃ WB26S 1619, 1619 ꯁꯤꯒꯤ ꯅꯝꯕꯔꯁꯤꯅꯤ ꯄꯨꯂꯤꯁꯅ ꯑꯦꯁꯇꯥꯕ꯭ꯂꯤꯁ ꯇꯧꯔꯛꯄꯗ꯫ ꯑꯗꯨꯒ ꯒꯥꯔꯤ ꯑꯦꯖ ꯑꯦ ꯍꯣꯜ, ꯒꯥꯔꯤꯒꯤ ꯑꯣꯅꯔꯁꯤꯝꯗꯤ ꯔꯥꯍꯨꯜ ꯁꯤꯛꯗꯔ ꯍꯥꯏꯁꯤꯅꯤ, ꯑꯩꯈꯣꯏꯒꯤ ꯇꯦꯒꯣꯔ ꯔꯣꯗ, ꯗꯝꯗꯝ ꯑꯦꯌꯥꯔꯄꯣꯔꯠꯀꯤꯗ ꯂꯩꯕ ꯀꯣꯜꯀꯇꯥ, ꯋꯦꯁ ꯕꯦꯡꯒꯣꯜꯒꯤ ꯅꯝꯕꯔꯅꯤ꯫ ꯍꯧꯖꯤꯛ ꯀꯟꯅ ꯄꯨꯂꯤꯁꯅ ꯏꯟꯚꯦꯁꯇꯤꯒꯦꯁꯟ ꯆꯠꯊꯔꯤ ꯑꯩꯅ ꯈꯟꯕꯗ꯫ ꯑꯗꯨꯒ they are very hopeful, ꯂꯩꯔꯤꯕ ꯉꯁꯤ ꯅꯣꯡ ꯅꯤꯅꯤꯁꯤꯗ ꯑꯗꯨꯝ ꯆꯞ ꯆꯥꯅ ꯊꯣꯛꯂꯛꯀꯅꯤ ꯍꯥꯏꯕꯒꯤ ꯄꯣꯠꯇꯨꯃ ꯂꯩꯔꯦ꯫ ꯑꯗꯨꯒ ꯄ꯭ꯂꯁ ꯑꯅꯤ ꯂꯥꯛꯃꯤꯟꯅꯕ, ꯑꯍꯨꯝ ꯂꯥꯛꯃꯤꯟꯅꯕꯅꯤ, ꯑꯃ ꯂꯩꯈꯤꯗꯕ, ꯐꯥꯔꯨꯛ ꯂꯩꯈꯤꯗ꯭ꯔꯦ꯫ ꯑꯗꯒꯤ ꯑꯇꯣꯞꯄ ꯂꯣꯏꯅꯔꯛꯄꯁꯤꯡꯁꯤꯁꯨ ꯄꯨꯂꯤꯁꯀꯤ ꯁꯥꯏꯠꯇꯒꯤ ꯊꯝꯕꯤꯔꯛꯄꯗ ꯑꯗꯨꯝ ꯌꯥꯝ ꯊꯨꯅ ꯐꯥꯒꯠꯀꯅꯤ, ꯑꯗꯨꯒ ꯏꯟꯚꯦꯁꯇꯤꯒꯦꯁꯟ ꯆꯠꯊꯅꯤ ꯍꯥꯏꯕꯒꯤ ꯄꯣꯠꯁꯤꯅꯤ꯫ ꯀꯔꯤꯒꯨꯝꯕ ꯀ꯭ꯂꯤꯌꯥꯔ ꯄꯤꯛꯆꯔ ꯑꯃꯗꯤ ꯎꯗꯤ ꯎꯒꯗ꯭ꯔꯥ ꯍꯥꯏꯅ ꯈꯜꯂꯤ ꯇꯥꯃꯣ, ꯏꯁꯝ ꯁꯝꯅ ꯍꯥꯏꯔꯒ꯫ ꯑꯗꯨꯒ ꯑꯦꯖ ꯑꯦ ꯍꯣꯜ ꯇꯥꯃꯣ ꯀꯃꯥꯏꯅ ꯎꯕꯤ? JACꯗꯤ ꯂꯣꯏꯅ ꯁꯦꯝꯅꯔꯦ꯫ ꯊꯧꯔꯩꯖꯝꯒꯤꯁꯨ ꯆꯤꯡꯅꯕꯅꯦꯅ ꯐꯥꯕ, ꯃꯔꯨꯑꯣꯏꯅ ꯃꯣꯕ ꯂꯤꯟꯆꯤꯡꯗ ꯆꯤꯡꯅꯕꯅꯦꯅ ꯐꯥꯕꯁꯤꯡꯗꯣ ꯀꯟꯗꯤꯁꯟ ꯑꯝꯇ ꯌꯥꯎꯗꯅ ꯊꯥꯗꯣꯛꯀꯗꯕꯅꯤꯅ, ꯉꯥꯏꯍꯥꯛ ꯂꯩꯇꯅ ꯁꯨꯝ ꯄꯨꯂꯤꯁꯇ ꯊꯣꯝꯖꯤꯟꯕꯤ ꯂꯩꯔꯒꯗꯤ ꯏꯟꯚꯦꯁꯇꯤꯒꯦꯁꯟꯗꯨꯗꯤ ꯑꯩꯅ ꯈꯟꯕꯗ ꯄ꯭ꯔꯣꯄꯔ ꯏꯟꯁꯄꯦꯛꯁꯟ ꯑꯃ ꯇꯧꯕ ꯌꯥꯔꯔꯣꯏ, ꯏꯁꯝ ꯁꯝꯅ ꯍꯥꯏꯔꯀꯥꯟꯗ꯫ ꯁꯣꯝꯒꯤꯁꯨ JAC ꯁꯦꯝꯃꯒ ꯏꯔꯥꯡ ꯄꯪꯁꯥꯗ ꯁꯥꯒꯠꯂꯒꯗꯤ ꯇꯁꯦꯡ ꯇꯁꯦꯡꯅ ꯆꯦꯟꯅꯔꯤꯕ clear picture of the incidentꯁꯤꯒꯤ ꯀꯔꯤꯒꯤ ꯂꯥꯏꯕꯛ ꯊꯤꯕ ꯊꯧꯗꯣꯛꯁꯤꯒꯤ ꯁꯤꯟꯁꯤꯡ ꯀꯔꯤꯁꯤꯡ ꯄꯨꯊꯣꯛꯄꯗꯗꯤ ꯑꯗꯨꯝ ꯈꯔꯗꯤ ꯐꯔꯛ ꯇꯥꯗꯣꯏꯅꯤ꯫ ꯇꯥꯃꯣ, overall the cooperation from the public side to the police ꯀꯃꯥꯏꯅ ꯊꯝꯕꯤꯅꯤꯡꯉꯤ ꯇꯥꯃꯣ? ꯆꯨꯝꯃꯦ, ꯀꯩꯅꯣꯅꯦ, ꯍꯧꯖꯤꯛ ꯁꯥꯔꯅ ꯇꯥꯛꯄꯤ ꯌꯥꯝ ꯆꯨꯝꯃꯦ꯫ ꯑꯁꯣꯝꯗꯁꯨ ꯐꯥꯈꯤꯕ ꯃꯤ ꯊꯥꯗꯣꯛꯑꯣꯅ ꯏꯔꯥꯡ ꯁꯨꯝ ꯇꯧ ꯂꯩꯔꯒꯗꯤ ꯏꯟꯚꯦꯁꯇꯤꯒꯦꯁꯟ ꯑꯄꯟꯕ ꯈꯔꯗꯤ ꯑꯗꯨꯝ ꯑꯣꯏꯅꯤ, ꯑꯗꯨꯅ ꯇꯞꯊꯍꯟꯕꯒꯤ ꯄꯣꯠ ꯂꯩꯅꯤ꯫ ꯑꯦꯠ the ꯁꯦꯝ ꯇꯥꯏꯝ ꯁꯣꯝ ꯅꯥꯀꯟꯗꯒꯤꯁꯨ ꯏꯔꯥꯡ ꯁꯨꯝ ꯇꯧꯗꯨꯅ ꯂꯩꯔꯒꯗꯤ ꯃꯗꯨꯅꯁꯨ ꯑꯃꯨꯛ ꯗꯥꯏꯚꯔꯁꯟ ꯑꯃ ꯑꯗꯨꯝ ꯑꯣꯏꯒꯅꯤ꯫ ꯑꯗꯨꯅ ꯃꯔꯛꯁꯤꯗ ꯌꯥꯝ ꯗꯔꯀꯥꯔ ꯂꯩꯔꯤꯕꯗꯤ ꯑꯩꯈꯣꯏꯒꯤ ꯄꯣꯂꯤꯇꯤꯀꯦꯜ ꯂꯤꯗꯔꯁꯤꯞꯅꯁꯨ, ꯁꯔꯀꯥꯔꯅꯁꯨ ꯌꯥꯝ ꯀꯟꯕ ꯁ꯭ꯇ꯭ꯔꯣꯡ ꯃꯦꯁꯦꯖ ꯑꯃ ꯄꯤꯕ ꯗꯔꯀꯥꯔ ꯂꯩ꯫ ꯂꯥꯡꯕꯅ ꯀꯥꯟꯅꯔꯣꯏ, we are going to fix responsibility ꯍꯥꯏꯕ ꯄꯣꯠꯁꯤ꯫ Not only the ꯁꯔꯀꯥꯔ, ꯖꯒꯥ ꯖꯒꯥ ꯀꯟꯁꯇꯤꯇꯨꯌꯦꯟꯁꯤꯒꯤ ꯉꯁꯥꯏꯒꯤ ꯔꯤꯄ꯭ꯔꯖꯦꯟ MLAꯁꯨ ꯂꯩꯗꯣꯔꯤꯕꯅꯤ꯫ ꯁꯔꯀꯥꯔ ꯍꯥꯏꯔꯛꯄꯗꯒꯤ ꯑꯩ ꯂꯥꯛꯆꯒꯦ ꯇꯧꯕꯅꯤ꯫ Please, please, please go ahead, ꯇꯥꯃꯣ꯫ ꯍꯥꯏꯗꯤ ꯀꯟꯁꯇꯤꯇ꯭ꯌꯨꯟꯁꯤ ꯑꯃꯃꯝꯒꯤ ꯖꯒꯥ ꯉꯥꯛꯇꯅꯤ꯫ MLA ꯑꯅꯤꯒꯤ ꯔꯣꯜ ꯈꯔ ꯆꯥꯎꯋꯤ꯫ ꯂꯣꯏꯅꯅ ꯃꯣꯏꯒꯤ ꯇꯥꯏꯅꯕ ꯀꯦꯟꯗ꯭ꯔꯁꯤꯡꯒꯤ MLAꯁꯤꯡ ꯀꯩꯁꯤꯡꯁꯨ ꯈꯔ ꯊꯋꯥꯏ ꯌꯥꯎꯕꯤꯕ ꯗꯔꯀꯥꯔ ꯂꯩ꯫ ꯄ꯭ꯂꯁ ꯂꯣꯀꯦꯜꯗꯨꯗ ꯂꯩꯔꯤꯕ ꯅꯠꯇ꯭ꯔꯒ ꯃꯅꯤꯄꯨꯔꯒꯤ ꯑꯣꯏꯅ ꯀꯣꯚꯔ ꯇꯧꯕꯤꯔꯤꯕ CSO ꯃꯌꯥꯝꯅꯁꯨ ꯃꯁꯤꯒꯤ ꯄꯣꯠꯁꯤ ꯍꯦꯟꯃꯜꯂꯦ, ꯃꯅꯤꯄꯨꯔꯒꯤ ꯇꯨꯡꯒꯤꯗ ꯌꯥꯝ ꯃꯥꯡꯖꯔꯛꯄꯅꯤ, ꯍꯦꯜꯂꯛꯀꯅꯤ꯫ ꯃꯣꯕ ꯚꯥꯏꯑꯣꯂꯦꯟꯁꯅ, ꯃꯣꯕ ꯂꯤꯟꯆꯤꯡꯅ ꯀꯥꯟꯅꯕ ꯑꯃꯠꯇ ꯄꯨꯔꯛꯇꯦ, ꯅꯦꯒꯦꯇꯤꯚ ꯉꯥꯛꯇꯅꯤ ꯄꯨꯔꯛꯏꯁꯦ꯫ ꯄꯣꯠꯁꯦ ꯚꯥꯞ ꯇꯥꯕꯤꯔꯒ ꯅꯥꯀꯜ ꯑꯅꯤꯃꯛꯀꯤ ꯀꯥꯡꯕꯨꯗꯁꯨ ꯄꯨꯂꯤꯁꯀꯤ ꯏꯟꯚꯦꯁꯇꯤꯒꯦꯁꯟꯗ ꯃꯇꯦꯡ ꯄꯥꯡꯍꯟꯅꯕ, ꯂꯣꯏꯅꯅ ꯃꯣꯏ ꯑꯈꯪꯕ ꯄꯥꯎꯁꯤ ꯄꯤꯗꯅ ꯈꯣꯠꯇꯅ ꯏꯟꯚꯦꯁꯇꯤꯒꯦꯁꯟꯁꯤ ꯊꯨꯅ ꯇꯧꯔꯒ ꯀ꯭ꯂꯤꯌꯥꯔ ꯄꯤꯛꯆꯔꯁꯤ ꯀꯔꯤꯅꯣ ꯍꯥꯏꯁꯦ ꯌꯥꯔꯤꯈꯩ ꯊꯨꯅ ꯄꯨꯊꯣꯛꯏꯈꯩ ꯊꯨꯅ ꯏꯪꯊꯕ ꯉꯝꯅꯤ꯫ ꯑꯗꯨꯒ ꯃꯔꯨꯑꯣꯏꯅ ꯃꯁꯤꯗ ꯄ꯭ꯔꯣꯂꯣꯡ ꯇꯧꯗꯅ ꯀ꯭ꯂꯤꯌꯥꯔ ꯄꯤꯛꯆꯔꯁꯤ ꯄꯨꯊꯣꯛꯇꯨꯅ ꯁꯨꯝ ꯂꯩꯔꯕ, ꯑꯗꯨ ꯑꯣꯏꯔꯒꯗꯤ ꯉꯁꯥꯏꯗꯒꯤ ꯑꯩꯈꯣꯏꯅ ꯄꯥꯈꯠꯂꯤꯕ ꯆꯨꯝꯅꯒꯤ ꯑꯟꯔꯦꯁꯇ ꯅꯠꯇꯅ ꯏꯟꯇꯔꯀꯝꯃ꯭ꯌꯨꯅꯦꯜ ꯑꯣꯏꯕ ꯀꯔꯤ ꯇꯧꯕ ꯅꯥꯇꯩ ꯆꯥꯗꯕ ꯌꯥꯝꯅ ꯃꯁꯛ ꯊꯤꯕ ꯄꯣꯠ ꯊꯣꯛꯂꯛꯄ ꯌꯥꯕꯒꯤ ꯑꯣꯏꯊꯣꯛꯄꯁꯨ ꯁꯨꯝ ꯍꯦꯟꯒꯠꯂꯛꯀꯗꯧꯔꯤꯅꯤ꯫ ꯑꯗꯨꯒ ꯉꯁꯥꯏ ꯑꯩꯈꯣꯏ ꯑꯣꯖꯥ ꯖꯂꯥꯜꯅꯁꯨ ꯍꯥꯏꯕꯤꯈꯤꯕ ꯃꯥꯏ ꯅꯨꯄꯤ ꯃꯆꯥ ꯑꯃ ꯈꯪꯅꯕꯒꯤ ꯈꯣꯠꯄꯒꯤ ꯍꯥꯏꯕ ꯑꯦꯡꯒꯜꯗꯨꯃꯁꯨ ꯌꯦꯡꯗꯕ ꯌꯥꯗꯕ ꯄꯣꯠꯅꯤ꯫ ꯀꯔꯤꯒꯨꯝꯕ ꯑꯗꯨꯅ ꯃꯔꯝ ꯑꯣꯏꯔꯒ ꯇꯧꯔꯒꯗꯤ, ꯍꯥꯏꯗꯤ ꯁꯝꯅ ꯍꯥꯏꯔꯕꯗ ꯑꯩ ꯏꯆꯥ ꯅꯨꯄꯤ ꯑꯃ, ꯑꯩ ꯏꯆꯟꯅꯨꯄꯤ ꯑꯃ ꯃꯨꯁꯂꯤꯝ ꯑꯃꯗ ꯃꯌꯨꯝ ꯄꯥꯟꯈꯤꯗꯧꯔꯦ, ꯃꯥ ꯑꯩ ꯄꯥꯝꯗꯦ ꯍꯥꯏꯔꯒ ꯇꯧꯕ ꯑꯣꯏꯔꯝꯃꯒꯗꯤ, ꯃꯗꯨꯗꯗꯤ ꯀꯟꯁꯄꯤꯔꯦꯁꯤ ꯑꯃ ꯆꯥꯎꯅ ꯏꯟꯚꯣꯜꯚ ꯇꯧꯔꯛꯏ꯫ ꯀꯟꯁꯄꯤꯔꯦꯁꯤ ꯑꯃ ꯇꯧꯔꯒ ꯃꯌꯥꯝ ꯃꯣꯕꯤꯂꯥꯏꯁ ꯇꯧꯔꯒ ꯍꯥꯠꯄꯒꯤ ꯏꯟꯇꯦꯟꯁꯟ ꯑꯃ ꯌꯥꯎꯅ ꯍꯥꯠꯄꯒꯤ ꯄꯣꯠ ꯑꯃ ꯂꯥꯛꯀꯗꯧꯔꯤ꯫ ꯇꯉꯥꯏ ꯐꯗꯅ ꯑꯦꯡꯒꯜꯁꯦ ꯃꯑꯣꯡ ꯃꯑꯣꯡꯗ ꯌꯦꯡꯕ ꯃꯊꯧ ꯇꯥꯅꯤ꯫ ꯑꯗꯨ ꯑꯣꯖꯥ ꯖꯂꯥꯜꯒꯤ ꯋꯥꯐꯝꯗꯨꯁꯨ, ꯌꯦꯁ, ꯁꯨꯝ ꯊꯝꯅꯔꯛꯄꯗ, ꯇꯥꯟꯅꯔꯛꯄꯗ ꯈꯪꯉꯛꯄꯒꯤ ꯋꯥꯅꯤ꯫ ꯃꯗꯧꯅ ꯍꯦꯛꯇ ꯑꯣꯏꯔꯝꯃꯅꯤ ꯍꯥꯏꯕꯒꯤ ꯋꯥꯐꯝꯗꯤ ꯅꯠꯇ꯭ꯔꯤꯕ꯫ ꯅꯠꯇꯦ, ꯀꯔꯤꯒꯨꯝꯕ ꯑꯣꯏꯔꯝꯕ ꯇꯥꯔꯒꯗꯤ ꯍꯥꯏꯖꯕ ꯋꯥꯅꯤ꯫ ꯌꯦꯁ, ꯑꯦꯛꯖꯦꯛꯠꯂꯤ꯫ ꯑꯗꯨꯒ ꯀꯔꯤꯒꯨꯝꯕ ꯃꯗꯨ ꯑꯣꯏꯔꯝꯕ ꯇꯥꯔꯒꯗꯤ ꯀꯟꯁꯄꯤꯔꯦꯁꯤ ꯍꯥꯏꯔꯤꯁꯦ ꯃꯇꯥꯡꯁꯤꯗꯗꯤ ꯆꯨꯝꯅꯒꯤ 307, 304 ꯀꯥꯏꯅ ꯑꯦꯇꯦꯝ ꯑꯗꯒꯤ ꯑꯗꯨ ꯑꯗꯥ ꯀꯥꯏꯗꯨ ꯅꯠꯇ꯭ꯔꯦ, ꯗꯥꯏꯔꯦꯛ 304 ꯂꯥꯛꯀꯗꯣꯏꯅꯤ꯫ ꯑꯗꯨꯒꯤ ꯗꯟꯗꯤꯗꯤ ꯐꯥꯁꯤꯐꯥꯎ ꯇꯧꯕ ꯌꯥꯕ ꯀꯩꯅꯣꯅꯤ꯫ ꯑꯗꯨꯅ ꯃꯗꯨ ꯑꯦꯡꯒꯜꯗꯨꯁꯨ ꯌꯥꯝ ꯊꯨꯅ ꯀ꯭ꯂꯤꯌꯥꯔ ꯑꯣꯏꯕ ꯐꯩ꯫ ꯀꯔꯤꯒꯨꯝꯕ ꯃꯗꯨ ꯇꯥꯔꯝꯃꯒꯗꯤ ꯀꯟꯁꯄꯤꯔꯦꯁꯤꯗꯨ ꯅꯝꯅ ꯆꯤꯡꯊꯣꯛꯑꯒ ꯗꯟꯗꯤ ꯆꯥꯎꯅ ꯄꯤꯕ ꯑꯃ ꯗꯔꯀꯥꯔ ꯂꯩ꯫ ꯃꯗꯨ ꯄꯤꯕ ꯃꯇꯝꯗ ꯈꯔꯈꯩꯗꯤ ꯍꯟꯅꯤ꯫ ꯑꯣꯀꯦ, ꯗꯤꯐꯔꯦꯟ ꯑꯦꯡꯒꯜ, ꯌꯦꯁ, ꯇꯥꯃꯣ꯫ ꯕꯠ ꯑꯜꯇꯤꯃꯦꯠꯂꯤ ꯃꯁꯤ ꯀꯩꯅꯣ ꯇꯧꯕꯗꯤ ꯑꯩꯅ ꯉꯁꯥꯏ ꯍꯧꯕꯗ ꯍꯥꯏꯖꯕ, the government has to take a firm stand. Firm stand ꯑꯃ ꯂꯧꯔꯒ ꯔꯨꯜ ꯑꯣꯐ ꯂꯣ ꯂꯩꯇꯕ ꯌꯥꯔꯣꯏ, ꯃꯣꯕ ꯚꯥꯏꯑꯣꯂꯦꯟꯁ ꯇꯧꯕ ꯌꯥꯔꯣꯏ, ꯑꯗꯒꯤ ꯃꯣꯕ ꯚꯥꯏꯑꯣꯂꯦꯟꯁ ꯇꯧꯕꯗꯒꯤ ꯈꯨꯗꯣꯡꯆꯥꯕ ꯂꯧꯔꯒ JAC ꯇꯧꯔꯒ ꯍꯦꯛꯇ ꯈꯨꯗꯣꯡꯆꯥꯕꯁꯨ ꯐꯪꯉꯣꯏ ꯍꯥꯏꯕꯁꯤꯃ ꯂꯧꯕ, ꯅꯝꯕꯔ 1꯫ ꯅꯝꯕꯔ 2ꯗ ꯑꯩꯈꯣꯏꯒꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ, ꯄꯣꯂꯤꯇꯤꯁꯤꯌꯥꯟꯁꯤꯡ, ꯀꯔꯤꯁꯤꯡ ꯃꯌꯥꯝꯁꯨ ꯚꯥꯞ ꯇꯥꯕꯤꯔꯒ ꯍꯥꯏꯔꯤꯕ ꯄꯣꯠꯁꯤ ꯇꯧꯗꯅꯕ ꯑꯦꯋꯥꯔꯅꯦꯁ ꯀꯦꯝꯄꯦꯟ ꯍꯥꯏꯒꯗ꯭ꯔꯥ, ꯍꯥꯏꯅꯤ, ꯃꯇꯝ ꯃꯇꯝ ꯊꯣꯔꯛꯄꯗ ꯊꯦꯡꯅꯕ ꯅꯠꯇꯕ, ꯁꯤꯔꯤꯌꯁ ꯑꯣꯏꯅ ꯑꯦꯖ ꯑꯦ ꯀꯦꯝꯄꯦꯟ, ꯃꯣꯕ ꯖꯁꯇꯤꯁ ꯐꯠꯇꯦ ꯍꯥꯏꯕꯁꯤ ꯀꯦꯝꯄꯦꯟ ꯑꯃ ꯑꯩꯈꯣꯏ ꯍꯧꯕ ꯃꯇꯝ ꯑꯣꯏꯔꯦꯅ ꯈꯜꯂꯤ꯫ ꯑꯗꯣ ꯖꯁꯇꯤꯁꯇꯣ ꯑꯝꯇ ꯁꯣꯔꯤ, ꯁꯣꯔꯤ, ꯂꯤꯡꯛ ꯇꯧꯕꯤꯔꯣ꯫ ꯃꯣꯕ ꯚꯥꯏꯂꯦꯟꯁ꯫ ꯑꯗꯨꯒ ꯃꯣꯕ ꯂꯤꯟꯆꯤꯡ꯫ ꯃꯣꯕ ꯖꯁꯇꯤꯁꯀ ꯉꯁꯤꯒꯤ ꯃꯅꯨꯡ ꯍꯨꯠꯅꯒꯤ ꯃꯇꯨꯡꯗꯩꯗꯤ ꯃꯣꯕ ꯖꯁꯇꯤꯁ ꯍꯥꯏꯕꯁꯦ ꯑꯩꯈꯣꯏꯁꯨ ꯂꯧꯊꯣꯛꯆꯔꯒꯦ꯫ ꯃꯌꯥꯝꯒꯤ ꯃꯥꯏꯟꯗꯁꯨ ꯃꯣꯕ ꯖꯁꯇꯤꯁꯁꯦ ꯂꯧꯊꯣꯛꯄꯤꯌꯨ꯫ ꯑꯗꯨꯒ ꯃꯣꯕꯀ ꯖꯁꯇꯤꯁꯀ ꯀꯩꯗꯧꯅꯨꯡꯗ ꯂꯤꯡꯛ ꯇꯧꯕ ꯌꯥꯕ ꯍꯧꯅꯗꯦ ꯍꯥꯏꯕꯒꯤ ꯋꯥꯐꯝꯗꯨꯅꯤ ꯊꯝꯖꯔꯛꯏꯁꯦ꯫ ꯑꯗꯒꯤ ꯂꯥꯁꯇ ꯑꯩꯅ ꯍꯥꯏꯖꯅꯤꯡꯕ, ꯑꯣꯖꯥ ꯖꯂꯥꯟ ꯍꯥꯏꯈꯤꯕ, ꯌꯥꯏꯔꯤꯄꯣꯛ ꯈꯣꯏꯔꯣꯝꯗ ꯀꯩꯗ ꯃꯐꯝ ꯃꯐꯝꯗ ꯁꯥꯊꯤꯅ ꯃꯤ ꯍꯥꯠꯄ ꯈꯣꯠꯇꯣꯛꯄ ꯇꯧꯔꯒ, ꯄꯣꯂꯤꯇꯤꯀꯦꯜ ꯂꯤꯗꯔꯁꯤꯡꯅ ꯀꯟꯖꯟꯅ ꯈꯣꯠꯆꯟꯅ ꯇꯧꯔꯒ ꯗꯟꯗꯤ ꯐꯪꯗꯅ ꯅꯥꯟꯊꯣꯛꯈꯤꯕ ꯈꯣꯠꯇꯣꯛꯈꯤꯕ ꯍꯥꯏꯗꯣ, ꯃꯁꯤ ꯉꯁꯥꯏ ꯕꯗꯗꯨꯋꯥ ꯇꯧꯕ ꯍꯥꯏꯁꯤ ꯏꯁꯣꯔꯗ ꯁꯥꯞ ꯇꯧꯕꯤꯔꯣꯅ ꯍꯥꯏꯕꯒ ꯆꯞ ꯃꯥꯟꯅꯩ, ꯅꯠꯇ꯭ꯔꯥ? ꯂꯥꯁ ꯔꯤꯖꯣꯔꯠꯅꯦ꯫ ꯂꯥꯁ ꯔꯤꯖꯣꯔꯠꯅꯤ꯫ ꯑꯗꯨ ꯃꯤꯑꯣꯏꯕꯒꯤ ꯎꯄꯥꯏ ꯂꯩꯇꯕꯅꯤ, ꯏꯁꯣꯔꯅ ꯃꯣꯏ ꯗꯟꯗꯤ ꯄꯤꯕ ꯑꯗꯨꯝ ꯑꯣꯏꯁꯅꯨ, ꯗꯟꯗꯤꯁꯨ ꯃꯌꯥꯝ ꯄꯤꯖꯔꯝꯒꯅꯤ꯫ ꯇꯧꯕꯇꯕꯨ ꯑꯩ ꯂꯩꯕꯥꯛꯀꯤ ꯁꯦꯕꯥ ꯇꯧꯅꯤ, ꯂꯩꯕꯥꯛꯀꯤ ꯂꯤꯗꯔ ꯑꯣꯏꯅꯤ ꯊꯣꯔꯛ, ꯄꯣꯂꯤꯇꯤꯁꯤꯌꯥꯟꯅꯤ ꯊꯣꯔꯛꯑꯒ ꯃꯥꯒꯤ ꯚꯣꯠꯀꯤꯗꯃꯛꯇ ꯌꯦꯡꯉꯒ ꯀ꯭ꯔꯤꯃꯤꯅꯦꯜ ꯑꯃꯕꯨ ꯌꯣꯛꯈꯠꯄꯗ, "ꯑꯦ, ꯅꯪꯗꯤ ꯀ꯭ꯔꯥꯏꯝ ꯇꯧꯔꯕꯅꯤ, ꯅꯪ ꯗꯟꯗꯤ ꯐꯪꯖꯧ" ꯍꯥꯏꯕ ꯉꯝꯗꯕ ꯃꯔꯤꯟ ꯌꯥꯎꯗꯕ ꯃꯤꯗꯤ ꯔꯥꯖꯅꯤꯇꯤ ꯌꯥꯎꯕꯤꯒꯅꯨ ꯍꯥꯏꯅ ꯍꯥꯏꯖꯒꯦ꯫ Thank you, thank you ꯑꯣꯖꯥ ꯖꯂꯥꯟ, ꯑꯗꯨꯒ ꯇꯥꯃꯣ ꯊꯅꯕꯤ, ꯑꯗꯨꯒ ꯇꯥꯃꯣ ꯊꯅꯕꯤ ꯈꯣꯡ ꯉꯁꯤ ꯏꯝꯄꯦꯛ ꯅ꯭ꯌꯨꯁ ꯁ꯭ꯇꯨꯗꯤꯑꯣꯗ ꯂꯥꯛꯄꯤꯕ, ꯑꯗꯨꯒ ꯉꯁꯤ ꯃꯅꯨꯡ ꯍꯨꯠꯅꯁꯦ ꯃꯄꯨꯡ ꯐꯥꯅ ꯕꯤꯗꯨꯝ ꯂꯣꯏꯁꯤꯜꯂꯛꯄꯗ ꯏꯀꯥꯏ ꯈꯨꯝꯅꯖꯔꯕ ꯒꯦꯁ ꯑꯍꯨꯝꯃꯛꯄꯨ ꯑꯃꯨꯛ ꯍꯟꯅ ꯊꯥꯒꯠꯆꯔꯤ꯫ ꯉꯁꯤꯒꯤꯗꯃꯛꯇꯗꯤ ꯏꯝꯄꯦꯛ ꯅ꯭ꯌꯨꯁꯀꯤ ꯃꯅꯨꯡ ꯍꯨꯠꯅ ꯃꯇꯥꯡ ꯑꯁꯤꯗ ꯁꯤꯟꯖꯅꯕ ꯇꯥꯟꯖꯥ ꯌꯧꯔꯛꯂꯦ꯫ ꯑꯗꯨꯕꯨ ꯂꯝꯗꯝꯁꯤꯗ ꯊꯣꯛꯂꯤꯕ ꯊꯧꯗꯣꯛ ꯋꯥꯊꯣꯛ ꯀꯌꯥꯒꯤ ꯃꯔꯤꯛ ꯆꯨꯝꯕ ꯔꯤꯄꯣꯔꯠꯀꯤꯗꯃꯛ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫